ꯆꯦꯅꯦꯜ ꯑꯁꯤꯗ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯣꯏꯔꯝꯖꯔꯤ꯫ ꯃꯌꯥꯝꯒꯤꯗꯃꯛꯇ ꯉꯁꯤ ꯄꯨꯗꯨꯅ ꯂꯥꯛꯆꯔꯤꯕ ꯃꯨꯚꯤ ꯑꯁꯤꯒꯤ ꯃꯃꯤꯡꯅ ꯒꯇꯥ ꯀꯨꯁꯇꯤ ꯄꯥꯔꯠ 2꯫ ꯃꯨꯚꯤ ꯑꯁꯤꯒꯤ ꯋꯥꯔꯤ ꯂꯤꯕ ꯃꯇꯝꯗ ꯀꯔꯤꯒꯨꯝꯕ ꯁꯣꯏꯈꯤꯕ ꯂꯥꯟꯈꯤꯕ ꯌꯥꯎꯕ ꯇꯥꯔꯒꯁꯨ ꯃꯌꯥꯝꯅ ꯉꯥꯛꯄꯤꯒꯅꯤ꯫ ꯑꯗꯨꯒ ꯃꯨꯚꯤ ꯑꯁꯤꯒꯤ ꯄꯥꯔꯠ 2 ꯑꯣꯏꯗꯨꯅꯁꯨ ꯃꯌꯥꯝꯅ ꯃꯁꯤꯒꯤꯗꯃꯛꯇ ꯊꯣꯏꯅ ꯋꯥꯕꯤꯅꯤꯡꯉꯥꯏ ꯑꯣꯏꯗꯦ, ꯃꯔꯝꯗꯤ ꯄꯥꯔꯠ 1 ꯌꯦꯡꯗꯕ ꯇꯥꯔꯒꯁꯨ ꯄꯥꯔꯠ 2ꯗ ꯋꯥꯔꯤꯁꯤ ꯑꯗꯨꯃꯛ ꯑꯗꯣꯝꯅ ꯈꯪꯕꯤꯔꯛꯀꯅꯤ꯫ ꯃꯨꯚꯤꯁꯤꯗ ꯊꯣꯏꯗꯣꯛ ꯍꯦꯟꯗꯣꯛꯅ ꯁꯛꯇꯝ ꯂꯥꯡꯈꯤꯕꯁꯤꯡꯒꯤ ꯃꯔꯛꯇ ꯑꯥꯏꯁ꯭ꯋꯔꯤꯌꯥ ꯂꯛꯁꯃꯤ, ꯕꯤꯁꯅꯨ ꯕꯤꯁꯥꯜ, ꯃꯣꯛꯁꯥ, ꯇꯥꯔꯛ ꯄꯣꯅꯥꯞꯄꯥ, ꯑꯗꯨꯒ ꯃꯆꯥꯅꯨꯄꯤꯒꯤ ꯁꯛꯇꯝꯗꯅ ꯖꯥꯔꯥ ꯖꯦꯅꯥ, ꯁ꯭ꯄꯦꯁꯤꯌꯦꯜ ꯑꯦꯄꯤꯌꯔꯦꯟꯁꯇꯅ ꯔꯥꯃꯌꯥ ꯀ꯭ꯔꯤꯁꯅꯟ, ꯕꯥꯍꯨꯕꯂꯤꯒꯤ ꯃꯃꯥꯗꯨꯅꯤ꯫ ꯃꯨꯚꯤꯁꯤꯒꯤ ꯔꯦꯇꯤꯡ ꯈꯔ ꯄꯜꯂꯕꯗ IMDbꯗ 6.9 ꯐꯪꯂꯤ, ꯑꯗꯨꯒ ꯃꯨꯚꯤ ꯑꯁꯤꯒꯤ ꯗꯥꯏꯔꯦꯛꯇꯔꯅ ꯆꯦꯜꯂꯥ ꯑꯕ꯭ꯌꯨ, ꯄ꯭ꯔꯗ꯭ꯌꯨꯁꯔꯅ ꯁꯤꯊꯥꯔꯥꯝ꯫ ꯐꯔꯦ, ꯃꯨꯚꯤ ꯑꯁꯤꯒꯤ ꯋꯥꯔꯤ ꯑꯁꯤ ꯂꯤꯕ ꯍꯧꯖꯔꯛꯂꯒꯦ꯫ ꯁꯕꯁꯀ꯭ꯔꯥꯏꯕꯔꯁꯤꯡꯅ ꯄꯨꯔꯛꯑꯣ ꯍꯥꯏꯗꯨꯅ ꯃꯨꯚꯤ ꯑꯁꯤ ꯄꯨꯖꯔꯛꯈꯤꯕꯅꯤ, ꯑꯗꯨꯒ ꯑꯗꯣꯝ ꯑꯗꯣꯝꯅ ꯗꯤꯃꯥꯟ ꯇꯧꯕ ꯃꯨꯚꯤꯁꯤꯡ ꯄꯨꯔꯛꯇꯦ ꯍꯥꯏꯗꯨꯅꯁꯨ ꯋꯥꯔꯧꯕꯤꯒꯅꯨ, ꯃꯊꯪ ꯃꯊꯪ ꯄꯨꯔꯛꯅꯕ ꯍꯣꯠꯅꯖꯒꯦ꯫ ꯑꯗꯨꯒ ꯂꯤꯗ ꯂꯤꯈꯤꯕ ꯃꯨꯚꯤ ꯑꯣꯏꯇꯥꯔꯒꯗꯤ ꯃꯇꯥꯡ ꯆꯥꯕꯗ ꯄꯨꯔꯛꯅꯕꯁꯨ ꯍꯣꯠꯅꯖꯒꯦ꯫ ꯃꯨꯚꯤꯁꯤꯒꯤ ꯍꯧꯔꯛꯄ ꯃꯇꯝꯗ ꯑꯩꯈꯣꯏꯅ ꯀ꯭ꯔꯤꯇꯤ ꯑꯃꯁꯨꯡ ꯚꯤꯔꯥ ꯑꯁꯤ ꯍꯣꯁꯄꯤꯇꯥꯜ ꯑꯃꯗ ꯂꯩꯕꯒꯤ ꯃꯑꯣꯡ ꯑꯁꯤ ꯎꯕ ꯐꯪꯉꯤ꯫ ꯀ꯭ꯔꯤꯇꯤꯁꯨ ꯃꯍꯥꯛꯀꯤ ꯗꯦꯂꯤꯚꯔꯤ ꯃꯇꯝ ꯑꯗꯨ ꯌꯧꯔꯛꯂꯕꯅꯤ, ꯑꯗꯨꯒ ꯀ꯭ꯔꯤꯇꯤꯅ ꯋꯥꯖꯔꯤꯕꯁꯤ ꯃꯍꯥꯛ ꯃꯁꯥꯃꯛ ꯑꯁꯤ ꯔꯦꯁꯂꯔ ꯑꯃ ꯑꯣꯏꯔꯤꯕꯅꯤꯅ ꯃꯍꯥꯛꯀꯤ ꯃꯆꯥꯅꯨꯄꯤꯁꯤꯁꯨ ꯔꯦꯁꯂꯔ ꯑꯣꯏꯍꯟꯅꯤꯡꯕꯅꯤ꯫ ꯑꯗꯨꯒ ꯃꯍꯥꯛꯀꯤ ꯑꯁꯥꯁꯤꯅ ꯃꯍꯥꯛꯅ ꯄꯣꯛꯇꯣꯔꯤꯕ ꯃꯆꯥꯅꯨꯄꯤ ꯑꯁꯤ ꯔꯦꯁꯂꯔ ꯑꯣꯏꯍꯟꯕ ꯑꯁꯤꯅꯤ꯫ ꯃꯔꯝ ꯑꯗꯨꯅ ꯃꯍꯥꯛꯅ ꯃꯍꯥꯛꯀꯤ ꯅꯨꯄꯥꯗ ꯍꯥꯏꯔꯛꯂꯤꯕꯁꯤ, "ꯀꯔꯤꯒꯨꯝꯕ ꯑꯩꯅ ꯅꯪꯒ ꯂꯩꯃꯤꯟꯅꯕ ꯇꯥꯔꯒꯗꯤ ꯑꯩ ꯑꯁꯤ ꯔꯦꯁꯂꯔ ꯑꯣꯏꯒꯅꯤ ꯍꯥꯏꯕꯒꯤ ꯑꯁꯥ ꯑꯁꯤ ꯊꯥꯗꯣꯛꯄ ꯇꯥꯕꯅꯤ꯫ ꯍꯥꯏꯕꯗꯤ ꯑꯩꯅ ꯅꯦꯁꯅꯦꯜ ꯆꯦꯝꯄꯤꯌꯟ ꯑꯣꯏꯕ ꯑꯃꯁꯨꯡ ꯏꯟꯇꯔꯅꯦꯁꯅꯦꯜ ꯔꯤꯄ꯭ꯔꯖꯦꯟ ꯇꯧꯕꯁꯦ ꯀꯔꯤꯒꯨꯝꯕ ꯅꯪꯒ ꯂꯨꯍꯣꯡꯗꯨꯅ ꯂꯩꯃꯤꯟꯅꯕ ꯇꯥꯔꯒꯗꯤ ꯑꯁꯨꯝ ꯑꯁꯨꯝ ꯑꯩꯒꯤ ꯑꯁꯥꯁꯤꯡ ꯑꯁꯤ ꯀꯥꯏꯔꯛꯂꯅꯤ" ꯍꯥꯏꯗꯨꯅ ꯍꯥꯏꯔꯛꯈꯤ꯫ ꯃꯗ ꯚꯤꯔꯥ ꯍꯥꯏꯔꯤꯕ ꯅꯨꯄꯥ ꯑꯁꯤꯅ ꯍꯥꯏꯔꯛꯂꯤꯕꯁꯤꯅ, "ꯅꯪꯕꯨ ꯍꯅꯨꯔꯕ꯭ꯔꯣ? ꯀꯩꯒꯤꯗꯃꯛꯇꯅꯣ ꯅꯪꯅ ꯑꯁꯨꯝꯅ ꯈꯜꯂꯤꯕꯁꯦ? ꯅꯪꯕꯨ ꯍꯅꯨꯔꯕ꯭ꯔꯣ? ꯅꯪꯅ ꯄꯥꯝꯖꯔꯤꯕ ꯃꯪꯂꯥꯟ ꯑꯗꯨ ꯑꯩꯅ ꯁꯣꯏꯗꯅ ꯊꯨꯡꯍꯟꯒꯅꯤ" ꯍꯥꯏꯗꯨꯅ ꯍꯥꯏꯔꯛꯏ꯫ ꯃꯗꯨꯗ ꯃꯍꯥꯛꯀꯤ ꯅꯨꯄꯤꯗꯨꯅ ꯍꯥꯏꯔꯛꯂꯤꯕꯁꯤꯅ, "ꯑꯁꯦꯡꯕꯩꯔꯅꯦ?" ꯃꯗꯨ ꯁꯣꯝ ꯅꯥꯀꯟꯗ ꯚꯤꯔꯥꯅ ꯍꯥꯏꯔꯛꯂꯤꯕꯁꯤꯅ, "ꯑꯩꯈꯣꯏꯒꯤ ꯄꯣꯛꯇ꯭ꯔꯤꯕ ꯑꯉꯥꯡ ꯑꯁꯤꯕꯨ ꯄꯟꯗꯨꯅ ꯋꯥꯁꯛꯂꯤ" ꯍꯥꯏꯗꯨꯅ ꯁꯣꯝ ꯅꯥꯀꯟꯗ ꯃꯍꯥꯛꯀꯤ ꯅꯨꯄꯥꯗꯨꯅ ꯍꯥꯏꯖꯔꯝꯂꯤ꯫ ꯀ꯭ꯔꯤꯇꯤꯅ ꯔꯦꯁꯂꯤꯡ ꯇꯧꯕ ꯃꯇꯝꯗ ꯃꯍꯥꯛꯀꯤ ꯅꯨꯄꯥ ꯑꯁꯤꯅ ꯁꯄꯣꯔꯠ ꯇꯧꯒꯅꯤ ꯍꯥꯏꯗꯨꯅ ꯃꯃꯥꯡꯊꯛꯇꯒꯤꯁꯨ ꯑꯗꯨꯃꯛ ꯍꯥꯏꯗꯨꯅ ꯂꯥꯛꯈꯤꯕꯅꯤ꯫ ꯑꯁꯨꯝ ꯇꯧꯗꯨꯅ ꯍꯧꯖꯤꯛ ꯀ꯭ꯔꯤꯇꯤꯕꯨ ꯃꯍꯥꯛꯀꯤ ꯅꯨꯄꯥꯅ ꯃꯔꯥꯏꯕꯛꯇ ꯆꯨꯞꯄꯤꯔꯝꯃꯤ ꯑꯃꯁꯨꯡ ꯃꯇꯝ ꯈꯔꯒꯤ ꯃꯇꯨꯡꯗ ꯃꯈꯣꯏ ꯑꯅꯤꯒꯤ ꯃꯆꯥꯅꯨꯄꯤ ꯑꯃ ꯄꯣꯛꯂꯦ꯫ ꯀ꯭ꯔꯤꯇꯤ ꯑꯁꯤ ꯁ꯭ꯇꯦꯠ ꯂꯦꯚꯦꯜ ꯔꯦꯁꯂꯔ ꯆꯦꯝꯄꯤꯌꯟ ꯑꯣꯏꯕꯅ ꯃꯔꯝ ꯑꯣꯏꯗꯨꯅ ꯃꯍꯥꯛ ꯑꯁꯤ ꯔꯦꯜꯋꯦꯗ ꯊꯕꯛ ꯐꯪꯂꯦ꯫ ꯔꯦꯜꯋꯦꯗ ꯊꯕꯛ ꯐꯪꯕꯅ ꯃꯍꯥꯛꯄꯨ ꯔꯦꯜꯋꯦꯒꯤ ꯀꯣꯂꯣꯅꯤ ꯑꯃꯗ ꯂꯩꯍꯜꯂꯦ, ꯍꯥꯏꯕꯗꯤ ꯃꯐꯝ ꯑꯗꯨꯗ ꯔꯦꯜꯋꯦꯗ ꯊꯕꯛ ꯇꯧꯕ ꯃꯤ ꯀꯌꯥꯃꯔꯨꯝ ꯂꯩꯕ ꯖꯒꯥꯗꯨꯗꯅꯤ꯫ ꯃꯇꯧ ꯑꯁꯨꯝꯅ ꯃꯐꯝ ꯑꯗꯨꯗ ꯂꯩꯔꯤꯕ ꯏꯃꯨꯡꯒꯤ ꯅꯨꯄꯤꯁꯤꯡ ꯑꯗꯨꯁꯨ ꯑꯌꯨꯛ ꯉꯟꯇꯥꯗ ꯏꯁꯤꯡ ꯄꯨꯗꯨꯅ ꯂꯥꯛꯄ ꯃꯇꯝꯗ ꯏꯁꯤꯡ ꯌꯥꯕ ꯃꯍꯩ ꯃꯍꯩ ꯂꯣꯏꯅ ꯊꯣꯛꯂꯛꯈꯤ꯫ ꯑꯗꯨꯕꯨ ꯁꯣꯝ ꯅꯥꯀꯟꯗ ꯀ꯭ꯔꯤꯇꯤꯒꯤ ꯅꯨꯄꯥ ꯚꯤꯔꯥꯗꯤ ꯃꯍꯥꯛꯅ ꯍꯥꯎꯁ ꯍꯁꯕꯦꯟ ꯑꯣꯏꯗꯨꯅ ꯂꯩꯔꯕꯅꯤꯅ ꯃꯐꯝ ꯑꯗꯨꯗ ꯏꯁꯤꯡ ꯂꯥꯛꯄ ꯃꯇꯝꯗꯁꯨ ꯅꯨꯄꯤ ꯃꯔꯛꯇ ꯆꯪꯉꯛꯇꯨꯅ ꯃꯍꯥꯛꯅ ꯍꯦꯛ ꯍꯦꯛ ꯏꯁꯤꯡꯁꯤꯡ ꯑꯗꯨ ꯁꯣꯛꯏ꯫ ꯃꯇꯧ ꯑꯗꯨꯗ ꯃꯐꯝ ꯑꯗꯨꯗ ꯂꯩꯔꯤꯕ ꯅꯨꯄꯤꯁꯤꯡ ꯑꯗꯨꯁꯨ ꯍꯦꯛꯇ ꯉꯛꯅꯕ ꯍꯥꯏꯕꯗꯨ ꯑꯣꯏꯔꯝꯃꯤ꯫ ꯃꯍꯥꯛꯀꯤ ꯅꯨꯄꯤꯅ ꯑꯣꯐꯤꯁ ꯀꯥꯈ꯭ꯔꯕ ꯃꯇꯨꯡꯗ ꯃꯍꯥꯛꯅ ꯌꯨꯝꯒꯤ ꯅꯨꯄꯤ ꯑꯃꯒꯨꯝꯅ ꯏꯃꯨꯡ ꯑꯗꯨꯕꯨ ꯁꯦꯡꯗꯣꯛ ꯆꯥꯝꯊꯣꯛꯄ ꯇꯧꯕ, ꯑꯌꯨꯛꯀꯤ ꯕ꯭ꯔꯦꯛꯐꯥꯁ ꯁꯦꯝꯕ ꯑꯃꯁꯨꯡ ꯃꯆꯥꯅꯨꯄꯤꯕꯨ ꯍꯧꯗꯣꯛꯂꯗꯨꯅ ꯁ꯭ꯀꯨꯜ ꯆꯠꯅꯕꯒꯤꯗꯃꯛꯇ ꯂꯣꯏꯁꯤꯟꯕꯤꯕ ꯑꯁꯤꯅꯆꯤꯡꯕ ꯃꯃꯥ ꯑꯃꯅ ꯇꯧꯒꯗꯕ ꯊꯕꯛꯁꯤꯡ ꯑꯗꯨ ꯃꯄꯥꯅ ꯂꯣꯏꯅ ꯇꯧꯗꯨꯅ ꯂꯩꯔꯝꯂꯤ꯫ ꯃꯆꯥꯅꯨꯄꯤ ꯑꯁꯤꯒꯤ ꯃꯃꯤꯡ ꯑꯁꯤꯅ ꯃꯇꯤ ꯀꯧꯏ, ꯑꯗꯨꯒ ꯃꯍꯥꯛꯅ ꯃꯆꯥꯅꯨꯄꯤꯕꯨ ꯍꯧꯗꯣꯛꯂꯗꯨꯅ ꯃꯆꯥꯅꯨꯄꯤꯕꯨ ꯁ꯭ꯀꯨꯜ ꯆꯠꯅꯕꯒꯤꯗꯃꯛꯇ ꯏꯔꯨꯖ ꯃꯥꯏꯊꯖꯗꯨꯅ ꯃꯁꯝꯒ ꯄꯨꯟꯕꯤꯔꯗꯨꯅ ꯅꯤꯡꯊꯤꯅ ꯃꯍꯥꯛꯀꯤꯗꯃꯛꯇ ꯕ꯭ꯔꯦꯛꯐꯥꯁꯀ ꯄꯤꯖꯗꯨꯅ ꯁ꯭ꯀꯨꯜꯗ ꯊꯥꯅꯕꯒꯤꯗꯃꯛꯇ ꯁꯦꯝ ꯁꯥꯗꯨꯅ ꯂꯩꯔꯝꯂꯤ꯫ ꯏꯃꯨꯡ ꯈꯨꯗꯤꯡꯃꯛꯇ ꯍꯦꯛ ꯍꯦꯛ ꯊꯣꯛꯄ ꯄ꯭ꯔꯣꯕ꯭ꯂꯦꯝ ꯑꯗꯨꯅꯤ ꯃꯆꯥꯅꯨꯄꯤꯅ ꯍꯧꯖꯤꯛ ꯍꯥꯏꯔꯛꯂꯤꯕꯁꯤ꯫ ꯃꯆꯥꯅꯨꯄꯤꯅ ꯍꯥꯏꯔꯛꯂꯤꯕꯁꯤꯅ, "ꯕꯕꯥ ꯆꯠꯈꯤꯕ ꯃꯇꯝꯗ ꯑꯩꯒꯤꯗꯃꯛꯇ ꯏꯔꯦꯖꯔ ꯑꯝꯇ ꯂꯩꯕꯤꯌꯨ" ꯍꯥꯏꯗꯨꯅ ꯍꯥꯏꯔꯛꯈꯤ꯫ ꯃꯗꯨ ꯃꯄꯥꯗꯨꯅ ꯍꯥꯏꯔꯛꯂꯤꯕꯁꯤꯅ, "ꯅꯪꯒꯤꯗꯃꯛꯇ ꯏꯔꯦꯖꯔ ꯀꯌꯥꯃꯔꯨꯝ ꯂꯩꯈ꯭ꯔꯕꯅꯤ, ꯑꯗꯨꯒ ꯅꯪꯅ ꯍꯦꯛ ꯍꯦꯛ ꯃꯥꯡꯍꯜꯂꯤꯕꯁꯤ ꯀꯔꯤꯒꯤꯅꯣ?" ꯃꯗꯨ ꯃꯆꯥꯅꯨꯄꯤꯗꯨꯅ ꯑꯃꯨꯛ ꯍꯥꯏꯖꯔꯛꯂꯤꯕꯁꯤꯅ, "ꯕꯕꯥ, ꯏꯔꯦꯖꯔꯁꯤꯕꯨ ꯀꯌꯥꯝ ꯆꯥꯎꯕꯅꯣ? ꯑꯁꯨꯛ ꯌꯥꯝꯅ ꯄꯤꯛꯄ ꯏꯔꯦꯖꯔ ꯑꯗꯨꯕꯨ ꯃꯥꯡꯂꯒꯗꯤ ꯀꯗꯥꯏꯗꯒꯤ ꯀꯔꯤ ꯃꯥꯡꯗꯣꯔꯤꯕꯅꯣ?" ꯍꯥꯏꯗꯨꯅ ꯍꯥꯏꯔꯛꯈꯤ꯫ "ꯐꯔꯦ ꯐꯔꯦ, ꯂꯩꯕꯤꯔꯒꯦ" ꯍꯥꯏꯗꯨꯅ ꯃꯄꯥꯗꯨꯅꯁꯨ ꯍꯥꯏꯖꯔꯝꯃꯤ꯫ ꯇꯟꯖꯥꯗꯨꯗ ꯃꯍꯥꯛꯅ ꯌꯨꯝ ꯑꯗꯨ ꯂꯣꯟꯁꯤꯜꯂꯝꯗꯨꯅ ꯊꯣꯛꯂꯛꯄ ꯃꯇꯝꯗ ꯃꯈꯣꯏꯒꯤ ꯌꯨꯝ ꯑꯗꯨꯒꯤ ꯍꯦꯛ ꯃꯃꯥꯡꯗ ꯂꯩꯕ ꯔꯦꯜꯋꯦꯒꯤ ꯀꯔꯃꯆꯥꯔꯤ ꯑꯃꯒꯤ ꯅꯨꯄꯤꯗꯨꯒ ꯃꯍꯥꯛꯀ ꯊꯦꯡꯅꯔꯝꯃꯤ꯫ ꯑꯁꯨꯝ ꯇꯧꯗꯨꯅ ꯃꯍꯥꯛꯅ ꯅꯨꯄꯤꯗꯨꯗ, "ꯁꯥꯔꯗꯤ ꯑꯣꯐꯤꯁ ꯆꯠꯈ꯭ꯔꯕ꯭ꯔꯥ?" ꯍꯥꯏꯗꯨꯅ ꯍꯪꯉꯤ꯫ ꯃꯗꯨꯗ ꯃꯐꯝ ꯑꯗꯨꯗ ꯅꯨꯄꯥꯗꯨ ꯊꯣꯛꯂꯛꯇꯨꯅ ꯍꯥꯏꯔꯛꯂꯤꯕꯁꯤ, "ꯀꯔꯤꯒꯤꯅꯣ ꯃꯐꯝ ꯑꯁꯤꯗ ꯂꯩꯔꯤꯕ ꯃꯤꯁꯤꯡ ꯑꯁꯤꯗ ꯍꯪꯒꯦꯗꯤ ꯂꯩꯇ꯭ꯔꯗꯅ ꯅꯪꯅ ꯑꯩꯒꯤ ꯅꯨꯄꯤꯁꯤꯗ ꯑꯩ ꯆꯠꯈ꯭ꯔꯕ꯭ꯔꯥꯅ ꯍꯥꯏꯗꯨꯅ ꯍꯪꯂꯤꯕꯗꯤ?" ꯇꯁꯦꯡꯅ ꯍꯥꯏꯕ ꯇꯥꯔꯒꯗꯤ ꯃꯍꯥꯛꯀꯤ ꯅꯨꯄꯤ ꯑꯁꯤ ꯃꯍꯥꯛꯅ ꯑꯣꯐꯤꯁ ꯆꯠꯈ꯭ꯔꯕ ꯃꯇꯝꯗ ꯃꯌꯨꯝꯗ ꯃꯊꯟꯇ ꯂꯩꯍꯧꯕꯅ ꯃꯔꯝ ꯑꯣꯏꯗꯨꯅ ꯃꯍꯥꯛꯅ ꯍꯦꯛ ꯍꯦꯛ ꯄꯥꯈꯠꯆꯕꯅꯤ꯫ ꯃꯍꯥꯛꯅ ꯈꯟꯖꯔꯤꯕꯁꯤꯅ ꯕꯤꯔꯥꯟꯅ ꯃꯍꯥꯛꯀꯤ ꯅꯨꯄꯤꯁꯤꯕꯨ ꯂꯨꯝꯂꯤꯕ ꯖꯥꯠꯂꯥ ꯍꯥꯏꯗꯨꯅ ꯈꯟꯖꯔꯤꯕꯅꯤ꯫ ꯃꯗꯨ ꯕꯤꯔꯥꯟ ꯍꯥꯏꯔꯛꯂꯤꯕꯁꯤꯅ, "ꯁꯥꯔ, ꯑꯩꯗꯤ ꯏꯆꯝ ꯆꯝꯅ ꯍꯪꯕꯅꯤꯗ꯫" ꯃꯗꯨ ꯁꯣꯝ ꯅꯥꯀꯟꯗ ꯅꯨꯄꯥꯗꯨꯅ ꯑꯃꯨꯛ ꯍꯥꯏꯔꯛꯂꯤꯕꯁꯤꯅ, "ꯌꯨꯝ ꯑꯁꯨꯛ ꯌꯥꯝꯅ ꯂꯩꯕꯁꯤꯗ ꯅꯪꯅ ꯑꯩꯒꯤ ꯌꯨꯝꯗꯇ ꯈꯜ ꯈꯟꯗꯨꯅ ꯍꯪꯂꯤꯕꯁꯤ ꯀꯔꯤꯒꯤꯅꯣ? ꯅꯪꯅ ꯃꯗꯨꯝꯅ ꯇꯧꯔꯕꯅꯤꯅ ꯑꯩꯕꯨ ꯅꯪꯉꯣꯟꯗ ꯆꯤꯡꯅꯐꯝ ꯊꯣꯛꯇꯕ꯭ꯔꯕ?" ꯃꯗꯨ ꯕꯤꯔꯥꯟ ꯍꯥꯏꯔꯛꯂꯤꯕꯁꯤꯅ, "ꯁꯥꯔ, ꯅꯪꯅ ꯑꯗꯨꯃꯥꯏꯅ ꯈꯜꯂꯤꯗꯣ ꯀꯩꯒꯤꯅꯣ? ꯁꯥꯔ ꯑꯗꯨꯕꯨ ꯌꯨꯝꯗ ꯂꯩꯔꯤꯕ꯭ꯔꯥ ꯆꯠꯈ꯭ꯔꯕ꯭ꯔꯥ ꯍꯪꯕꯁꯤꯗꯤ ꯌꯥꯝꯅ ꯆꯝꯕ ꯋꯥꯐꯝ ꯑꯃ ꯑꯣꯏꯗꯕ꯭ꯔꯥꯅꯦ?" ꯃꯗꯨ ꯅꯨꯄꯥꯗꯨꯅ ꯍꯥꯏꯔꯛꯂꯤꯕꯁꯤꯅ, "ꯅꯪ ꯑꯁꯤꯗꯤ ꯌꯨꯝ ꯑꯁꯤꯗ ꯀꯔꯤꯝꯇ ꯇꯧꯗꯅ ꯑꯗꯨꯃꯛ ꯐꯝꯗꯨꯅ ꯂꯩꯔꯕꯅꯤ, ꯑꯗꯨꯒ ꯅꯨꯄꯥ ꯃꯋꯥ ꯂꯩꯕ ꯃꯤꯁꯛ ꯑꯃꯗ ꯅꯪꯅ ꯍꯦꯛꯇ ꯅꯪꯒꯤ ꯅꯨꯄꯥꯗꯨꯕꯨ ꯌꯨꯝꯗ ꯂꯩꯕ꯭ꯔꯥ ꯂꯩꯇꯕ꯭ꯔꯥꯅ ꯍꯪꯂꯤꯕꯁꯤꯕꯨ, ꯃꯁꯤꯕꯨ ꯅꯣꯔꯃꯦꯜ ꯑꯣꯏꯕ ꯌꯥꯕ ꯋꯥꯔꯕ? ꯑꯗꯨꯁꯨ ꯑꯩꯒꯨꯝꯕ TTR ꯑꯃꯗ ꯀꯔꯤꯒꯨꯝꯕ ꯑꯩꯅ ꯌꯨꯝꯗꯒꯤ ꯊꯕꯛ ꯑꯁꯤ ꯆꯠꯈꯤꯕ ꯇꯥꯔꯒꯗꯤ ꯅꯨꯃꯤꯠ 3ꯅꯤꯒ ꯌꯨꯝꯗ ꯍꯜꯂꯛꯇ꯭ꯔꯤꯕꯅꯤ꯫ ꯅꯨꯃꯤꯠꯁꯤꯡ ꯑꯗꯨꯗ ꯑꯩꯒꯤ ꯊꯃꯣꯏꯁꯦ ꯃꯤꯍꯨꯟ ꯙꯛ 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 ꯆꯣꯡꯗꯨꯅ ꯂꯩꯔꯤꯕꯅꯦ ꯍꯥꯏꯕꯁꯤ ꯅꯪ ꯈꯪꯗꯦꯅꯦ꯫" ꯑꯁꯨꯝ ꯇꯧꯗꯅ ꯅꯨꯄꯥꯗꯨꯅ ꯃꯐꯝ ꯑꯗꯨꯗ ꯋꯥ ꯉꯥꯡꯗꯨꯅ ꯂꯩꯍꯧꯕ ꯃꯇꯝ ꯑꯗꯨꯗ ꯁꯣꯝ ꯅꯥꯀꯟꯗ ꯕꯤꯔꯥꯗꯤ ꯃꯍꯥꯛꯀꯤ ꯃꯆꯥꯅꯨꯄꯤꯗꯨꯕꯨ ꯃꯍꯥꯛꯀꯤ ꯕꯥꯏꯛ ꯑꯗꯨꯗ ꯍꯥꯞꯂꯗꯨꯅ ꯁ꯭ꯀꯨꯜ ꯇꯝꯅ ꯊꯤꯟꯕ ꯂꯥꯛꯂꯝꯃꯤ꯫ ꯃꯗꯨꯒꯤꯗꯤ ꯅꯨꯄꯥꯗꯨꯅ ꯃꯐꯝ ꯑꯗꯨꯗ ꯂꯩꯔꯤꯕ ꯋꯥꯆꯃꯦꯟ ꯑꯗꯨꯕꯨ ꯀꯧꯔꯦ꯫ ꯑꯗꯨꯒ ꯃꯍꯥꯛꯅ ꯍꯥꯏꯔꯛꯂꯤꯕꯁꯤ, "ꯍꯩ ꯋꯥꯆꯃꯦꯟ, ꯑꯩꯅ ꯃꯐꯝ ꯑꯁꯤꯗ ꯆꯠꯈ꯭ꯔꯕ ꯃꯇꯨꯡꯗ ꯅꯪ CCTV footage ꯑꯗꯨ ꯃꯨꯟꯅ ꯌꯦꯡꯗꯨꯅ ꯂꯩꯒꯗꯕꯅꯤꯀꯣ꯫ CCTV ꯀꯦꯃꯦꯔꯥꯗꯒꯤ ꯅꯃꯤꯠ ꯑꯣꯟꯊꯣꯛꯄ ꯌꯥꯔꯣꯏ꯫ ꯃꯐꯝ ꯑꯁꯤꯗ ꯀꯅꯥ ꯆꯪꯉꯛꯏ, ꯀꯅꯥ ꯂꯩ ꯍꯥꯏꯕꯁꯤꯡ ꯑꯁꯤ ꯂꯣꯏꯅ ꯌꯦꯡꯒꯗꯕꯅꯤ꯫" ꯃꯗꯨ ꯁꯣꯝ ꯅꯥꯀꯟꯗ ꯋꯥꯆꯃꯦꯟ ꯑꯗꯨꯅ ꯍꯥꯏꯔꯛꯂꯤꯕꯁꯤꯅ, "ꯁꯥꯔ, ꯀꯔꯤꯝꯇ ꯈꯟꯕꯤꯒꯅꯨꯃꯤ꯫ ꯅꯪꯒꯤ ꯅꯨꯄꯤꯗ ꯀꯅꯥꯒꯨꯝꯕ ꯅꯨꯄꯥ ꯑꯃꯅ ꯅꯠꯇ꯭ꯔꯒꯅ ꯑꯁꯤꯒꯤ ꯕꯤꯔꯥ ꯍꯥꯏꯔꯤꯕ ꯅꯨꯄꯥ ꯑꯁꯤꯅ ꯀꯥꯔꯟ ꯇꯥꯕ ꯇꯥꯔꯒꯗꯤ ꯑꯩ ꯅꯉꯣꯟꯗ ꯐꯣꯟ ꯇꯧꯖꯔꯛꯀꯦ ꯍꯥꯏꯗꯨꯅ ꯍꯥꯏꯔꯛꯏ꯫ ꯅꯪꯅ ꯀꯣꯏꯗꯨꯅ ꯉꯥꯡꯗ꯭ꯔꯁꯨ ꯌꯥꯔꯦ꯫ ꯑꯗꯨꯒ ꯅꯪꯒꯤ ꯅꯨꯄꯤ ꯑꯃꯁꯨꯡ ꯑꯁꯤꯒꯤ ꯅꯨꯄꯥ ꯑꯁꯤꯒ ꯄꯨꯟꯅ ꯂꯩꯔꯝꯕ ꯃꯇꯝ ꯑꯗꯨꯗ ꯑꯩꯅ ꯐꯥꯗꯣꯔꯤꯕꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯛꯄ ꯃꯇꯝꯗ ꯁꯣꯝ ꯅꯥꯀꯟꯗ ꯅꯨꯄꯥꯗꯨꯁꯨ ꯌꯥꯝꯅ ꯉꯛꯄ ꯍꯥꯏꯕꯗꯨ ꯑꯣꯏꯈ꯭ꯔꯦ꯫ ꯃꯇꯧ ꯑꯁꯨꯝꯅ ꯃꯆꯥꯅꯨꯄꯤ ꯃꯇꯤ ꯑꯗꯨ L.N. Sharma Memorial Groups of School, ꯀꯣꯌꯝꯕꯇꯣꯔꯗ ꯊꯤꯜꯂꯛꯈꯤ꯫ ꯇꯁꯦꯡꯅ ꯍꯥꯏꯕ ꯇꯥꯔꯒꯗꯤ ꯃꯈꯣꯏꯅ ꯂꯩꯔꯤꯕ ꯃꯐꯝ ꯑꯁꯤ ꯀꯣꯌꯝꯕꯇꯣꯔ ꯍꯥꯏꯔꯤꯕ ꯖꯒꯥꯗꯨꯗꯅꯤ꯫ ꯃꯗꯨꯒꯤꯗꯤ ꯃꯄꯥ ꯃꯆꯥ ꯑꯗꯨ ꯁ꯭ꯀꯨꯜꯗ ꯌꯧꯔꯛꯄ ꯃꯇꯝꯗ ꯃꯈꯣꯏ ꯑꯗꯨ ꯊꯦꯡꯗꯣꯛꯈ꯭ꯔꯦ꯫ ꯃꯇꯧ ꯑꯗꯨꯗ ꯃꯄꯥꯗꯨꯅ ꯍꯥꯏꯔꯛꯂꯤꯕꯁꯤ, "ꯂꯥꯛꯑꯣ, ꯂꯥꯛꯑꯣ, ꯉꯁꯤꯗꯤ ꯊꯦꯡꯗꯣꯛꯈ꯭ꯔꯦ꯫ ꯑꯗꯣ ꯃꯇꯨꯡꯗꯗꯤ ꯃꯁꯨꯝꯅ ꯇꯧꯕ ꯐꯠꯇꯦꯀꯣ꯫" ꯃꯗꯨꯗ ꯃꯆꯥꯅꯨꯄꯤꯗꯨꯅ ꯍꯥꯏꯔꯛꯂꯤꯕꯁꯤꯅ, "ꯕꯕꯥ, ꯀꯩꯅꯣ ꯊꯦꯡꯕꯕꯣ? ꯅꯪꯅ ꯑꯩꯕꯨ ꯅꯨꯡꯉꯥꯏꯅ ꯇꯨꯝꯗꯨꯅ ꯂꯩꯖꯕ ꯃꯇꯝ ꯑꯗꯨꯗ ꯅꯝꯗꯨꯅ ꯍꯧꯗꯣꯛꯄꯤꯔꯦ, ꯑꯗꯨꯒ ꯑꯩꯕꯨ ꯃꯐꯝ ꯑꯁꯤꯗ ꯄꯣꯔꯛꯄ ꯃꯇꯝꯗꯅ ꯁ꯭ꯀꯨꯜꯗ ꯊꯦꯡꯅ ꯌꯧꯍꯜꯂꯦ꯫ ꯁ꯭ꯀꯨꯜ ꯆꯠꯅꯕꯒꯤꯗꯃꯛꯇ ꯑꯌꯨꯛ ꯉꯟꯇꯥꯅ ꯃꯆꯥꯅꯨꯄꯤ ꯍꯧꯗꯣꯛꯄꯁꯤꯕꯨ, ꯃꯁꯤꯕꯨ ꯑꯐꯕ ꯊꯕꯛꯂꯕ?" ꯃꯗꯨꯒꯤ ꯃꯄꯥꯗꯨꯅ ꯍꯥꯏꯔꯛꯂꯤꯕꯁꯤꯅ, "ꯅꯪꯅ ꯑꯗꯨꯃꯥꯏꯅ ꯁꯨꯝ ꯉꯥꯡꯗꯨꯅ ꯂꯩꯕ ꯇꯥꯔꯒꯗꯤ ꯑꯅꯣꯄꯦꯟ ꯃꯤꯁ ꯑꯗꯨꯅ ꯅꯪꯕꯨ ꯊꯤꯅ ꯆꯩꯕꯤꯕ ꯇꯥꯔꯦꯅꯦ" ꯍꯥꯏꯗꯨꯅ ꯍꯥꯏꯔꯛꯈꯤ꯫ ꯑꯁꯨꯝ ꯇꯧꯗꯅ ꯃꯄꯥ ꯃꯆꯥ ꯑꯗꯨ ꯀ꯭ꯂꯥꯁ ꯑꯗꯨꯗ ꯆꯪꯉꯛꯏ꯫ ꯀ꯭ꯂꯥꯁ ꯑꯗꯨꯗ ꯆꯪꯉꯛꯄ ꯃꯇꯝꯗ ꯃꯈꯣꯏꯒꯤ ꯃꯤꯁ ꯑꯗꯨꯁꯨ ꯃꯐꯝ ꯑꯗꯨꯗ ꯔꯣꯜ ꯀꯣꯜ ꯇꯧꯗꯨꯅ ꯂꯩꯔꯝꯂꯤ꯫ ꯃꯆꯥꯅꯨꯄꯤꯗꯨꯕꯨ ꯊꯤꯜꯂꯝꯗꯨꯅ ꯃꯐꯝ ꯑꯗꯨꯗꯒꯤ ꯃꯄꯥꯗꯨ ꯆꯠꯈ꯭ꯔꯒꯦ ꯇꯧꯕ ꯃꯇꯝ ꯑꯗꯨꯗ ꯃꯈꯣꯏꯒꯤ ꯃꯤꯁ ꯑꯗꯨꯅ ꯕꯤꯔꯥꯕꯨ ꯀꯧꯈꯤ ꯑꯃꯁꯨꯡ "ꯀꯥꯏ ꯆꯠꯂꯤꯕꯅꯣ?" ꯍꯥꯏꯗꯨꯅ ꯍꯪꯉꯤ꯫ ꯃꯗꯨꯗ ꯁꯣꯝ ꯅꯥꯀꯟꯗ ꯕꯤꯔꯥꯅ ꯍꯥꯏꯔꯛꯂꯤꯕꯁꯤꯅ, "ꯃꯦꯗꯥꯝ, ꯉꯁꯤꯗꯤ ꯑꯩꯈꯣꯏꯒꯤ ꯔꯦꯁꯂꯤꯡꯒꯤ ꯀꯝꯄꯤꯇꯤꯁꯟ ꯑꯃ ꯂꯩꯕꯅꯤ, ꯃꯦꯠꯆ ꯑꯃ ꯂꯩꯕꯅꯤ, ꯃꯔꯝ ꯑꯗꯨꯅ ꯑꯩ ꯆꯠꯇꯕ ꯌꯥꯗ꯭ꯔꯦ" ꯍꯥꯏꯗꯨꯅ ꯍꯥꯏꯔꯛꯈꯤ꯫ "ꯃꯦꯠꯆ ꯑꯗꯨ ꯊꯦꯡꯈꯤꯕ ꯇꯥꯔꯗꯤ ꯐꯔꯛ ꯇꯥꯔꯅꯤ" ꯍꯥꯏꯗꯨꯅ ꯍꯥꯏꯔꯛꯏ꯫ ꯃꯦꯠꯆ ꯂꯣꯏꯔꯕ ꯃꯇꯨꯡꯗ ꯂꯥꯛꯀꯦ ꯍꯥꯏꯗꯨꯅ ꯍꯥꯏꯔꯛꯄ ꯃꯇꯝꯗ ꯃꯈꯣꯏꯒꯤ ꯃꯤꯁ ꯑꯗꯨꯅ ꯍꯥꯏꯔꯛꯂꯤꯕꯁꯤꯅ, "ꯑꯗꯨꯝ ꯆꯠꯄꯤꯈ꯭ꯔꯅꯨ ꯌꯥꯔꯦ꯫ ꯑꯗꯣꯝꯒꯤꯗꯃꯛꯇ ꯑꯩꯈꯣꯏꯅ ꯉꯥꯏꯗꯨꯅ ꯂꯩꯕ ꯌꯥꯔꯔꯣꯏ꯫ ꯑꯗꯨꯒꯤ ꯃꯊꯛꯇ ꯑꯗꯣꯝ ꯌꯧꯁꯤꯜꯂꯛꯑꯕꯅꯤꯅ ꯑꯉꯥꯡ ꯑꯁꯤꯒꯤ ꯔꯤꯄꯣꯔꯠ ꯑꯁꯤ ꯌꯦꯡꯕꯤꯈ꯭ꯔꯣ" ꯍꯥꯏꯗꯨꯅ ꯍꯥꯏꯔꯛꯈꯤ꯫ ꯎꯄꯥꯏ ꯂꯩꯇꯕꯅꯤꯅ ꯚꯤꯔꯥꯁꯨ ꯔꯤꯄꯣꯔꯠ ꯑꯗꯨꯕꯨ ꯌꯦꯡꯕ ꯆꯪꯉꯛꯏ꯫ ꯑꯗꯨꯒ ꯃꯆꯥꯅꯨꯄꯤꯒꯤ ꯔꯤꯄꯣꯔꯠ ꯀꯥꯔꯗ ꯑꯗꯨ ꯌꯦꯡꯂꯨꯕ ꯃꯇꯝꯗꯗꯤ ꯃꯍꯥꯛꯀꯤ ꯒ꯭ꯔꯦꯗ ꯑꯁꯤ ꯁꯕꯖꯦꯛ ꯈꯨꯗꯤꯡꯃꯛꯇ D ꯂꯣꯏꯅ ꯐꯪꯕꯒꯤ ꯃꯑꯣꯡ ꯑꯃ ꯎꯕ ꯐꯪꯉꯤ꯫ ꯃꯗꯨꯒꯤꯗꯤ ꯃꯈꯣꯏꯒꯤ ꯃꯤꯁ ꯑꯗꯨꯅ ꯍꯥꯏꯔꯛꯂꯤꯕꯁꯤꯅ, "ꯁꯕꯖꯦꯛ ꯈꯨꯗꯤꯡꯃꯛꯇ ꯃꯍꯥꯛ ꯑꯁꯤ ꯂꯣꯏꯅ ꯐꯦꯜ ꯑꯣꯏꯔꯕꯅꯤ꯫ ꯃꯗꯨꯒꯤ ꯃꯊꯛꯇ ꯔꯥꯏꯝ ꯑꯃ ꯐꯥꯎꯕ ꯅꯤꯡꯊꯤꯅ ꯁꯛꯇꯨꯅ ꯇꯥꯍꯟꯕ ꯉꯝꯗꯦ꯫ ꯍꯣꯝꯋꯥꯔꯛ ꯐꯪꯉꯤ, ꯐꯖꯅ ꯐꯤꯅꯤꯁ ꯇꯧꯗꯨꯅ ꯂꯥꯛꯇꯦ꯫ ꯑꯗꯨꯒ ꯑꯗꯣꯝꯅ ꯃꯍꯥꯛ ꯑꯁꯤꯕꯨ ꯌꯨꯝꯗ ꯂꯥꯏꯔꯤꯛ ꯇꯥꯛꯄꯤꯗꯕ꯭ꯔꯣ?" ꯃꯗꯨ ꯃꯄꯥ ꯑꯗꯨꯅ ꯍꯥꯏꯔꯛꯂꯤꯕꯁꯤꯅ, "ꯁ꯭ꯀꯨꯜꯗ ꯑꯉꯥꯡ ꯑꯁꯤꯕꯨ ꯃꯦꯗꯥꯝ ꯍꯣꯏꯅ ꯇꯥꯛꯄꯤꯗꯕ꯭ꯔꯣ?" ꯃꯗꯨꯗ ꯁꯣꯝ ꯅꯥꯀꯟꯗ ꯑꯣꯖꯥ ꯑꯗꯨꯅ ꯍꯥꯏꯔꯛꯂꯤꯕꯁꯤꯅ, "ꯀꯩꯅꯣ ꯅꯈꯣꯏꯅ ꯉꯥꯡꯂꯤꯕ ꯋꯥꯁꯤꯕꯣ? ꯑꯩꯈꯣꯏꯅ ꯑꯉꯥꯡ ꯑꯁꯤꯕꯨ ꯐꯅ ꯌꯥꯝꯅ ꯇꯥꯛꯄ ꯇꯥꯔꯒꯁꯨ ꯍꯧꯖꯤꯛꯇꯤ ꯀꯣꯝꯄꯤꯇꯤꯁꯟꯒꯤ ꯌꯨꯒꯅꯤ, ꯃꯔꯝ ꯑꯗꯨꯅ ꯑꯩꯈꯣꯏ ꯈꯛꯇꯅ ꯇꯥꯛꯄꯁꯤꯅ ꯑꯣꯏꯕ ꯌꯥꯔꯣꯏꯅꯦ꯫" "ꯐꯔꯦꯅꯦ ꯃꯤꯁ, ꯑꯗꯣ ꯑꯇꯩꯗꯤ ꯀꯔꯤ ꯀꯔꯤ ꯂꯩꯔꯤ?" ꯍꯥꯏꯗꯨꯅ ꯍꯥꯏꯔꯛꯏ꯫ ꯃꯗꯨꯗ ꯃꯈꯣꯏꯒꯤ ꯃꯤꯁ ꯑꯗꯨꯅ ꯍꯥꯏꯔꯛꯂꯤꯕꯁꯤꯅ, "ꯀꯔꯤꯕꯨ ꯃꯈꯥ ꯇꯥꯅ ꯍꯥꯏꯔꯨꯅꯤ? ꯅꯪꯒꯤ ꯅꯆꯥꯅꯨꯄꯤꯁꯦ ꯋꯥ ꯌꯥꯝꯅ ꯉꯥꯡꯉꯤ꯫ ꯀ꯭ꯂꯥꯁꯇ ꯃꯃꯥꯟꯅꯕꯤꯒꯤ ꯋꯥꯔꯤ ꯁꯥꯗꯨꯅꯗ ꯑꯗꯨꯃꯛ ꯂꯩꯅꯦ꯫ ꯃꯍꯥꯛꯀꯤ ꯍꯥꯛꯇꯛꯇꯒꯤ ꯑꯉꯥꯡꯁꯤꯡꯁꯨ ꯂꯣꯏꯅ ꯃꯥꯡꯉꯛꯄ ꯍꯥꯏꯕꯗꯨ ꯑꯣꯏꯔꯦ꯫ ꯃꯃꯥꯡ ꯍꯞꯇꯥꯗ ꯑꯩꯅ BP check ꯇꯧꯔꯨꯕ ꯃꯇꯝꯗ ꯑꯩꯒꯤ BPꯁꯦ 200ꯀꯤ ꯋꯥꯡꯃꯗ ꯆꯠꯈ꯭ꯔꯕꯅꯤ꯫ ꯑꯩꯗꯤ ꯈꯥꯡꯕ ꯂꯥꯛꯄꯕꯨ ꯉꯝꯕ ꯍꯥꯏꯕꯗꯨ ꯑꯣꯏꯗ꯭ꯔꯦ" ꯍꯥꯏꯗꯨꯅ ꯍꯥꯏꯔꯛꯏ꯫ ꯃꯗꯨꯗ ꯁꯣꯝ ꯅꯥꯀꯟꯗ ꯚꯤꯔꯥꯅ ꯍꯥꯏꯔꯛꯂꯤꯕꯁꯤꯅ, "ꯃꯦꯗꯥꯝ, ꯑꯁꯤꯒꯤ ꯋꯥꯐꯝ ꯑꯁꯤꯗꯤ ꯃꯃꯥꯡꯊꯛꯇ ꯃꯦꯗꯥꯝꯅ ꯍꯥꯏꯈ꯭ꯔꯕꯗꯥꯏꯅꯦ?" ꯃꯗꯨꯒꯤꯗꯤ ꯁꯣꯝ ꯅꯥꯀꯟꯗ, "ꯁꯥꯏꯟ ꯇꯧꯔꯒꯦ, ꯁꯥꯏꯟ ꯀꯗꯥꯏ ꯇꯧꯗꯣꯏꯅꯣ?" ꯍꯥꯏꯗꯨꯅ ꯚꯤꯔꯥꯅ ꯍꯪꯈꯤ꯫ ꯑꯁꯨꯝ ꯇꯧꯗꯅ ꯃꯍꯥꯛ ꯁꯥꯏꯟ ꯇꯧꯏ꯫ ꯑꯗꯨꯒ ꯁꯥꯏꯟ ꯇꯧꯕ ꯂꯣꯏꯔꯕ ꯃꯇꯨꯡꯗ ꯃꯍꯥꯛꯅ ꯃꯐꯝ ꯑꯗꯨꯗ ꯂꯩꯔꯤꯕ ꯄꯦꯔꯦꯟꯠꯁꯤꯡ ꯑꯗꯨꯗ ꯍꯥꯏꯔꯛꯂꯤꯕꯁꯤ, "ꯃꯌꯥꯝ ꯋꯥꯔꯧꯕꯤꯕ ꯌꯥꯗꯦ꯫ ꯉꯁꯤꯁꯦ ꯑꯩꯒꯤ ꯔꯦꯁꯂꯤꯡ ꯃꯦꯆ ꯑꯃ ꯂꯩꯕꯅ ꯃꯔꯝ ꯑꯣꯏꯗꯨꯅ ꯑꯩ ꯈꯤꯇꯪ ꯍꯥꯟꯅ ꯃꯌꯥꯝꯒꯤ ꯃꯃꯥꯡꯗ ꯄꯦꯔꯦꯟꯠꯁ ꯃꯤꯇꯤꯡ ꯑꯁꯤ ꯇꯧꯔꯦ꯫ ꯃꯁꯤꯒꯤꯗꯃꯛꯇ ꯑꯩꯕꯨ ꯉꯥꯛꯄꯤꯌꯨ" ꯍꯥꯏꯗꯨꯅ ꯃꯍꯥꯛ ꯃꯐꯝ ꯑꯗꯨꯗ ꯆꯠꯈ꯭ꯔꯦ꯫ ꯃꯗꯨꯒꯤꯗꯤ ꯃꯐꯝ ꯑꯗꯨꯗ ꯂꯩꯔꯤꯕ ꯁꯥꯇ꯭ꯔ ꯑꯃꯒꯤ ꯃꯃꯥ ꯃꯄꯥꯅ ꯋꯥꯔꯤ ꯁꯥꯟꯅꯔꯤꯕꯁꯤ ꯃꯃꯥꯗꯨꯅ ꯍꯥꯏꯔꯛꯏ, "ꯃꯁꯤꯒꯤ ꯅꯨꯄꯥ ꯑꯁꯤꯕꯨ ꯔꯦꯁꯂꯔꯂꯣ?" ꯃꯗꯨ ꯃꯄꯥꯗꯨꯅ ꯍꯥꯏꯔꯛꯂꯤꯕꯁꯤꯅ, "ꯀꯥꯏꯗꯒꯤ ꯔꯦꯁꯂꯔꯅꯣꯗ? ꯔꯦꯁꯂꯤꯡ ꯁꯥꯟꯅꯕ ꯃꯤ ꯐꯥꯎꯕ ꯉꯁꯤ ꯑꯩꯒꯤ ꯃꯦꯆ ꯂꯩ ꯍꯥꯏꯗꯨꯅ ꯐꯥꯎꯕ ꯍꯥꯏꯔꯝꯃꯣꯏ꯫ ꯃꯥ ꯃꯁꯥꯃꯛ ꯑꯁꯤ ꯔꯦꯁꯂꯔ ꯅꯠꯇꯦꯅꯦ, ꯃꯍꯥꯛꯀꯤ ꯅꯨꯄꯤꯁꯤꯅꯤ ꯔꯦꯁꯂꯔ ꯑꯣꯏꯔꯤꯕꯗꯤ" ꯍꯥꯏꯗꯨꯅ ꯍꯥꯏꯔꯛꯈꯤ꯫ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯀ꯭ꯔꯤꯇꯤꯁꯨ ꯃꯐꯝ ꯑꯃꯗ ꯔꯦꯁꯂꯤꯡ ꯇꯧꯗꯨꯅ ꯂꯩꯔꯝꯂꯤ꯫ ꯃꯐꯝ ꯑꯗꯨꯗ ꯃꯍꯥꯛꯀꯤ ꯅꯨꯄꯥꯗꯨꯅ ꯂꯥꯛꯇꯨꯅ ꯃꯍꯥꯛꯀꯤ ꯅꯨꯄꯤꯕꯨ ꯄꯨꯛꯅꯤꯡ ꯊꯧꯒꯠꯂꯝꯃꯤ꯫ ꯁꯣꯝ ꯅꯥꯀꯟꯗ ꯔꯦꯁꯂꯤꯡ ꯇꯧꯕ ꯃꯇꯝꯗ ꯀ꯭ꯔꯤꯇꯤꯅ ꯃꯍꯥꯛꯀꯤ ꯑꯣꯄꯣꯅꯦꯟ ꯔꯥꯖꯤꯗꯨꯒ ꯔꯦꯁꯂꯤꯡ ꯇꯧꯕ ꯃꯇꯝꯗ ꯀ꯭ꯔꯤꯇꯤꯅ ꯑꯅꯝꯕꯅ ꯃꯍꯥꯛꯀꯤ ꯃꯨꯚ ꯑꯗꯨꯅ ꯔꯥꯖꯤꯕꯨ ꯑꯗꯨꯃꯛ ꯃꯥꯏꯊꯤꯕ ꯄꯤꯔꯝꯃꯤ꯫ ꯁꯣꯝ ꯅꯥꯀꯟꯗ ꯀ꯭ꯔꯤꯇꯤꯅ ꯃꯥꯏꯊꯤꯕ ꯄꯤꯕ ꯃꯇꯝꯗ ꯃꯍꯥꯛꯀꯤ ꯀꯣꯆ ꯑꯗꯨꯅꯗꯤ ꯌꯥꯝꯅ ꯊꯋꯥꯏ ꯅꯨꯡꯉꯥꯏꯇꯕ ꯍꯥꯏꯕꯗꯨ ꯑꯣꯏꯈ꯭ꯔꯦ꯫ ꯃꯇꯧ ꯑꯁꯨꯝꯅ ꯃꯦꯆ ꯑꯗꯨ ꯀ꯭ꯔꯤꯇꯤꯅ ꯉꯝꯈ꯭ꯔꯦ꯫ ꯀ꯭ꯔꯤꯇꯤꯅ ꯉꯝꯕꯒꯤ ꯃꯑꯣꯡ ꯑꯗꯨ ꯎꯔꯨꯕ ꯃꯇꯝꯗ ꯁꯣꯝ ꯅꯥꯀꯟꯗ ꯃꯍꯥꯛꯀꯤ ꯅꯨꯄꯥ ꯑꯗꯨꯗꯤ ꯌꯥꯝꯅ ꯍꯔꯥꯎꯕ ꯍꯥꯏꯕꯗꯨ ꯑꯣꯏꯈ꯭ꯔꯦ꯫ ꯑꯗꯨꯕꯨ ꯀꯣꯆꯀꯤ ꯃꯥꯏꯊꯣꯡ ꯑꯗꯨꯗꯤ ꯃꯀꯥ ꯂꯥꯝꯕ ꯍꯥꯏꯕꯗꯨ ꯑꯣꯏꯔꯝꯗꯦ꯫ ꯃꯗꯨꯒꯤꯗꯤ ꯁꯣꯝ ꯅꯥꯀꯟꯗ ꯕꯤꯔꯥ ꯑꯃꯁꯨꯡ ꯃꯍꯥꯛꯀꯤ ꯅꯨꯄꯤꯗ ꯋꯥꯔꯤ ꯁꯥꯟꯅꯩ꯫ ꯑꯗꯨꯒ ꯕꯤꯔꯥꯅ ꯍꯥꯏꯔꯛꯂꯤꯕꯁꯤꯅ, ꯃꯍꯥꯛꯅ ꯅꯪꯕꯨ ꯂꯣꯛ ꯇꯧꯕ ꯃꯇꯝꯗ ꯑꯩꯅ ꯈꯜꯂꯨꯔꯤꯕꯁꯤꯅ ꯃꯦꯆ ꯑꯁꯤꯗꯤ ꯃꯍꯥꯛꯅ ꯉꯝꯈ꯭ꯔꯦ ꯍꯥꯏꯗꯨꯅ ꯈꯜꯂꯨꯕꯅꯤ, ꯑꯗꯨꯕꯨ ꯅꯪꯅ ꯀꯥꯎꯟꯇꯔ ꯇꯧꯗꯨꯅ ꯃꯍꯥꯛꯄꯨ ꯃꯥꯏꯊꯤꯕ ꯄꯤꯈꯤꯕꯗꯣ ꯑꯩꯗꯤ ꯌꯥꯝꯅ ꯅꯨꯡꯉꯥꯏꯔꯦ ꯍꯥꯏꯗꯨꯅ ꯍꯥꯏꯔꯛꯈꯤ꯫ ꯃꯗꯨꯒꯤꯗꯤ ꯁꯣꯝ ꯅꯥꯀꯟꯗ ꯀ꯭ꯔꯤꯇꯤꯅ ꯕꯤꯔꯥꯗ ꯍꯥꯏꯔꯛꯂꯤꯕꯁꯤꯅ, ꯄꯦꯔꯦꯟꯠꯁ ꯇꯤꯆꯔ ꯃꯤꯇꯤꯡ ꯑꯗꯨ ꯀꯃꯥꯏꯅ ꯇꯧꯔꯦ ꯍꯥꯏꯗꯨꯅ ꯍꯥꯏꯔꯛꯏ꯫ ꯃꯗꯨ ꯁꯣꯝ ꯅꯥꯀꯟꯗ ꯃꯍꯥꯛꯀꯤ ꯅꯨꯄꯤꯗꯨꯗꯤ ꯁ꯭ꯄꯣꯔꯠꯇ ꯃꯥꯏ ꯑꯣꯟꯁꯤꯟꯗꯨꯅ ꯂꯩꯔꯤꯕꯅꯤꯅ ꯑꯉꯥꯡꯒꯤ ꯊꯕꯛꯁꯤꯡ ꯑꯃꯁꯨꯡ ꯌꯨꯝꯒꯤ ꯊꯕꯛꯁꯤꯡ ꯑꯁꯤ ꯃꯍꯥꯛꯀꯤ ꯅꯨꯄꯥꯅ ꯂꯣꯏꯅ ꯇꯧꯕꯅꯤꯅ ꯃꯍꯥꯛꯅ ꯍꯥꯏꯖꯤꯜꯂꯗꯨꯅ ꯍꯥꯏꯔꯛꯂꯤꯕꯁꯤ, ꯑꯣꯖꯥꯁꯤꯡꯅꯕꯨ ꯀꯔꯤ ꯍꯥꯏꯒꯅꯤꯒꯦ? ꯑꯩꯒꯤ ꯏꯆꯥꯅꯨꯄꯤꯗꯣ ꯌꯥꯝꯅ ꯐꯩ ꯑꯁꯤꯅꯤ꯫ ꯑꯗꯨꯒ ꯃꯍꯥꯛ ꯑꯁꯤ ꯑꯣꯖꯥꯁꯤꯡꯅꯁꯨ ꯌꯥꯝꯅ ꯂꯨꯅ ꯇꯧꯏ꯫ ꯍꯣꯏꯅꯦ, ꯑꯗꯨꯕꯨꯗꯤ ꯏꯆꯥꯅꯨꯄꯤꯁꯦ ꯀꯅꯥꯒꯤꯅꯣꯅꯦ ꯍꯥꯏꯗꯨꯅ ꯍꯥꯏꯔꯛꯈꯤ꯫ ꯇꯟꯖꯥꯗꯨꯅ ꯃꯐꯝ ꯑꯗꯨꯗ ꯃꯍꯥꯛꯀꯤ ꯀꯣꯆ ꯑꯗꯨ ꯂꯥꯛꯇꯨꯅ, "ꯀꯣꯡꯒ꯭ꯔꯦꯆꯨꯂꯦꯁꯟ ꯀ꯭ꯔꯤꯇꯤ" ꯍꯥꯏꯗꯨꯅ ꯍꯥꯏꯔꯛꯈꯤ꯫ ꯌꯥꯝꯅ ꯐꯖꯅ ꯁꯥꯟꯅꯈ꯭ꯔꯦ ꯍꯥꯏꯗꯨꯅ ꯃꯍꯥꯛꯁꯨ ꯍꯥꯏꯔꯛꯈꯤ꯫ ꯃꯗꯨꯗꯒꯤꯗꯤ ꯃꯍꯥꯛꯅ ꯆꯪꯉꯛꯇꯨꯅ ꯌꯦꯡꯕ ꯃꯇꯝꯗ ꯀ꯭ꯔꯤꯇꯤꯒꯤꯗꯃꯛꯇ ꯃꯈꯜ ꯃꯈꯥ ꯀꯌꯥꯒꯤ ꯁꯦꯀꯔ ꯃꯌꯥꯝ ꯂꯩꯔꯝꯕꯒꯤ ꯃꯑꯣꯡ ꯑꯗꯨ ꯎꯔꯕ ꯃꯇꯝꯗ, "ꯃꯁꯤꯅ ꯀꯩꯅꯣ?" ꯍꯥꯏꯗꯨꯅ ꯍꯪꯉꯛꯈꯤ꯫ ꯃꯗꯨ ꯁꯣꯝ ꯅꯥꯀꯟꯗ ꯃꯍꯥꯛꯀꯤ ꯅꯨꯄꯥꯅ ꯍꯥꯏꯔꯛꯂꯤꯕꯁꯤꯅ, "ꯃꯁꯤꯅ ꯃꯤꯛꯁ ꯅꯠꯀꯤ ꯖꯨꯁꯅꯤ, ꯑꯗꯨꯒ ꯃꯁꯤ ꯑꯩꯅ ꯁꯦꯝꯕꯅꯤ, ꯑꯗꯨꯒ ꯑꯇꯣꯞ ꯑꯇꯣꯞꯄ ꯄ꯭ꯔꯣꯇꯤꯟ, ꯑꯇꯣꯞ ꯑꯇꯣꯞꯄ ꯍꯩ ꯃꯍꯤ ꯃꯈꯜ ꯃꯈꯥ ꯀꯌꯥ ꯃꯔꯨꯝ ꯄꯨꯗꯨꯅ ꯂꯥꯛꯂꯤꯕꯅꯤ" ꯍꯥꯏꯗꯨꯅ ꯃꯍꯥꯛꯅ ꯀꯣꯆ ꯑꯗꯨꯗ ꯍꯥꯏꯔꯝꯂꯤ꯫ ꯃꯗꯨꯒꯤꯗꯤ ꯀꯣꯆ ꯑꯗꯨꯅ ꯍꯥꯏꯔꯛꯂꯤꯕꯁꯤꯅ, "ꯍꯣꯏꯅꯦ, ꯃꯥꯒꯨꯝꯕ ꯅꯨꯄꯥ ꯐꯪꯖꯕ ꯍꯥꯏꯕꯁꯤꯗꯤ ꯅꯪꯒꯤꯗꯃꯛꯇ ꯂꯥꯏꯕꯛ ꯌꯥꯝꯅ ꯐꯕꯅꯤ꯫ ꯃꯗꯨ ꯑꯣꯏꯕ ꯇꯥꯔꯒꯗꯤ ꯀꯩꯗꯧꯕꯒꯤ ꯅꯪꯅ ꯃꯦꯆ ꯈꯨꯗꯤꯡꯃꯛ ꯉꯝꯂꯣꯏ?" ꯆꯠꯂꯒꯦ ꯍꯥꯏꯗꯨꯅ ꯃꯍꯥꯛ ꯃꯐꯝ ꯑꯗꯨꯗ ꯆꯠꯈ꯭ꯔꯦ꯫ ꯑꯗꯨꯕꯨ ꯃꯍꯥꯛꯅ ꯆꯠꯄ ꯃꯇꯝꯗ ꯍꯔꯥꯎ ꯇꯌꯥꯝꯕꯒꯤ ꯃꯥꯏꯊꯣꯡ ꯑꯗꯨ ꯁꯥꯎꯅꯤꯡꯕꯒꯤ ꯃꯥꯏꯊꯣꯡ ꯑꯣꯜꯂꯗꯨꯅ ꯆꯠꯈ꯭ꯔꯦ꯫ ꯇꯟꯖꯥꯗꯨꯗ ꯃꯐꯝ ꯑꯗꯨꯗ ꯕꯤꯔꯥꯗ ꯐꯣꯟ ꯑꯃ ꯂꯥꯛꯏ꯫ ꯑꯗꯨꯒ ꯇꯧꯔꯛꯂꯤꯕ ꯐꯣꯟ ꯑꯁꯤ ꯃꯍꯥꯛꯀꯤ ꯃꯅꯦꯅ ꯇꯧꯔꯛꯄꯅꯤ꯫ ꯑꯗꯨꯒ ꯃꯍꯥꯛꯅ ꯍꯥꯏꯔꯛꯂꯤꯕꯁꯤ, "ꯏꯅꯦ, ꯀꯩ ꯂꯩꯔꯦ?" "ꯑꯗꯣ ꯐꯔꯦꯅꯦ, ꯌꯨꯝꯗ ꯀ꯭ꯔꯤꯇꯤ ꯑꯃꯁꯨꯡ ꯅꯪꯒꯤ ꯅꯆꯥꯅꯨꯄꯤ ꯃꯥꯜꯇꯤꯗꯨꯗꯤ ꯀꯃꯥꯏ ꯇꯧꯔꯤ?" "ꯃꯈꯣꯏꯅꯤꯁꯨ ꯅꯨꯡꯉꯥꯏꯔꯤ" ꯍꯥꯏꯗꯨꯅ ꯈꯨꯝꯖꯔꯝꯃꯤ꯫ ꯃꯗꯨꯒꯤꯗꯤ ꯃꯅꯦꯗꯨꯅ ꯍꯥꯏꯔꯛꯂꯤꯕꯁꯤꯅ, "ꯂꯥꯛꯂꯤꯕ ꯅꯣꯡꯃꯥꯏꯖꯤꯡ ꯅꯨꯃꯤꯠꯇ ꯑꯩꯈꯣꯏꯒꯤ ꯂꯥꯏꯁꯪ ꯑꯗꯨꯗ ꯅꯈꯣꯏꯒꯤ ꯃꯥꯃ ꯁꯨꯕꯔꯥꯖꯥꯗꯣ ꯃꯍꯥꯛꯀꯤ ꯂꯨꯍꯣꯡꯕ ꯊꯣꯛꯂꯦ꯫ ꯑꯩꯈꯣꯏꯒꯤ ꯁꯥꯒꯩ ꯅꯥꯇꯩꯒꯤ ꯂꯨꯍꯣꯡꯕ ꯍꯥꯏꯕꯗꯣ ꯑꯣꯏꯕꯅꯤꯅ ꯅꯈꯣꯏꯒꯤ ꯃꯥꯃꯗꯨꯅ ꯅꯪ ꯑꯃꯁꯨꯡ ꯅꯪꯒꯤ ꯏꯃꯨꯡ ꯃꯅꯨꯡꯒꯤ ꯃꯤꯁꯤꯡ ꯑꯗꯨ ꯂꯣꯏꯅ ꯕꯥꯇꯣꯟ ꯇꯧꯗꯨꯅ ꯀꯧꯔꯤꯕꯅꯤꯅꯦ꯫" ꯃꯗꯨꯒꯤꯗꯤ ꯕꯤꯔꯥꯅ ꯍꯥꯏꯔꯛꯂꯤꯕꯁꯤꯅ, "ꯑꯗꯨ ꯐꯔꯦꯅꯦ ꯏꯅꯦ, ꯑꯗꯣ ꯃꯁꯤꯒꯤ ꯋꯥꯐꯝ ꯑꯁꯤ ꯃꯍꯥꯛ ꯃꯁꯥꯃꯛ ꯑꯩꯉꯣꯟꯗ ꯐꯣꯟ ꯇꯧꯔꯒ ꯍꯥꯏꯔꯛꯄꯗꯤ ꯌꯥꯗꯕ꯭ꯔꯕ?" ꯃꯗꯨ ꯁꯣꯝ ꯅꯥꯀꯟꯗ ꯃꯍꯥꯛꯀꯤ ꯃꯅꯦ ꯑꯗꯨꯅ ꯍꯥꯏꯔꯛꯂꯤꯕꯁꯤꯅ, "ꯅꯪꯗꯤ ꯅꯪꯒꯤ ꯃꯥꯃꯁꯤꯒꯤ ꯃꯑꯣꯡ ꯑꯁꯤ ꯅꯁꯥꯅ ꯈꯪꯉꯤꯕ ꯅꯠꯇ꯭ꯔꯣ? ꯑꯗꯨꯅ ꯑꯩꯅ ꯑꯣꯏꯅ ꯇꯧꯔꯛꯂꯕꯅꯤ꯫ ꯃꯇꯥꯡ ꯑꯁꯤꯗ ꯑꯩꯈꯣꯏꯅ ꯀꯔꯤꯒꯨꯝꯕ ꯑꯃ ꯈꯪꯕ ꯉꯝꯂꯤ, ꯃꯗꯨꯗꯤ ꯃꯃꯥꯡꯊꯛꯀꯤ ꯃꯇꯝꯗ ꯃꯍꯥꯛꯀꯤ ꯃꯥꯃꯁꯤꯒ ꯀ꯭ꯔꯤꯇꯤꯒ ꯈꯠꯅꯈꯤꯕꯅ ꯃꯔꯝ ꯑꯣꯏꯗꯨꯅ ꯕꯤꯔꯥꯗ ꯃꯍꯥꯛ ꯑꯁꯤ ꯌꯥꯝꯅ ꯁꯥꯎꯅꯤꯡꯕꯅꯤ꯫" ꯃꯗꯨ ꯀ꯭ꯔꯤꯇꯤꯅ ꯀꯔꯤ ꯍꯥꯏꯔꯛꯄꯅꯣ ꯍꯥꯏꯗꯨꯅ ꯍꯪꯕ ꯃꯇꯝꯗ, "ꯂꯨꯍꯣꯡꯕꯒꯤꯗꯃꯛꯇ ꯈꯨꯡꯒꯪꯗ ꯀꯧꯕꯅꯤ, ꯑꯗꯨꯒꯤꯗꯃꯛꯇꯅꯤ" ꯍꯥꯏꯗꯨꯅ ꯍꯥꯏꯔꯛꯏ꯫ "ꯑꯗꯣ ꯑꯩ ꯀꯣꯂꯣꯅꯤꯗ ꯃꯤꯁꯤꯡꯅ ꯉꯥꯏꯗꯨꯅ ꯂꯩꯔꯝꯕ ꯇꯥꯔꯦ, ꯑꯩ ꯆꯠꯂꯒꯦ" ꯍꯥꯏꯗꯨꯅ ꯃꯐꯝ ꯑꯗꯨꯗꯒꯤ ꯕꯤꯔꯥꯖꯁꯨ ꯍꯥꯊꯨ ꯍꯥꯊꯨꯅ ꯆꯠꯂꯤ꯫ ꯃꯗꯨꯗ ꯃꯍꯥꯛꯀꯤ ꯅꯨꯄꯤꯅ, "ꯀꯩꯅꯣ, ꯉꯁꯤꯗꯤ ꯀꯔꯤ ꯏꯁꯩꯅꯣ?" ꯍꯥꯏꯗꯨꯅ ꯍꯪꯖꯗꯨꯅ ꯂꯩꯍꯧꯔꯤ꯫ ꯑꯗꯨꯒ ꯑꯩꯈꯣꯏꯅ ꯃꯇꯥꯡ ꯑꯁꯤꯗ ꯎꯕ ꯐꯪꯂꯤꯕ ꯑꯁꯤ ꯀꯣꯂꯣꯅꯤꯗꯨꯗ ꯂꯩꯔꯤꯕ ꯃꯤꯁꯤꯡ ꯑꯗꯨ ꯕꯤꯔꯥꯅ ꯃꯐꯝ ꯑꯗꯨꯗ ꯕꯤꯔꯥꯅ ꯑꯦꯛꯁꯔꯁꯥꯏꯁ ꯇꯝꯕꯤꯗꯨꯅ ꯂꯩꯔꯤ, ꯖꯨꯝꯕꯥ ꯆꯣꯡꯍꯟꯗꯨꯅ ꯂꯩꯔꯤ꯫ ꯃꯈꯣꯏꯅ ꯖꯨꯝꯕꯥ ꯆꯣꯡꯕ ꯃꯇꯝꯗ ꯁꯣꯝ ꯅꯥꯀꯟꯗ ꯕꯤꯔꯥꯁꯨ ꯚꯤꯗꯤꯑꯣ ꯅꯝꯗꯨꯅ ꯂꯩꯖꯔꯝꯂꯤ꯫ ꯑꯗꯨꯒ ꯀꯣꯂꯣꯅꯤꯗꯨꯗ ꯂꯩꯔꯤꯕ ꯃꯤꯁꯤꯡ ꯑꯗꯨꯅ ꯕꯤꯔꯥꯅ ꯇꯧꯔꯤꯕ ꯃꯇꯧ ꯑꯗꯨꯗ ꯃꯈꯣꯏꯗꯤ ꯌꯥꯝꯅ ꯌꯥꯅꯤꯡꯗꯕ ꯍꯥꯏꯕꯗꯨ ꯑꯣꯏꯔꯝꯃꯤ꯫ ꯃꯍꯥꯛ ꯃꯍꯥꯛꯀꯤ ꯅꯨꯄꯤꯁꯤꯡ ꯑꯗꯨ ꯑꯇꯣꯞꯄ ꯅꯨꯄꯥ ꯑꯃꯅ ꯁꯨꯝꯗꯨꯅ ꯄꯨꯈꯤꯕ ꯇꯥꯔꯦ ꯍꯥꯏꯗꯨꯅ ꯃꯈꯣꯏꯁꯨ ꯌꯥꯝꯅ ꯄꯥꯈꯠꯆꯕ ꯍꯥꯏꯕꯗꯨ ꯑꯣꯏꯔꯝꯃꯤ꯫ ꯃꯗꯨꯒꯤ ꯅꯨꯃꯤꯗꯥꯡꯒꯤ ꯃꯇꯝꯗ ꯀꯣꯂꯣꯅꯤꯗꯨꯗ ꯂꯩꯔꯤꯕ ꯃꯤꯁꯤꯡ ꯑꯗꯨ ꯃꯤꯇꯤꯡ ꯐꯝꯂꯦ, ꯍꯥꯏꯕꯗꯤ ꯕꯤꯔꯥꯒꯤ ꯃꯇꯥꯡꯗꯅꯤ꯫ ꯃꯈꯣꯏꯅ ꯁꯥꯟꯅꯔꯤꯕ ꯋꯥꯔꯤꯁꯤ ꯉꯁꯤ ꯅꯝꯈꯤꯕ ꯚꯤꯗꯤꯑꯣ ꯑꯗꯨ 50,000 ꯂꯥꯏꯛꯁꯀ ꯂꯥꯛꯑꯦꯅꯦ ꯍꯥꯏꯗꯨꯅ ꯍꯥꯏꯔꯛꯈꯤ꯫ ꯑꯗꯨꯒ ꯁꯣꯝ ꯅꯥꯀꯟꯗ TTR ꯑꯣꯏꯔꯤꯕ ꯅꯨꯄꯥꯗꯨꯁꯨ ꯃꯐꯝ ꯑꯗꯨꯗ ꯁꯥꯟꯅꯗꯨꯅ ꯂꯩꯔꯤꯕ ꯋꯥꯔꯤꯁꯤꯡ ꯑꯗꯨ ꯇꯥꯗꯨꯅ ꯂꯩꯔꯝꯂꯤ꯫ ꯃꯈꯣꯏꯅ ꯁꯥꯎꯅꯤꯡꯗꯨꯅ ꯍꯥꯏꯅꯔꯤꯕ ꯑꯁꯤ ꯃꯐꯝ ꯑꯗꯨꯗ ꯅꯨꯄꯥ ꯑꯃꯅ ꯀꯃꯦꯟ ꯄꯤꯔꯤꯅꯤ꯫ ꯑꯗꯨꯒ ꯃꯍꯥꯛꯅ ꯍꯥꯏꯔꯛꯂꯤꯕꯁꯤ, ꯃꯐꯝ ꯑꯁꯤꯗ ꯖꯒꯣꯏ ꯁꯥꯔꯤꯕ ꯑꯟꯇꯤꯁꯤꯡ ꯑꯁꯤ ꯃꯁꯛ ꯃꯇꯧ ꯌꯥꯝꯅ ꯐꯖꯩ, ꯐꯤꯒꯔꯅ ꯃꯔꯣꯝ ꯇꯥꯔꯤꯕ ꯃꯈꯣꯏꯁꯤꯡ ꯑꯁꯤ ꯄꯨꯟꯅ ꯐꯥꯖꯤꯜꯂꯗꯨꯅ ꯑꯟꯗꯃꯥꯟꯒꯤ ꯑꯥꯏꯂꯦꯟ ꯑꯗꯨꯗ ꯄꯨꯗꯨꯅ ꯆꯠꯈꯤꯕꯅꯕꯨ ꯍꯦꯟꯅ ꯐꯒꯅꯤꯒ ꯍꯥꯏꯅꯦ꯫ ꯃꯗꯨꯒꯤꯗꯤ ꯃꯐꯝ ꯑꯗꯨꯗ ꯂꯩꯔꯤꯕ ꯃꯤ ꯑꯃꯅ ꯑꯃꯨꯛ ꯍꯥꯏꯔꯛꯂꯤꯕꯁꯤꯅ, "ꯑꯁ, ꯑꯇꯩꯗꯤ ꯂꯥꯏꯔꯤꯅꯦ, ꯖꯒꯣꯏ ꯁꯥꯕ ꯃꯇꯝ ꯑꯗꯨꯗ ꯁꯥꯔꯤ ꯑꯃꯨꯕ ꯁꯦꯠꯄ ꯅꯨꯄꯤꯗꯨꯗꯤ ꯃꯑꯣꯡꯕꯨ ꯌꯥꯝꯅ ꯇꯥꯔꯤꯅꯦ" ꯍꯥꯏꯗꯨꯅ ꯍꯥꯏꯔꯤ꯫ "ꯃꯍꯥꯛꯀꯤ ꯅꯨꯄꯥꯗꯨꯗꯤ ꯃꯔꯥꯏꯕꯛ ꯌꯥꯝꯅ ꯐꯩꯅꯦ" ꯍꯥꯏꯗꯨꯅ ꯍꯥꯏꯔꯤ꯫ "ꯀꯅꯥꯅꯣ ꯁꯥꯔꯤ ꯑꯃꯨꯕ ꯁꯦꯠꯄ ꯍꯥꯏꯁꯤꯕꯣ?" ꯍꯥꯏꯗꯨꯅ ꯃꯃꯥꯟꯅꯕ ꯑꯃꯅ ꯍꯪꯉꯛꯄ ꯃꯇꯝꯗ, "ꯇꯣ, ꯑꯩꯈꯣꯏꯒꯤ TTR ꯑꯣꯏꯔꯤꯕ ꯄꯥꯔꯊꯒꯤ ꯅꯨꯄꯤꯅꯤꯗꯅ꯫" ꯃꯗ ꯄꯥꯔꯊꯅ ꯍꯥꯏꯔꯛꯂꯤꯕꯁꯤꯅ, ꯃꯁꯤꯒꯤ ꯔꯤꯜꯁ ꯍꯥꯏꯔꯤꯕ ꯔꯤꯜꯁ ꯑꯁꯤ ꯑꯁꯨꯝ ꯑꯁꯨꯝ ꯃꯃꯤꯡ ꯆꯠꯂꯛꯄꯗꯒꯤ ꯑꯃꯁꯨꯡ ꯃꯌꯥꯝꯅ ꯌꯦꯡꯅꯔꯛꯄꯗꯒꯤ ꯌꯨꯝ ꯀꯌꯥꯃꯔꯨꯝ ꯀꯥꯏꯕ ꯌꯥꯎꯔꯛꯇꯧꯔꯤꯅꯤ꯫ ꯃꯗꯨꯗꯒꯤꯗꯤ ꯁꯣꯝ ꯅꯥꯀꯟꯗ ꯃꯃꯥꯟꯅꯕ ꯑꯃꯅ ꯑꯃꯨꯛ ꯍꯥꯏꯔꯛꯂꯤꯕꯁꯤꯅ, ꯃꯗꯨꯒꯤ ꯅꯨꯄꯥꯗꯨꯅ ꯃꯍꯥꯛꯅ ꯑꯦꯛꯁꯔꯁꯥꯏꯁ ꯇꯧꯔꯤꯕꯅꯤ, ꯑꯦꯔꯣꯕꯤꯛ ꯇꯧꯔꯤꯕꯅꯤ ꯍꯥꯏꯗꯨꯅ ꯃꯗꯨꯒꯤ ꯅꯃꯥꯗ ꯃꯍꯥꯛꯅ ꯀꯥꯇꯨ ꯀꯥꯔꯟ ꯇꯧꯕ ꯃꯥꯜꯂꯤ꯫ ꯃꯗ ꯄꯥꯔꯊꯅ ꯑꯃꯨꯛ ꯍꯥꯏꯔꯛꯂꯤꯕꯁꯤꯅ, ꯃꯍꯥꯛꯅ ꯃꯐꯝ ꯑꯁꯤꯗ ꯂꯩꯔꯤꯕ ꯅꯨꯄꯤꯁꯤꯡ ꯑꯁꯤ ꯑꯦꯛꯁꯔꯁꯥꯏꯁ ꯇꯝꯕꯤꯕꯗ ꯅꯠꯇꯅ ꯃꯇꯧ ꯀꯔꯝꯅ ꯇꯤꯜꯍꯧ ꯀꯛꯀꯅꯤ, ꯃꯇꯧ ꯀꯔꯝꯅ ꯇꯟ ꯍꯧꯒꯅꯤ ꯑꯁꯤꯅꯆꯤꯡꯕ ꯀꯌꯥꯃꯔꯨꯝꯁꯨ ꯇꯝꯕꯤꯔꯤ꯫ ꯑꯗꯨꯒ ꯌꯦꯡꯉꯨꯅꯦ, ꯅꯣꯡꯃꯗꯤ ꯑꯩꯅ ꯑꯣꯐꯤꯁꯇꯒꯤ ꯌꯨꯝꯗ ꯍꯜꯂꯛꯄ ꯃꯇꯝꯗ ꯃꯍꯥꯛꯅ ꯑꯩꯈꯣꯏꯒꯤ ꯌꯨꯝꯗ ꯂꯥꯛꯇꯨꯅ ꯑꯩꯒꯤ ꯅꯨꯄꯤꯗ ꯀꯔꯤ ꯇꯝꯕꯤꯔꯝꯃꯤ ꯈꯪꯕ꯭ꯔꯥ ꯍꯥꯏꯗꯨꯅ ꯍꯥꯏꯔꯛꯏ꯫ ꯀꯩꯅꯣ ꯍꯥꯏꯗꯨꯅ ꯍꯪꯉꯛꯄ ꯃꯇꯝꯗ ꯃꯇꯥꯡ ꯑꯁꯤꯗ ꯑꯩꯈꯣꯏꯅ ꯊꯣꯛꯈꯤꯕ ꯊꯧꯗꯣꯛ ꯑꯗꯨꯒꯤ ꯁꯤꯟ ꯑꯗꯨ ꯎꯕ ꯐꯪꯂꯤ꯫ ꯑꯗꯨꯒ ꯁꯤꯟ ꯑꯁꯤꯗ ꯔꯣꯛ ꯄꯦꯄꯔ ꯁꯤꯖꯔ ꯑꯗꯨ ꯇꯝꯕꯤꯗꯨꯅ ꯂꯩꯔꯝꯂꯤ꯫ ꯀꯃꯥꯏꯅ ꯁꯥꯟꯅꯕꯅꯣ ꯍꯥꯏꯗꯨꯅ ꯍꯪꯉꯛꯄ ꯃꯇꯝꯗ ꯁꯣꯝ ꯅꯥꯀꯟꯗ ꯕꯤꯔꯥꯁꯨ ꯃꯇꯧ ꯀꯔꯝꯅ ꯁꯥꯟꯅꯕꯅꯣ ꯍꯥꯏꯕꯗꯨ ꯇꯥꯛꯂꯝꯃꯤ꯫ ꯑꯗꯨꯒ ꯅꯨꯄꯤꯗꯨꯅ ꯍꯪꯂꯛꯂꯤꯕꯁꯤꯅ ꯀꯔꯤꯒꯤꯅꯣ ꯍꯥꯏꯕ ꯇꯥꯔꯒꯗꯤ, ꯃꯃꯥꯡꯊꯛꯀꯤ ꯃꯇꯝꯗ ꯃꯆꯥꯅꯨꯄꯤꯒ ꯃꯄꯥꯒ ꯑꯁꯨꯝꯅ ꯁꯥꯟꯅꯗꯨꯅ ꯂꯩꯕꯒꯤ ꯃꯑꯣꯡ ꯑꯗꯨ ꯎꯔꯗꯨꯅ ꯃꯍꯥꯛꯅ ꯑꯁꯨꯝꯅ ꯍꯪꯖꯔꯛꯄꯅꯤ꯫ ꯃꯗꯨ ꯑꯣꯏꯕ ꯇꯥꯔꯒꯗꯤ ꯑꯝꯇ ꯁꯥꯟꯅꯁꯤꯅꯦ ꯍꯥꯏꯗꯨꯅ ꯅꯨꯄꯤꯗꯨꯅ ꯍꯥꯏꯔꯛꯈꯤ꯫ ꯃꯗꯨꯗ ꯐꯔꯦ ꯐꯔꯦ ꯁꯥꯟꯅꯁꯤ ꯍꯥꯏꯗꯨꯅ ꯃꯈꯣꯏꯅꯤ ꯁꯥꯟꯅꯕ ꯃꯇꯝꯗ ꯁꯣꯝ ꯅꯥꯀꯟꯗ ꯅꯨꯄꯤꯗꯨꯅ ꯄꯦꯄꯔ ꯇꯥꯕ ꯃꯇꯝꯗ ꯃꯥꯅ ꯁꯤꯖꯔ ꯇꯥꯔꯦ ꯍꯥꯏꯗꯨꯅ ꯀꯛꯇꯨꯅ ꯂꯩꯕ ꯃꯇꯝ ꯑꯗꯨꯗ ꯊꯣꯡ ꯆꯞ ꯆꯥꯅ ꯍꯥꯡꯉꯛꯇꯨꯅ ꯃꯍꯥꯛꯀꯤ ꯅꯨꯄꯥ ꯑꯗꯨ ꯆꯪꯉꯛꯏ꯫ ꯃꯇꯧ ꯑꯗꯨꯗ ꯃꯍꯥꯛꯀꯤ ꯅꯨꯄꯥ ꯑꯗꯨꯗꯤ ꯈꯪꯄ꯭ꯔꯦꯛ ꯈꯪꯕ ꯍꯥꯏꯕꯗꯨ ꯑꯣꯏꯔꯦ꯫ ꯀꯩꯅꯣ ꯇꯧꯔꯤꯁꯤꯅ ꯍꯥꯏꯗꯨꯅ ꯍꯥꯏꯔꯛꯄ ꯃꯇꯝꯗ ꯔꯣꯛ ꯄꯦꯄꯔ ꯁꯤꯖꯔ ꯁꯥꯟꯅꯕꯅꯤ, ꯑꯗꯨꯒ ꯑꯩꯅ ꯄꯦꯄꯔ ꯑꯣꯏꯔꯕꯅꯤꯅ ꯃꯍꯥꯛꯅ ꯁꯤꯖꯔ ꯑꯣꯏꯕꯒꯤ ꯀꯛꯂꯤꯕꯅꯤ ꯍꯥꯏꯗꯨꯅ ꯍꯥꯏꯔꯛꯈꯤ꯫ ꯃꯗꯨꯒꯤꯗꯤ ꯄꯥꯔꯊꯅ ꯃꯍꯥꯛꯀꯤ ꯃꯃꯥꯟꯅꯕꯁꯤꯡ ꯑꯗꯨꯗ ꯍꯥꯏꯔꯛꯂꯤꯕꯁꯤ, ꯀꯔꯤꯒꯨꯝꯕ ꯑꯩꯈꯣꯏꯅ ꯃꯁꯤꯒꯤ ꯅꯨꯄꯥꯁꯤ ꯑꯩꯈꯣꯏꯒꯤ ꯃꯐꯝ ꯑꯁꯤꯗꯒꯤ ꯊꯥꯗꯣꯛꯈꯤꯕ ꯄꯥꯝꯕ ꯇꯥꯔꯒꯗꯤ ꯑꯩꯈꯣꯏꯁꯨ ꯃꯐꯝ ꯑꯁꯤꯗ ꯀꯔꯤꯒꯨꯝꯕ ꯑꯃ ꯈꯟꯅꯕ ꯐꯩ ꯍꯥꯏꯗꯨꯅ ꯑꯩꯅ ꯂꯨꯄꯥ 10,000 ꯇꯤꯡꯈꯩ ꯃꯁꯤꯒꯤ ꯄꯥꯔꯇꯤ ꯑꯁꯤ ꯑꯣꯔꯒꯅꯥꯏꯖ ꯇꯧꯔꯤꯕꯅꯤ꯫ ꯃꯁꯤꯒꯤ ꯅꯨꯄꯥ ꯑꯁꯤꯅ ꯃꯍꯥꯛꯀꯤ ꯅꯨꯄꯤꯒ ꯂꯩꯒꯦ ꯂꯩꯇ꯭ꯔꯗꯅ ꯃꯤꯒꯤ ꯅꯨꯄꯤꯁꯤꯗ ꯑꯁꯨꯛ ꯌꯥꯝꯅ ꯃꯤꯇꯥ ꯈꯝꯗꯥꯔꯤꯁꯤꯕꯨ ꯀꯃꯥꯏꯅ ꯇꯧꯕꯖꯥꯠꯅꯣ? ꯃꯥ ꯈꯪꯅꯤꯗꯅ ꯍꯥꯏꯗꯨꯅ ꯍꯥꯏꯔꯛꯈꯤ꯫ ꯃꯗꯨꯒꯤꯗꯤ ꯁꯣꯝ ꯅꯥꯀꯟꯗ ꯅꯨꯃꯤꯗꯥꯡꯒꯤ ꯃꯇꯝ ꯑꯗꯨꯗ ꯕꯤꯔꯥꯖꯁꯨ ꯃꯌꯨꯝꯗ ꯍꯜꯂꯛꯏ꯫ ꯃꯌꯨꯝꯗ ꯍꯜꯂꯛꯄ ꯃꯇꯝꯗ ꯃꯍꯥꯛꯀꯤ ꯅꯨꯄꯤꯗꯨ ꯀꯝꯄ꯭ꯌꯨꯇꯔ ꯃꯃꯥꯡꯗ ꯐꯝꯂꯗꯨꯅ ꯁꯥꯔꯤ ꯑꯃ ꯁꯦꯠꯂꯗꯨꯅ ꯂꯩꯔꯝꯕꯒꯤ ꯃꯇꯧ ꯑꯃ ꯎꯕ ꯐꯪꯈꯤ꯫ ꯁꯣꯝ ꯅꯥꯀꯟꯗ ꯕꯤꯔꯥꯗꯤ ꯃꯍꯥꯛꯀꯤ ꯅꯨꯄꯤꯗꯨ ꯎꯔꯨꯕ ꯃꯇꯝꯗ ꯃꯤꯇꯥ ꯈꯝꯗꯥꯔꯛꯄ ꯍꯥꯏꯕꯗꯨ ꯑꯣꯏꯔꯝꯃꯤ꯫ ꯑꯁꯨꯝ ꯇꯧꯗꯨꯅ ꯃꯍꯥꯛꯁꯨ ꯃꯍꯥꯛꯀꯤ ꯅꯨꯄꯤꯒꯤ ꯃꯅꯥꯛꯇ ꯆꯪꯁꯤꯜꯂꯗꯨꯅ ꯃꯍꯥꯛꯀꯤ ꯅꯨꯄꯤꯒꯤ ꯃꯔꯦꯡꯕꯥꯟꯗ ꯃꯣꯏꯒꯤ ꯍꯧꯅꯕꯤꯗꯨ ꯇꯧꯈ꯭ꯔꯦ꯫ ꯃꯗꯨꯗ ꯁꯣꯝ ꯅꯥꯀꯟꯗ ꯃꯍꯥꯛꯀꯤ ꯅꯨꯄꯤꯗꯨ ꯈꯪꯄ꯭ꯔꯦꯛ ꯈꯪꯉꯝꯃꯤ ꯑꯃꯁꯨꯡ ꯃꯍꯥꯛꯀꯤ ꯅꯨꯄꯤꯅ ꯄꯥꯏꯔꯝꯕ ꯁꯪꯒꯣꯝ ꯒ꯭ꯂꯥꯁ ꯑꯗꯨ ꯃꯈꯥꯗ ꯇꯥꯈ꯭ꯔꯦ꯫ ꯇꯥꯟꯖꯥꯗꯨꯗ ꯃꯍꯥꯛꯀꯤ ꯃꯆꯥꯅꯨꯄꯤꯗꯨꯁꯨ ꯃꯤꯀꯞ ꯊꯣꯛꯂꯛꯄ ꯍꯥꯏꯕꯗꯨ ꯑꯣꯏꯈꯤ꯫ ꯊꯣꯛꯂꯤꯕ ꯊꯧꯗꯣꯛ ꯑꯁꯤ ꯁꯣꯝ ꯅꯥꯀꯟꯗ ꯕꯤꯔꯥꯅꯗꯤ ꯃꯈꯣꯏꯅꯤꯒꯤ ꯌꯨꯝꯕꯥꯟꯕꯒꯤ ꯄꯨꯟꯁꯤꯗꯨ ꯃꯈꯥ ꯆꯠꯊꯅꯕꯒꯤꯗꯃꯛꯇ ꯇꯧꯖꯕꯅꯤ꯫ ꯑꯗꯨꯕꯨ ꯇꯥꯟꯖꯥꯗꯨꯗ ꯃꯍꯥꯛꯀꯤ ꯃꯆꯥꯅꯨꯄꯤꯗꯨꯅ ꯃꯤꯀꯞ ꯊꯣꯛꯂꯛꯄꯒꯤ ꯃꯇꯧ ꯑꯗꯨ ꯎꯔꯨꯕ ꯃꯇꯝꯗ ꯕꯤꯔꯥꯒꯤ ꯄ꯭ꯂꯥꯟꯁꯤꯡ ꯑꯗꯨ ꯂꯣꯏꯅ ꯐꯦꯜ ꯑꯣꯏꯔꯦ꯫ ꯃꯆꯥꯅꯨꯄꯤꯗꯨꯅ ꯍꯧꯔꯛꯇꯨꯅ "ꯕꯕꯥ ꯀꯩꯗꯧꯔꯤꯅꯣ?" ꯍꯥꯏꯗꯨꯅ ꯍꯪꯉꯛꯈꯤ꯫ ꯃꯗꯨ ꯃꯄꯥꯗꯨꯅ ꯍꯥꯏꯔꯛꯂꯤꯕꯁꯤꯅ, "ꯅꯃꯥꯅ ꯁꯣꯏꯗꯨꯅ ꯒꯤꯂꯥꯁ ꯑꯁꯤ ꯊꯥꯗꯗꯨꯅ ꯀꯥꯏꯈ꯭ꯔꯦ" ꯍꯥꯏꯗꯨꯅ ꯍꯥꯏꯔꯛꯏ꯫ "ꯑꯁ, ꯅꯈꯣꯏꯁꯤꯃ ꯑꯁꯨꯝꯅ ꯌꯥꯝꯅ ꯇꯣꯏꯅ ꯇꯧꯏ" ꯍꯥꯏꯗꯨꯅ ꯃꯆꯥꯅꯨꯄꯤꯗꯨꯁꯨ ꯇꯨꯝꯊꯅꯕ ꯍꯣꯠꯅꯔꯝꯃꯤ ꯑꯃꯁꯨꯡ ꯃꯄꯥꯗꯨꯅ ꯃꯆꯥꯅꯨꯄꯤꯗꯨꯕꯨ ꯇꯨꯝꯊꯅꯕꯒꯤꯗꯃꯛꯇ ꯃꯍꯥꯛꯄꯨ ꯇꯨꯝꯕ ꯊꯦꯝꯂꯝꯃꯤ꯫ ꯃꯗꯨꯒꯤꯗꯤ ꯃꯍꯥꯛꯀꯤ ꯅꯨꯄꯤꯅ ꯍꯥꯏꯔꯛꯂꯤꯕꯁꯤꯅ, "ꯑꯩꯅ ꯅꯉꯣꯟꯗ ꯀꯌꯥꯔꯛ ꯍꯟꯅ ꯍꯥꯏꯈ꯭ꯔꯕ ꯅꯠꯇ꯭ꯔꯣ? ꯃꯅꯤꯡꯗ ꯆꯪꯉꯛꯇꯨꯅ ꯁꯨꯃꯥꯏꯅ ꯇꯧꯒꯅꯨ ꯍꯥꯏꯗꯨꯅ ꯑꯩꯅ ꯅꯉꯣꯟꯗ ꯀꯌꯥꯔꯛ ꯍꯟꯅ ꯍꯥꯏꯈ꯭ꯔꯕ ꯅꯠꯇ꯭ꯔꯥ?" ꯃꯗꯨꯒꯤꯗꯤ "ꯍꯣꯏ, ꯍꯣꯏ, ꯍꯣꯏ" ꯍꯥꯏꯗꯨꯅ ꯃꯄꯥꯗꯨꯅ ꯍꯥꯏꯔꯝꯃꯤ꯫ ꯃꯗꯨꯗꯒꯤꯗꯤ ꯃꯄꯥꯗꯨꯅ ꯃꯆꯥꯅꯨꯄꯤꯗꯨꯕꯨ ꯇꯨꯝꯅꯕꯒꯤꯗꯃꯛꯇ ꯏꯁꯩ ꯁꯛꯄ ꯃꯇꯝꯗ ꯃꯆꯥꯅꯨꯄꯤꯗꯨꯅ, "ꯕꯕꯥ, ꯏꯁꯩ ꯁꯛꯂꯛꯀꯅꯨ, ꯇꯥꯅꯤꯡꯗꯦ" ꯍꯥꯏꯗꯨꯅ ꯍꯥꯏꯔꯛꯏ꯫ ꯃꯗꯨꯗꯒꯤꯗꯤ "ꯀꯩꯗꯧꯒꯦ?" ꯍꯥꯏꯗꯨꯅ ꯍꯪꯉꯛꯄ ꯃꯇꯝꯗ, "ꯋꯥꯔꯤ ꯂꯤꯌꯨꯔꯥ?" ꯍꯥꯏꯗꯨꯅ ꯍꯥꯏꯔꯛꯏ꯫ ꯃꯗꯨꯗ "ꯋꯥꯔꯤꯁꯨ ꯇꯥꯅꯤꯡꯗꯦ" ꯍꯥꯏꯗꯨꯅ ꯍꯥꯏꯔꯛꯏ꯫ "ꯑꯗꯨꯗꯤ ꯅꯪꯅ ꯄꯥꯝꯃꯤꯁꯦ ꯀꯔꯤꯅꯣ?" ꯍꯥꯏꯗꯨꯅ ꯃꯆꯥꯅꯨꯄꯤꯗꯨꯗ ꯍꯪꯕ ꯃꯇꯝꯗ, ꯃꯆꯥꯅꯨꯄꯤꯗꯨꯅ ꯍꯥꯏꯔꯛꯂꯤꯕꯁꯤꯅ, "ꯕꯕꯥ, ꯑꯩꯗꯤ ꯏꯅꯥꯎꯄꯥ ꯑꯃ ꯄꯥꯝꯃꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯃꯃꯥꯗꯨꯁꯨ ꯍꯥꯏꯔꯞ ꯏꯀꯥꯏꯔꯝꯃꯤ꯫ ꯑꯗꯨꯒ ꯃꯄꯥ ꯑꯗꯨꯅ ꯃꯗꯨꯒꯤ ꯋꯥꯐꯝ ꯑꯗꯣ ꯅꯃꯥ ꯇꯥꯅꯕ ꯍꯥꯏꯌꯨ ꯍꯥꯏꯗꯨꯅ ꯍꯥꯏꯔꯤ꯫ ꯃꯗꯨ ꯃꯆꯥꯅꯨꯄꯤꯗꯨꯅ ꯏꯃꯥ ꯍꯥꯏꯗꯨꯅ ꯀꯧꯕ ꯃꯇꯝꯗ ꯁꯣꯝ ꯅꯥꯀꯟꯗ ꯃꯃꯥꯗꯨꯅ, "ꯀꯔꯤ, ꯅꯅꯥꯎꯄꯥꯒ ꯑꯝꯇ ꯂꯩꯇꯦ, ꯇꯨꯝꯃꯨ" ꯍꯥꯏꯗꯨꯅ ꯍꯥꯏꯔꯤ꯫ ꯃꯗꯨꯅ ꯃꯆꯥꯅꯨꯄꯤꯗꯨꯁꯨ ꯐꯨꯛ ꯂꯥꯎꯅ ꯍꯧꯒꯠꯂꯤ꯫ "ꯀꯩꯗꯧꯕꯩ ꯂꯩꯔꯣꯏꯗꯣꯏꯅꯣ?" ꯍꯥꯏꯗꯨꯅ ꯍꯥꯏꯔꯛꯈꯤ꯫ ꯃꯆꯥꯅꯨꯄꯤꯗꯨꯅ ꯍꯥꯏꯔꯛꯂꯤꯕꯁꯤꯅ, "ꯑꯩꯒꯤ ꯀ꯭ꯂꯥꯁꯇ ꯗꯤꯄꯛꯇꯒꯤ, ꯗꯔꯁꯟꯗꯒꯤ, ꯗꯤꯌꯥꯗꯒꯤ ꯃꯈꯣꯏ ꯃꯈꯣꯏꯒꯤ ꯃꯅꯥꯎꯄꯥ ꯑꯃꯃꯝ ꯂꯣꯏꯅ ꯂꯩ, ꯑꯗꯨꯒ ꯑꯩꯒꯤꯗꯤ ꯁꯨꯡꯂꯩ ꯂꯩꯇꯦ꯫ ꯑꯩꯒꯤꯁꯨ ꯄꯥꯝꯃꯤ, ꯑꯩ ꯍꯌꯦꯡꯃꯛ ꯄꯥꯝꯃꯤ" ꯍꯥꯏꯗꯨꯅ ꯍꯥꯏꯔꯤ꯫ ꯃꯗꯨꯅ ꯃꯃꯥꯗꯨꯅ ꯍꯥꯏꯔꯛꯂꯤꯕꯁꯤꯅ, "ꯀꯩꯅꯣ ꯃꯤ ꯅꯪꯕꯣ, ꯅꯅꯥꯎ ꯅꯨꯄꯥꯁꯤꯕꯨ ꯍꯌꯦꯡꯃꯛ ꯄꯥꯝꯃꯤꯒ ꯍꯥꯏꯔꯤꯁꯤꯕꯨ ꯑꯃꯥꯖꯣꯟꯗꯒꯤ ꯐ꯭ꯂꯤꯞꯀꯥꯔꯠꯇꯒꯤ ꯑꯣꯔꯗꯔ ꯇꯧꯕ ꯌꯥꯕꯒꯤ ꯇꯥꯏꯞꯇ? ꯇꯨꯃꯤꯟ ꯂꯩꯌꯨ, ꯇꯨꯝꯃꯨ ꯌꯥꯔꯦ" ꯍꯥꯏꯗꯨꯅ ꯃꯃꯥꯗꯨꯅ ꯍꯥꯏꯔꯛꯈꯤ꯫ ꯃꯗꯨꯗꯒꯤꯗꯤ ꯃꯄꯥꯗꯨꯅ ꯍꯥꯏꯔꯛꯂꯤꯕꯁꯤꯅ, "ꯏꯕꯦꯝꯃ, ꯀꯔꯤꯒꯨꯝꯕ ꯅꯪꯅ ꯅꯧꯄꯥ ꯅꯨꯄꯥ ꯄꯥꯝꯕ ꯇꯥꯔꯒꯗꯤ ꯅꯧꯄꯥ ꯅꯨꯄꯥꯗꯣ ꯍꯌꯦꯡꯃꯛ ꯂꯥꯛꯑꯣ ꯍꯥꯏꯕꯗꯤ ꯌꯥꯔꯣꯏ꯫ ꯊꯥ 10ꯃꯨꯛꯇꯤ ꯆꯪꯒꯅꯤ" ꯍꯥꯏꯗꯨꯅ ꯍꯥꯏꯔꯤ꯫ "ꯊꯥ 10ꯃꯨꯛ ꯆꯪꯗꯣꯔꯤꯕ? ꯑꯗꯨꯗꯤ ꯀꯃꯥꯏꯅ ꯇꯧꯗꯣꯔꯤꯕ? ꯑꯗꯨ ꯑꯣꯏꯇꯥꯔꯒꯗꯤ ꯐꯔꯦ, ꯊꯥ 10ꯒꯤ ꯃꯇꯨꯡꯗ ꯄꯤꯌꯨꯀꯣ" ꯍꯥꯏꯗꯨꯅ ꯃꯆꯥꯅꯨꯄꯤꯗꯨꯅ ꯍꯥꯏꯔꯛꯏ꯫ ꯑꯗꯨꯒ ꯄ꯭ꯔꯣꯃꯤꯁ ꯇꯧ ꯍꯥꯏꯗꯨꯅꯁꯨ ꯍꯥꯏꯔꯛꯈꯤ꯫ ꯃꯗꯨꯅ ꯃꯄꯥꯗꯨꯅ ꯍꯥꯏꯔꯛꯂꯤꯕꯁꯤꯅ, "ꯏꯕꯦꯝꯃ, ꯑꯩ ꯅꯉꯣꯟꯗ ꯄ꯭ꯔꯣꯃꯤꯁ ꯐꯥꯎꯗꯤ ꯇꯧꯔꯣꯏ, ꯑꯗꯨꯕꯨ ꯅꯄꯥꯁꯨ ꯉꯝꯅꯕꯗꯤ ꯍꯣꯠꯅꯒꯦ" ꯍꯥꯏꯗꯨꯅ ꯍꯥꯏꯔꯛꯈꯤ꯫ "ꯇꯨꯝꯃꯨ, ꯇꯨꯝꯃꯨ" ꯍꯥꯏꯗꯨꯅ ꯃꯆꯥꯅꯨꯄꯤꯗꯨꯕꯨ ꯇꯨꯝꯍꯜꯂꯝꯃꯤ꯫ "ꯇꯨꯝꯃꯨ, ꯇꯨꯝꯃꯨ, ꯇꯨꯝꯃꯨ, ꯅꯧꯄꯥ ꯅꯨꯄꯥ ꯄꯥꯝꯕ ꯇꯥꯔꯒꯗꯤ ꯇꯨꯝꯃꯨ" ꯍꯥꯏꯗꯨꯅ ꯍꯥꯏꯔꯛꯈꯤ꯫ ꯑꯁꯨꯝ ꯇꯧꯗꯅ ꯃꯍꯥꯛꯀꯤ ꯅꯨꯄꯤꯗꯨꯅ ꯃꯐꯝ ꯑꯗꯨꯗꯒꯤ ꯊꯣꯛꯂꯛꯄ ꯃꯇꯝꯗ ꯕꯤꯔꯥꯁꯨ ꯃꯍꯥꯛꯀꯤ ꯅꯨꯄꯤꯗꯨꯕꯨ ꯀꯣꯏꯇꯥꯟ ꯇꯥꯟꯅꯔꯛꯈꯤ꯫ "ꯀꯩꯅꯣ?" ꯍꯥꯏꯗꯨꯅ ꯃꯍꯥꯛꯀꯤ ꯅꯨꯄꯤꯅ ꯍꯥꯏꯔꯛꯄ ꯃꯇꯝꯗ, "ꯑꯉꯥꯡꯅ ꯍꯥꯏꯁꯦ ꯅꯪ ꯇꯥꯗ꯭ꯔꯣ?" ꯃꯗꯨꯗ ꯁꯣꯝ ꯅꯥꯀꯟꯗ ꯃꯍꯥꯛꯀꯤ ꯅꯨꯄꯤꯗꯨꯅ ꯍꯥꯏꯔꯛꯂꯤꯕꯁꯤꯅ, "ꯃꯨꯟꯅ ꯇꯥꯎ, ꯑꯩꯁꯦ ꯅꯦꯁꯅꯦꯜ ꯆꯦꯝꯄꯤꯌꯟ ꯑꯣꯏꯅꯕꯒꯤꯗꯃꯛꯇ ꯍꯧꯖꯤꯛ ꯁꯦꯝ ꯁꯥꯗꯨꯅ ꯂꯩꯔꯤꯕꯅꯤ꯫ ꯅꯍꯥꯟꯅ ꯑꯣꯏꯔꯝꯕꯗꯤ ꯌꯥꯔꯕꯅꯤ, ꯑꯗꯨꯕꯨ ꯅꯪꯒ ꯂꯨꯍꯣꯡꯂꯨꯔꯕ ꯃꯇꯨꯡꯗ ꯑꯉꯥꯡ ꯄꯣꯛꯂꯛꯄꯅ ꯃꯔꯝ ꯑꯣꯏꯗꯨꯅ ꯑꯩꯒꯤ ꯄ꯭ꯂꯥꯟꯁꯤꯡ ꯑꯁꯤ ꯂꯣꯏꯅ ꯐꯦꯜ ꯑꯣꯏꯈꯤꯕꯅꯤ꯫ ꯑꯗꯨꯒ ꯀꯔꯤꯒꯨꯝꯕ ꯑꯩꯅ ꯑꯉꯥꯡ ꯑꯃꯒ ꯑꯃꯨꯛ ꯄ꯭ꯂꯥꯟ ꯇꯧꯕ ꯇꯥꯔꯒꯗꯤ ꯐꯤꯕꯝ ꯑꯁꯤ ꯅꯥꯇꯩ ꯌꯥꯝꯅ ꯆꯥꯔꯔꯣꯏ꯫ ꯔꯦꯁꯂꯤꯡꯒ ꯂꯣꯏꯅ ꯇꯣꯛꯊꯣꯛꯇꯨꯅ ꯌꯨꯝꯗ ꯐꯝꯗꯕ ꯌꯥꯔꯣꯏ" ꯍꯥꯏꯗꯨꯅ ꯍꯥꯏꯔꯤ꯫ ꯃꯗꯨꯗ ꯁꯣꯝ ꯅꯥꯀꯟꯗ ꯕꯤꯔꯥꯅ ꯍꯥꯏꯔꯛꯂꯤꯕꯁꯤꯅ, "ꯌꯦꯡꯉꯨ, ꯃꯦꯔꯤ ꯀꯣꯝ ꯍꯥꯏꯔꯤꯕ ꯅꯨꯄꯤꯗꯣ, ꯃꯍꯥꯛꯁꯨ ꯃꯍꯥꯛꯀꯤ ꯃꯆꯥꯁꯦ ꯑꯍꯨꯝꯅꯤ ꯂꯩꯔꯤꯕꯁꯤ, ꯑꯗꯨꯕꯨ ꯃꯥꯅ ꯆꯦꯝꯄꯤꯌꯟꯁꯤꯞ ꯀꯌꯥ ꯃꯔꯨꯝ ꯃꯥꯏ ꯄꯥꯛꯇꯨꯅ ꯏꯟꯗꯤꯌꯥꯒꯤꯗꯃꯛꯇ ꯃꯥꯏ ꯄꯨꯔꯛꯈꯤꯕ ꯅꯠꯇ꯭ꯔꯣ? ꯃꯥꯅ ꯉꯝꯃꯒ ꯅꯪꯅ ꯉꯝꯃꯣꯏꯗꯣꯏꯅ ꯀꯩꯒꯤ?" ꯃꯗꯨ ꯁꯣꯝ ꯅꯥꯀꯟꯗ ꯀ꯭ꯔꯤꯇꯤꯅ ꯍꯥꯏꯔꯛꯂꯤꯕꯁꯤꯅ, "ꯑꯩꯗꯤ ꯃꯦꯔꯤ ꯀꯣꯝ ꯅꯠꯇꯦ ꯀꯩꯅꯣ, ꯃꯔꯝ ꯑꯗꯨꯅ ꯑꯩꯕꯨ ꯑꯝꯇ ꯉꯥꯛꯄꯤꯌꯨ꯫" ꯃꯇꯧ ꯑꯁꯨꯝꯅ ꯃꯈꯣꯏ ꯑꯅꯤ ꯅꯨꯃꯤꯗꯥꯡ ꯑꯗꯨ ꯊꯕꯛ ꯇꯧꯈ꯭ꯔꯦ꯫ ꯑꯗꯨꯒ ꯅꯣꯡꯉꯥꯜꯂꯛꯄ ꯃꯇꯝꯗ ꯃꯈꯣꯏ ꯂꯨꯍꯣꯡꯕꯗꯨꯕꯨ ꯌꯥꯎꯅꯕꯒꯤꯗꯃꯛꯇ ꯃꯈꯣꯏꯒꯤ ꯃꯥꯃꯒꯤ ꯈꯨꯡꯒꯪ ꯑꯗꯨ ꯂꯥꯛꯈꯤ꯫ ꯈꯨꯡꯒꯪ ꯑꯗꯨꯗ ꯕꯤꯔꯥꯒꯤ ꯎꯀꯤꯜ ꯃꯃꯥꯟꯅꯕ ꯑꯃ ꯂꯩꯔꯝꯃꯤ꯫ ꯑꯗꯨꯒ ꯎꯀꯤꯜ ꯃꯃꯥꯟꯅꯕꯗꯨꯅ ꯕꯤꯔꯥꯒꯤ ꯃꯆꯥꯅꯨꯄꯤꯗ "ꯅꯃꯤꯡ ꯀꯔꯤ ꯀꯧꯏ?" ꯍꯥꯏꯗꯨꯅ ꯍꯪꯉꯤ꯫ ꯃꯗꯨꯗ ꯁꯣꯝ ꯅꯥꯀꯟꯗ ꯕꯤꯔꯥꯒꯤ ꯃꯆꯥꯅꯨꯄꯤꯗꯨꯅ "ꯑꯩꯒꯤ ꯃꯤꯡ ꯃꯇꯤ ꯃꯗꯔ ꯀꯧꯏ" ꯍꯥꯏꯗꯨꯅ ꯍꯥꯏꯔꯛꯈꯤ꯫ ꯑꯗꯨꯒ "ꯅꯪꯒꯤ ꯅꯄꯥꯗꯤ ꯀꯔꯤ ꯊꯕꯛ ꯇꯧꯏ?" ꯍꯥꯏꯗꯨꯅ ꯍꯪꯉꯛꯄ ꯃꯇꯝꯗ "ꯑꯩꯒꯤ ꯕꯕꯥꯗꯤ ꯍꯥꯎꯁ ꯍꯁꯕꯦꯟꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯕꯤꯔꯥꯒꯤ ꯃꯥꯃꯗꯨꯗꯤ ꯌꯥꯝꯅ ꯁꯥꯎꯅꯤꯡꯕ ꯍꯥꯏꯕꯗꯨ ꯑꯣꯏꯔꯦ꯫ ꯃꯗꯨꯒꯤꯗꯤ ꯃꯍꯥꯛꯀꯤ ꯃꯥꯃꯗꯨꯅ ꯍꯥꯏꯔꯛꯂꯤꯕꯁꯤꯅ, "ꯍꯣꯏ, ꯑꯝꯇ ꯉꯥꯏꯈꯣ, ꯑꯩꯈꯣꯏꯒꯤ ꯁꯥꯒꯩ ꯅꯥꯇꯩꯗ ꯍꯥꯎꯁ ꯍꯁꯕꯦꯟ ꯑꯣꯏꯕꯁꯦ ꯑꯃꯠꯇ ꯌꯥꯎꯗꯕꯅꯤ꯫ ꯃꯔꯝ ꯑꯗꯨꯅ ꯅꯪꯒꯤ ꯅꯄꯥꯗꯨꯁꯨ ꯔꯦꯁꯂꯔ ꯑꯃꯅꯤ꯫ ꯃꯔꯝ ꯑꯗꯨꯅ ꯀꯅꯥꯒꯨꯝꯕ ꯃꯤꯁꯛ ꯑꯃꯅ ꯅꯪꯒꯤ ꯅꯄꯥ ꯑꯁꯤ ꯀꯔꯤ ꯊꯕꯛ ꯇꯧꯏ ꯍꯥꯏꯗꯨꯅ ꯍꯪꯉꯛꯄ ꯃꯇꯝꯗ, ꯅꯪꯅ ꯅꯪꯒꯤ ꯅꯄꯥ ꯑꯁꯤ ꯔꯦꯁꯂꯔ ꯑꯣꯏ ꯍꯥꯏꯗꯨꯅ ꯍꯥꯏꯒꯗꯕꯅꯤ꯫ ꯐꯔꯦ ꯐꯔꯦ ꯍꯥꯏꯗꯨꯅ ꯃꯆꯥꯅꯨꯄꯤꯗꯨꯁꯨ ꯍꯥꯏꯔꯝꯃꯤ꯫ ꯃꯗꯨꯗꯒꯤꯗꯤ ꯃꯐꯝ ꯑꯗꯨꯗ ꯃꯆꯥꯅꯨꯄꯤꯒꯤ ꯃꯅꯥꯛꯇ ꯃꯄꯥ ꯂꯥꯛꯂꯦ, ꯑꯗꯨꯒ ꯀꯔꯤ ꯋꯥꯔꯤ ꯁꯥꯟꯅꯔꯤꯕꯅꯣ ꯍꯥꯏꯗꯨꯅ ꯍꯥꯏꯔꯛꯈꯤ꯫ ꯃꯗꯨꯒꯤꯗꯤ ꯕꯤꯔꯥꯟꯅ ꯃꯐꯝ ꯑꯗꯨꯗ ꯂꯥꯛꯇꯨꯅ ꯃꯍꯥꯛꯀꯤ ꯃꯥꯃꯗ ꯆꯠꯂꯒꯦ ꯍꯥꯏꯗꯨꯅ ꯍꯥꯏꯔꯛꯄ ꯃꯇꯝꯗ, ꯃꯍꯥꯛꯀꯤ ꯃꯥꯃꯗꯨꯅ ꯃꯉꯣꯟꯗ ꯊꯧꯋꯥ ꯁꯥꯔꯝꯗꯕꯤꯗ ꯃꯃꯥꯏ ꯂꯩꯊꯣꯛꯇꯨꯅ ꯂꯩꯔꯝꯂꯤ꯫ ꯑꯗꯨꯒ ꯁꯣꯝ ꯅꯥꯀꯟꯗ ꯕꯤꯔꯥꯟꯁꯨ ꯊꯣꯛꯂꯤꯕ ꯊꯧꯗꯣꯛ ꯑꯗꯨ ꯀꯔꯤꯅꯣ ꯍꯥꯏꯕꯁꯤ ꯃꯍꯥꯛ ꯈꯪꯂꯗꯨꯅ ꯃꯐꯝ ꯑꯗꯨꯗꯒꯤ ꯃꯆꯥꯅꯨꯄꯤꯗꯨ ꯄꯨꯔꯗꯨꯅ ꯆꯠꯂꯝꯃꯤ꯫ ꯃꯗꯨꯒꯤꯗꯤ ꯕꯤꯔꯥꯒꯤ ꯃꯃꯥꯟꯅꯕ ꯎꯀꯤꯜ ꯑꯗꯨꯅ ꯃꯍꯥꯛꯀꯤ ꯃꯥꯃꯗ ꯍꯥꯏꯔꯛꯂꯤꯕꯁꯤ, "ꯅꯪꯅ ꯇꯧꯔꯤꯕꯁꯦ ꯌꯥꯝꯅ ꯂꯥꯟꯒꯅꯤꯗ꯫ ꯅꯪꯒꯤ ꯅꯃꯥꯅꯨꯄꯥꯁꯦ ꯃꯐꯝ ꯑꯁꯤꯗ ꯂꯨꯍꯣꯡꯕ ꯌꯥꯎꯅꯕꯒꯤꯗꯃꯛꯇ ꯂꯥꯛꯂꯤꯕꯅꯤ, ꯑꯗꯨꯒ ꯃꯍꯥꯛꯅ ꯃꯐꯝ ꯑꯁꯤꯗ ꯂꯥꯛꯄ ꯃꯇꯝꯗ ꯅꯪꯅ ꯃꯉꯣꯟꯗ ꯋꯥ ꯑꯃꯇ ꯋꯥꯔꯤ ꯁꯥꯟꯅꯗ꯭ꯔꯤꯕꯁꯤ ꯀꯔꯤꯒꯤꯅꯣ? ꯃꯍꯥꯛ ꯃꯐꯝ ꯑꯁꯤꯗ ꯂꯥꯛꯂꯤꯕꯁꯤ ꯆꯍꯤ 6ꯀꯤ ꯃꯇꯨꯡꯗ ꯂꯥꯛꯈꯤꯕꯅꯤ, ꯑꯗꯨꯒ ꯆꯍꯤ 6 ꯑꯃꯨꯛꯁꯤ ꯅꯪ ꯃꯍꯥꯛꯀ ꯋꯥꯔꯤ ꯁꯥꯟꯅꯗꯅ ꯂꯥꯛꯈꯤꯕ ꯅꯠꯇ꯭ꯔꯥ?" ꯃꯗꯨꯒꯤꯗꯤ ꯃꯍꯥꯛꯀꯤ ꯃꯥꯃꯗꯨꯅ ꯍꯥꯏꯔꯛꯂꯤꯕꯁꯤꯅ, "ꯑꯩꯒꯤ ꯏꯃꯥꯅꯨꯄꯥꯁꯦ, ꯑꯩꯒꯤ ꯏꯃꯥꯅꯨꯄꯥꯗꯣ ꯍꯥꯟꯅꯒꯤꯗꯣ ꯑꯗꯨ ꯑꯣꯏꯔꯒ ꯑꯃꯨꯛ ꯍꯜꯂꯛꯄ ꯃꯇꯨꯡꯗ ꯃꯍꯥꯛꯀ ꯋꯥꯔꯤ ꯁꯥꯟꯅꯒꯅꯤ, ꯃꯗꯨ ꯅꯠꯇ꯭ꯔꯒꯗꯤ ꯋꯥꯔꯤ ꯁꯥꯟꯅꯔꯣꯏ" ꯍꯥꯏꯗꯨꯅ "ꯆꯠꯂꯁꯤ ꯂꯥꯛꯑꯣ" ꯍꯥꯏꯗꯨꯅ ꯃꯈꯣꯏ ꯑꯅꯤ ꯃꯐꯝ ꯑꯗꯨꯗꯒꯤ ꯆꯠꯈ꯭ꯔꯦ꯫ ꯃꯍꯥꯛꯀꯤ ꯃꯥꯃꯁꯤꯅ ꯌꯥꯝꯅ ꯁꯥꯎꯅꯤꯡꯂꯤꯕ ꯑꯁꯤ ꯃꯍꯥꯛꯀꯤ ꯃꯃꯥꯅꯨꯄꯥ ꯑꯁꯤꯅ ꯅꯨꯄꯤꯅ ꯎꯔꯨꯔꯨ ꯂꯩꯗꯨꯅ ꯅꯨꯄꯤꯅ ꯇꯧꯕ ꯊꯕꯛꯁꯤꯡ ꯇꯧꯗꯨꯅ ꯂꯩꯕꯒꯤꯗꯃꯛꯇ ꯃꯍꯥꯛꯅ ꯌꯥꯝꯅ ꯁꯥꯎꯕꯅꯤ꯫ ꯃꯗꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯇꯥꯃꯤꯜ ꯅꯥꯗꯨꯒꯤ ꯆꯤꯐ ꯃꯤꯅꯤꯁꯇꯔꯅ ꯃꯐꯝ ꯑꯗꯨꯗ ꯂꯩꯕ ꯔꯦꯁꯂꯔꯁꯤꯡꯕꯨ ꯄꯨꯛꯅꯤꯡ ꯊꯧꯒꯠꯄ ꯑꯣꯏꯅ ꯃꯐꯝ ꯑꯗꯨꯗ ꯔꯦꯁꯂꯔꯁꯤꯡꯕꯨ ꯄ꯭ꯔꯥꯏꯖ ꯄꯤꯗꯨꯅ ꯂꯩꯕꯒꯤ ꯃꯑꯣꯡ ꯑꯃ ꯑꯩꯈꯣꯏꯅ ꯎꯕ ꯐꯪꯂꯤ꯫ ꯃꯐꯝ ꯑꯗꯨꯗ ꯀ꯭ꯔꯤꯇꯤꯒꯤ ꯀꯣꯆ ꯑꯗꯨꯁꯨ ꯂꯥꯛꯂꯝꯃꯤ꯫ ꯑꯗꯨꯒ ꯃꯐꯝ ꯑꯗꯨꯗ ꯀ꯭ꯔꯤꯇꯤꯒꯤ ꯃꯍꯥꯛꯀꯤ ꯏꯃꯨꯡ ꯃꯅꯨꯡ, ꯍꯥꯏꯕꯗꯤ ꯃꯍꯥꯛꯀꯤ ꯅꯨꯄꯥ ꯑꯃꯁꯨꯡ ꯃꯍꯥꯛꯀꯤ ꯃꯆꯥꯅꯨꯄꯤꯗꯨꯁꯨ ꯂꯥꯛꯂꯝꯃꯤ꯫ ꯃꯇꯧ ꯑꯁꯨꯝꯅ ꯆꯤꯐ ꯃꯤꯅꯤꯁꯇꯔ ꯑꯗꯨꯅ ꯑꯦꯋꯥꯔꯗ ꯑꯁꯨꯝ ꯑꯁꯨꯝ ꯄꯤꯔꯛꯄ ꯃꯇꯝ ꯑꯗꯨꯗ ꯑꯦꯋꯥꯔꯗ ꯑꯗꯨ ꯀ꯭ꯔꯤꯇꯤꯗ ꯄꯤꯕ ꯃꯇꯧ ꯑꯗꯨ ꯎꯔꯨꯕ ꯃꯇꯝꯗ ꯁꯣꯝ ꯅꯥꯀꯟꯗ ꯃꯍꯥꯛꯀꯤ ꯅꯨꯄꯥꯗꯨꯗꯤ ꯌꯥꯝꯅ ꯍꯔꯥꯎꯕ ꯍꯥꯏꯕꯗꯨ ꯑꯣꯏꯔꯦ꯫ ꯑꯗꯨꯕꯨ ꯁꯣꯝ ꯅꯥꯀꯟꯗ ꯃꯍꯥꯛꯀꯤ ꯀꯣꯆ ꯑꯗꯨꯗꯤ ꯃꯊ꯭ꯋꯥꯏ ꯅꯨꯡꯉꯥꯏꯔꯝꯗꯦ꯫ ꯃꯍꯥꯛꯀꯤ ꯀꯣꯆ ꯑꯗꯨꯁꯨ ꯃꯍꯥꯛꯀꯤ ꯏꯃꯨꯡ ꯃꯅꯨꯡ ꯄꯨꯟꯅ ꯂꯥꯛꯃꯤꯟꯅꯕꯅꯤ꯫ ꯃꯍꯥꯛꯀꯤ ꯅꯨꯄꯤꯗꯨꯅ ꯃꯍꯥꯛꯅ ꯃꯐꯝ ꯑꯗꯨꯗ ꯃꯇꯧ ꯀꯔꯝꯅ ꯄꯨꯔꯛꯈꯤꯕꯅꯣ ꯍꯥꯏꯕ ꯇꯥꯔꯒꯗꯤ, ꯃꯍꯥꯛꯀꯤ ꯑꯦꯋꯥꯔꯗ ꯄꯤꯕꯁꯤ ꯆꯤꯐ ꯃꯤꯅꯤꯁꯇꯔꯅ ꯄꯤꯗꯣꯔꯤꯕꯅꯤ ꯈꯜꯂꯗꯨꯅ ꯃꯍꯥꯛꯀꯤ ꯅꯨꯄꯤꯗꯨꯕꯨ ꯃꯐꯝ ꯑꯗꯨꯗ ꯄꯨꯔꯛꯈꯤꯕꯅꯤ꯫ ꯑꯗꯨꯕꯨ ꯆꯤꯐ ꯃꯤꯅꯤꯁꯇꯔ ꯑꯗꯨꯗꯤ ꯊꯕꯛ ꯂꯩꯕꯅ ꯃꯍꯥꯛ ꯑꯦꯋꯥꯔꯗ ꯑꯗꯨ ꯃꯈꯥ ꯇꯥꯕ ꯑꯇꯣꯞꯄ ꯐꯦꯗꯔꯦꯁꯟꯒꯤ ꯃꯤ ꯑꯃꯗ ꯄꯤꯅꯕꯒꯤꯗꯃꯛꯇ ꯍꯥꯏꯔꯝꯂꯤ꯫ ꯃꯇꯧ ꯑꯗꯨꯗ ꯁꯣꯝ ꯅꯥꯀꯟꯗ ꯀꯣꯆ ꯑꯗꯨꯗꯤ ꯋꯥꯈꯜ ꯌꯥꯝꯅ ꯅꯨꯡꯉꯥꯏꯇꯕ ꯍꯥꯏꯕꯗꯨ ꯑꯣꯏꯔꯝꯃꯤ꯫ ꯑꯗꯨꯒ ꯆꯤꯐ ꯃꯤꯅꯤꯁꯇꯔ ꯑꯗꯨ ꯂꯥꯛꯇꯨꯅ ꯃꯐꯝ ꯑꯗꯨꯗ ꯃꯍꯥꯛꯀꯤ ꯋꯥꯐꯝ ꯈꯔ ꯊꯝꯂꯝꯃꯤ꯫ ꯔꯦꯁꯂꯤꯡ ꯍꯥꯏꯕ ꯇꯥꯔꯒꯗꯤ ꯁꯛꯇꯤꯁꯤꯡ ꯑꯁꯤ ꯊꯦꯡꯒꯥꯏꯅꯕꯅꯤ, ꯑꯗꯨꯒ ꯅꯣꯔꯠ ꯏꯟꯗꯤꯌꯥꯒ ꯌꯦꯡꯅꯕ ꯃꯇꯝꯗ ꯑꯩꯈꯣꯏꯒꯤ ꯁꯥꯎꯠ ꯏꯟꯗꯤꯌꯥ ꯑꯁꯤ ꯔꯦꯁꯂꯤꯡꯗ ꯌꯥꯝꯅ ꯃꯥꯡꯖꯤꯟ ꯊꯥꯕꯗꯤ ꯑꯣꯏꯗꯦ꯫ ꯑꯩꯈꯣꯏ ꯁꯥꯎꯠꯇ ꯁꯥꯟꯅꯔꯤꯕ ꯖꯒꯥꯁꯤꯡ ꯑꯁꯤ ꯃꯁꯤꯡꯁꯨ ꯌꯥꯝꯅ ꯌꯥꯝꯗꯦ꯫ ꯃꯔꯝ ꯑꯗꯨꯅ ꯃꯁꯤꯒꯤ ꯃꯁꯤꯡ ꯑꯁꯤ ꯍꯦꯟꯒꯠꯍꯟꯕ ꯗꯔꯀꯥꯔ ꯑꯣꯏꯒꯅꯤ꯫ ꯑꯩꯉꯣꯟꯗꯒꯤ ꯑꯦꯋꯥꯔꯗ ꯂꯧꯈꯤꯕ ꯅꯨꯄꯤ ꯃꯆꯥ ꯑꯗꯨ ꯃꯃꯥ ꯑꯃꯁꯨ ꯑꯣꯏꯔꯤ, ꯑꯗꯨꯒ ꯃꯍꯥꯛ ꯑꯁꯤ ꯁ꯭ꯄꯣꯔꯠ ꯀꯣꯇꯥ ꯁꯤꯖꯤꯟꯅꯗꯨꯅ ꯔꯦꯜꯋꯦ ꯗꯤꯄꯥꯔꯠꯃꯦꯟꯗ ꯃꯍꯥꯛ ꯊꯕꯛ ꯇꯧꯗꯨꯅ ꯂꯩꯔꯤ꯫ ꯑꯗꯨꯒ ꯃꯍꯥꯛ ꯑꯁꯤ ꯇꯥꯃꯤꯜ ꯅꯥꯗꯨꯗ ꯍꯧꯖꯤꯛ ꯔꯦꯁꯂꯤꯡꯒꯤ ꯐꯦꯁ ꯍꯥꯏꯕꯗꯨ ꯑꯣꯏꯗꯨꯅ ꯂꯩꯔꯕꯅꯤ꯫ ꯃꯉꯣꯟꯗꯒꯤ ꯏꯟꯁꯄꯤꯔꯦꯁꯟ ꯐꯪꯗꯨꯅ ꯃꯐꯝ ꯑꯁꯤꯗ ꯂꯩꯔꯤꯕ ꯅꯨꯄꯤ ꯀꯌꯥ ꯃꯔꯨꯝꯁꯨ ꯔꯦꯁꯂꯤꯡ ꯑꯁꯤꯕꯨ ꯁꯥꯟꯅꯕ ꯊꯣꯛꯂꯛꯀꯗꯕꯅꯤ ꯍꯥꯏꯗꯨꯅ ꯍꯥꯏꯔꯛꯈꯤ꯫ ꯁꯣꯝ ꯅꯥꯀꯟꯗ ꯀ꯭ꯔꯤꯇꯤꯕꯨ ꯊꯥꯒꯠꯇꯨꯅ ꯂꯩꯕꯒꯤ ꯃꯇꯧ ꯑꯗꯨ ꯎꯔꯕ ꯃꯇꯝꯗ ꯃꯍꯥꯛꯀꯤ ꯀꯣꯆ ꯑꯗꯨꯗꯤ ꯋꯥꯈꯜ ꯌꯥꯝꯅ ꯅꯨꯡꯉꯥꯏꯇꯕ ꯍꯥꯏꯕꯗꯨ ꯑꯣꯏꯈ꯭ꯔꯦ꯫ ꯑꯗꯨꯒ ꯃꯊꯪꯒꯤ ꯆꯦꯝꯄꯤꯌꯟꯁꯤꯞ ꯑꯁꯤ ꯃꯈꯣꯏꯒꯤ ꯀꯣꯏꯝꯕꯇꯨꯔꯒꯤ ꯑꯦꯀꯥꯗꯃꯤꯁꯤꯗ ꯇꯧꯗꯣꯔꯕꯅꯤ ꯍꯥꯏꯗꯨꯅ ꯍꯥꯏꯔꯛꯈꯤ꯫ ꯃꯁꯤ ꯌꯥꯝꯅ ꯅꯨꯡꯉꯥꯏꯕ ꯄꯥꯎꯅꯤ ꯍꯥꯏꯗꯨꯅꯁꯨ ꯍꯥꯏꯔꯝꯂꯤ꯫ ꯑꯦꯀꯥꯗꯃꯤꯁꯤꯗ ꯄꯥꯡꯊꯣꯛꯇꯣꯔꯤꯕ ꯆꯦꯝꯄꯤꯌꯟꯁꯤꯞ ꯑꯁꯤꯕꯨ ꯃꯥꯏ ꯄꯥꯛꯄ ꯉꯝꯕ ꯃꯤꯁꯛ ꯑꯗꯨ ꯅꯦꯁꯅꯦꯜ ꯆꯦꯝꯄꯤꯌꯟ ꯑꯣꯏꯅ ꯁꯥꯟꯅꯅꯕꯒꯤꯗꯃꯛꯇ ꯗꯤꯜꯂꯤꯗ ꯊꯥꯒꯅꯤ ꯍꯥꯏꯗꯨꯅꯁꯨ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯀ꯭ꯔꯤꯇꯤ ꯑꯃꯁꯨꯡ ꯃꯍꯥꯛꯀꯤ ꯅꯨꯄꯥꯗꯨꯗꯤ ꯌꯥꯝꯅ ꯍꯔꯥꯎꯕ ꯍꯥꯏꯕꯗꯨ ꯑꯣꯏꯔꯦ, ꯑꯗꯨꯕꯨ ꯃꯍꯥꯛꯀꯤ ꯀꯣꯆ ꯑꯗꯨꯗꯤ ꯋꯥꯈꯜ ꯌꯥꯝꯅ ꯅꯨꯡꯉꯥꯏꯔꯝꯗꯦ꯫ ꯄ꯭ꯔꯦꯁꯀꯤ ꯃꯤꯂꯥꯛꯇꯨꯅ ꯀ꯭ꯔꯤꯇꯤꯗ ꯍꯪꯂꯛꯂꯤꯕ ꯋꯥꯍꯪ ꯑꯁꯤ ꯑꯩꯈꯣꯏꯒꯤ ꯆꯤꯐ ꯃꯤꯅꯤꯁꯇꯔꯅ ꯍꯥꯏꯔꯛꯄꯒꯤ ꯃꯇꯨꯡ ꯏꯟꯅꯗꯤ ꯑꯗꯣꯝ ꯑꯁꯤ ꯇꯥꯃꯤꯜ ꯅꯥꯗꯨꯒꯤ ꯔꯦꯁꯂꯤꯡꯒꯤ ꯐꯦꯁꯅꯤ ꯍꯥꯏꯗꯨꯅ ꯍꯥꯏꯔꯤ꯫ ꯋꯥꯐꯝ ꯑꯁꯤ ꯇꯥꯔꯨꯕ ꯃꯇꯝꯗ ꯑꯗꯣꯝ ꯀꯔꯤ ꯐꯥꯎꯕꯤꯕꯒꯦ ꯍꯥꯏꯗꯨꯅ ꯍꯥꯏꯔꯛꯏ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯀ꯭ꯔꯤꯇꯤꯁꯨ ꯑꯩ ꯌꯥꯝꯅ ꯍꯔꯥꯎꯏ ꯍꯥꯏꯗꯨꯅ ꯈꯨꯝꯖꯔꯛꯈꯤ꯫ ꯑꯩꯅ ꯃꯥꯏ ꯄꯥꯛꯄꯒꯤ ꯃꯔꯝ ꯑꯁꯤ ꯍꯥꯏꯗꯨꯅ ꯃꯍꯥꯛꯅ ꯃꯉꯛ ꯑꯗꯨ ꯍꯥꯏꯒꯠꯇꯨꯅ ꯌꯦꯡꯕ ꯃꯇꯝꯗ ꯁꯣꯝ ꯅꯥꯀꯟꯗ ꯃꯍꯥꯛꯀꯤ ꯀꯣꯆ ꯑꯗꯨꯒꯤ ꯃꯃꯤꯡ ꯄꯜꯂꯛꯀꯗꯕꯅꯤ ꯈꯜꯂꯗꯨꯅ ꯀꯣꯆ ꯑꯗꯨꯗꯤ ꯌꯥꯝꯅ ꯍꯔꯥꯎꯖꯔꯗꯨꯅ ꯂꯦꯞꯈꯠꯆꯔꯛꯈꯤ꯫ ꯑꯗꯨꯕꯨ ꯃꯍꯥꯛꯅ ꯃꯍꯥꯛꯀꯤ ꯅꯨꯄꯥ ꯑꯗꯨꯕꯨ ꯑꯩꯒꯤ ꯃꯥꯏ ꯄꯥꯛꯄꯒꯤ ꯀ꯭ꯔꯦꯗꯤꯠ ꯑꯁꯤ ꯑꯩꯅ ꯑꯩꯒꯤ ꯅꯨꯄꯥꯗ ꯄꯤꯖꯔꯤ ꯍꯥꯏꯗꯨꯅ ꯍꯥꯏꯔꯛꯈꯤ꯫ ꯃꯍꯥꯛꯅ ꯏꯃꯨꯡ ꯃꯅꯨꯡꯒꯤ ꯊꯕꯛ ꯏꯪꯈꯥꯡ ꯂꯣꯏꯅ ꯇꯧꯗꯨꯅ ꯑꯉꯥꯡꯒ ꯁꯦꯟꯅꯗꯨꯅ ꯑꯩꯕꯨ ꯁ꯭ꯄꯣꯔꯠ ꯁꯥꯟꯅꯍꯟꯕꯅꯤ꯫ ꯃꯍꯥꯛ ꯂꯩꯇꯕ ꯇꯥꯔꯒꯗꯤ ꯑꯩꯅ ꯉꯁꯤ ꯃꯥꯏ ꯄꯥꯛꯄ ꯐꯪꯂꯤꯕꯁꯦ ꯐꯪꯂꯣꯏ ꯍꯥꯏꯗꯨꯅ ꯃꯍꯥꯛꯅ ꯍꯥꯏꯔꯝꯃꯤ꯫ ꯃꯍꯥꯛꯅ ꯑꯩꯕꯨ ꯃꯣꯇꯤꯚꯦꯠ ꯇꯧꯗꯨꯅ, ꯃꯍꯥꯛꯅ ꯑꯩꯕꯨ ꯊꯧꯅꯥ ꯄꯤꯗꯨꯅ ꯑꯩ ꯔꯦꯁꯂꯤꯡ ꯑꯁꯤ ꯁꯥꯟꯅꯈꯤꯕꯅꯤ ꯍꯥꯏꯗꯨꯅ ꯍꯥꯏꯔꯛꯈꯤ꯫ ꯋꯥꯐꯝ ꯑꯗꯨ ꯁꯣꯝ ꯅꯥꯀꯟꯗ ꯃꯍꯥꯛꯀꯤ ꯀꯣꯆ ꯑꯗꯨꯅ ꯇꯥꯔꯨꯕ ꯃꯇꯝꯗ ꯏ ꯌꯥꯝꯅ ꯀꯥꯕ ꯍꯥꯏꯕꯗꯨ ꯑꯣꯏꯔꯦ꯫ ꯑꯗꯨꯒ ꯃꯌꯨꯝꯗ ꯂꯥꯛꯄ ꯃꯇꯝꯗ ꯃꯍꯥꯛꯀꯤ ꯅꯨꯄꯤꯅ ꯃꯉꯣꯟꯗ ꯆꯩꯗꯨꯅ ꯂꯩꯔꯝꯂꯤ꯫ "ꯑꯩꯈꯣꯏꯁꯨ ꯌꯨꯝꯗ ꯁꯥꯟꯇꯤꯗ ꯐꯝꯗꯨꯅ ꯂꯩꯖꯔꯝꯕꯅꯤ, ꯑꯗꯨꯒ ꯅꯪ ꯑꯁꯤ ꯆꯤꯐ ꯃꯤꯅꯤꯁꯇꯔꯅ ꯑꯦꯋꯥꯔꯗ ꯄꯤꯒꯅꯤ ꯍꯥꯏꯗꯨꯅ ꯑꯩꯈꯣꯏꯕꯨ ꯃꯐꯝ ꯑꯗꯨꯗ ꯄꯨꯗꯨꯅ ꯆꯠꯂꯕꯅꯤ, ꯑꯗꯨꯕꯨ ꯆꯤꯐ ꯃꯤꯅꯤꯁꯇꯔꯅ ꯅꯪꯉꯣꯟꯗ ꯑꯦꯋꯥꯔꯗ ꯄꯤꯔꯛꯈꯤꯕ꯭ꯔꯥ?" ꯍꯥꯏꯗꯨꯅ ꯁꯣꯝ ꯅꯥꯀꯟꯗ ꯃꯍꯥꯛꯀꯤ ꯅꯨꯄꯥꯗꯨꯅ ꯆꯥꯛ ꯆꯥꯗꯨꯅ ꯂꯩꯔꯤꯉꯩ ꯃꯇꯝ ꯑꯗꯨꯗ ꯃꯍꯥꯛꯀꯤ ꯅꯨꯄꯤꯗꯨꯅ ꯏꯁꯧ ꯂꯥꯡꯖꯤꯜꯂꯛꯈꯤ꯫ ꯃꯗꯒꯤꯗꯤ ꯀꯣꯆ ꯑꯗꯨꯅ ꯍꯥꯏꯔꯛꯂꯤꯕꯁꯤ, "ꯋꯥꯗꯨꯒꯤ ꯋꯥꯗꯣ ꯍꯥꯏꯕ ꯃꯇꯝꯗ ꯅꯪꯕꯨ ꯂꯥꯎꯗ꯭ꯔꯁꯨ ꯍꯥꯏꯕꯗꯤ ꯌꯥꯗꯕ꯭ꯔꯥ? ꯏꯆꯥꯅꯨꯄꯥ ꯇꯨꯝꯂꯤꯕꯁꯦ ꯍꯧꯒꯠꯂꯛꯄ ꯇꯥꯔꯦ" ꯍꯥꯏꯗꯨꯅ ꯍꯥꯏꯔꯛꯈꯤ꯫ ꯃꯗꯨꯗ ꯃꯍꯥꯛꯀꯤ ꯅꯨꯄꯤꯗꯨꯅ ꯍꯥꯏꯔꯛꯂꯤꯕꯁꯤꯅ, ꯑꯩꯒꯤ ꯏꯄꯥ ꯑꯗꯨ ꯃꯤꯅꯤꯁꯇꯔꯗꯒꯤ ꯑꯦꯋꯥꯔꯗ ꯐꯪꯒꯅꯤ ꯍꯥꯏꯗꯨꯅ ꯃꯍꯥꯛꯁꯨ ꯂꯥꯛꯆꯔꯤꯕꯅꯤ꯫ ꯑꯗꯨꯕꯨ ꯃꯗꯨꯒꯤ ꯃꯤꯅꯤꯁꯇꯔ ꯑꯗꯨꯅ ꯅꯪꯒꯤ ꯅꯊꯧꯗꯥꯡꯁꯤꯡ ꯑꯁꯤꯕꯨ ꯀꯔꯤꯝꯇ ꯈꯟꯕꯤꯗꯕꯒꯤ ꯃꯑꯣꯡꯗ ꯇꯧꯏꯅꯦ꯫" ꯃꯗꯨ ꯁꯣꯝ ꯅꯥꯀꯟꯗ ꯀꯣꯆ ꯑꯗꯨꯅ ꯍꯥꯏꯔꯛꯂꯤꯕꯁꯤꯅ, "ꯑꯩ ꯃꯤꯒꯤ ꯊꯥꯒꯠ ꯋꯥꯍꯩ ꯇꯥꯅꯤꯡꯗꯦ, ꯑꯩꯒꯤ ꯊꯧ ꯇꯧꯐꯝ ꯊꯣꯛꯄ ꯑꯗꯨꯃꯛ ꯇꯧꯗꯨꯅ ꯂꯩꯔꯤꯕꯅꯤ꯫" ꯃꯗꯨꯒꯤ ꯃꯍꯥꯛꯀꯤ ꯅꯨꯄꯤꯗꯨꯅ ꯍꯥꯏꯔꯛꯂꯤꯕꯁꯤꯅ, "ꯑꯣ, ꯌꯥꯝ ꯐꯖꯅ ꯇꯧꯔꯤꯅꯦ꯫ ꯆꯍꯤ 8 ꯑꯃꯨꯛꯁꯤ ꯅꯪꯅ ꯃꯐꯝ ꯑꯁꯤꯗ ꯍꯥꯟꯅꯒꯤ ꯊꯕꯛ ꯑꯗꯨ ꯑꯗꯨꯝ ꯇꯧꯗꯨꯅ ꯂꯥꯛꯄ ꯅꯠꯇ꯭ꯔꯥ? ꯑꯗꯨꯒ ꯅꯨꯄꯤ ꯃꯆꯥ ꯑꯗꯨꯗꯤ ꯃꯐꯝ ꯑꯁꯤꯗ ꯐ꯭ꯔꯦꯁꯔ ꯑꯣꯏꯅ ꯂꯥꯛꯈꯤꯕꯅꯤ, ꯑꯗꯨꯒ ꯃꯍꯥꯛꯇꯤ ꯄ꯭ꯔꯃꯣꯁꯟ ꯀꯌꯥꯃꯔꯨꯝ ꯐꯪꯗꯨꯅ ꯂꯥꯛꯂꯦ꯫ ꯑꯗꯨꯒ ꯃꯍꯥꯛ ꯑꯃꯨꯛꯁꯨ ꯄ꯭ꯔꯃꯣꯁꯟ ꯀꯥꯅꯕꯒꯤꯗꯃꯛꯇ ꯁꯦꯝ ꯁꯥꯗꯨꯅ ꯂꯩꯔꯕꯅꯤ꯫ ꯀꯔꯤꯒꯤꯅꯣ ꯃꯍꯥꯛꯅ ꯄ꯭ꯔꯃꯣꯁꯟ ꯀꯥꯔꯤꯕꯁꯦ ꯍꯥꯏꯗꯨꯅ ꯍꯪꯉꯨꯕ ꯃꯇꯝꯗ ꯃꯍꯥꯛꯇꯤ ꯄ꯭ꯂꯦꯌꯔ ꯑꯣꯏꯕꯅꯤꯅ ꯃꯦꯗꯜ ꯐꯪꯉꯛꯄꯅ ꯃꯍꯥꯛ ꯑꯁꯤ ꯄ꯭ꯔꯃꯣꯁꯟ ꯀꯥꯔꯤꯕꯅꯤ ꯍꯥꯏꯗꯨꯅ ꯈꯨꯝꯃꯛꯇꯣꯔꯤꯕꯅꯤ꯫ ꯑꯗꯨꯒ ꯅꯉꯣꯟꯗ ꯍꯪꯂꯨꯕ ꯃꯇꯝꯗꯅ ꯑꯩꯗꯤ ꯀꯣꯆꯅꯤ꯫ ꯑꯗꯨ ꯑꯣꯏꯇꯥꯔꯒꯗꯤ ꯀꯣꯆ ꯍꯥꯏꯕꯁꯤꯗꯤ ꯀꯔꯤꯝꯇ ꯏꯖꯠ ꯐꯪꯅꯤꯡꯉꯥꯏ ꯂꯩꯇꯕ꯭ꯔꯥ? ꯑꯗꯨꯒ ꯌꯦꯡꯉꯨ, ꯃꯍꯥꯛꯅ ꯃꯥꯏ ꯄꯥꯛꯂꯤꯕꯁꯤꯡ ꯑꯗꯨꯗꯤ ꯃꯍꯥꯛꯀꯤ ꯅꯨꯄꯥꯅ ꯃꯥꯏ ꯄꯥꯛꯍꯟꯕꯅꯤ ꯍꯥꯏꯗꯨꯅ ꯈꯨꯝꯂꯤ꯫ ꯑꯗꯨꯒ ꯂꯥꯛꯀꯗꯧꯔꯤꯕ ꯇꯣꯔꯅꯥꯃꯦꯟ ꯀꯌꯥ ꯃꯔꯨꯝꯗꯁꯨ ꯃꯍꯥꯛ ꯑꯁꯤꯅ ꯑꯗꯨꯃꯛ ꯃꯥꯏ ꯄꯥꯛꯇꯣꯔꯤꯕꯅꯤ꯫ ꯃꯥꯏ ꯄꯥꯛꯂꯕ ꯃꯇꯨꯡꯗ ꯃꯍꯥꯛ ꯑꯁꯤ ꯃꯦꯅꯦꯖꯔ ꯑꯣꯏꯈ꯭ꯔꯒꯅꯤ꯫ ꯃꯗꯨ ꯑꯣꯏꯕ ꯇꯥꯔꯒꯗꯤ ꯅꯪ ꯀꯩ ꯇꯧꯗꯣꯔꯤ? ꯔꯤꯇꯥꯌꯔ ꯐꯪꯗ꯭ꯔꯤ ꯐꯥꯎꯕꯗꯤ ꯅꯪ ꯅꯪꯒꯤ ꯄꯣꯁ ꯑꯗꯨꯗ ꯑꯗꯨꯃꯛ ꯅꯞꯇꯨꯅ ꯂꯩꯕ ꯇꯥꯕꯅꯤꯅꯦ ꯍꯥꯏꯗꯨꯅ ꯃꯍꯥꯛꯀꯤ ꯅꯨꯄꯤꯗꯨꯅ ꯊꯤꯅ ꯆꯩꯔꯛꯈꯤ꯫ ꯐꯔꯝꯕ ꯀꯣꯆ ꯑꯁꯤ ꯃꯍꯥꯛꯀꯤ ꯅꯨꯄꯤꯒꯤ ꯋꯥꯍꯩꯁꯤꯡ ꯑꯗꯨ ꯇꯥꯔꯨꯕ ꯃꯇꯝꯗ ꯃꯍꯥꯛ ꯌꯥꯝꯅ ꯁꯥꯎꯅꯤꯡꯉꯛꯈꯤ ꯑꯃꯁꯨꯡ ꯃꯍꯥꯛ ꯀ꯭ꯔꯤꯇꯤꯕꯨ ꯃꯇꯧ ꯀꯔꯝꯅ ꯃꯥꯏꯊꯤꯍꯟꯁꯤꯒꯦ ꯍꯥꯏꯕꯒꯤ ꯋꯥꯈꯜꯂꯣꯟ ꯈꯟꯕ ꯍꯧꯔꯛꯂꯦ꯫ ꯑꯗꯨꯒ ꯃꯍꯥꯛ ꯆꯥꯛ ꯆꯥꯔꯝꯗꯕꯤꯗ ꯃꯐꯝ ꯑꯗꯨꯗꯒꯤ ꯃꯍꯥꯛꯀꯤ ꯅꯨꯄꯤꯅ ꯉꯥꯡꯕꯅ ꯍꯦꯟꯃꯟꯕꯗꯒꯤ ꯆꯥꯕ ꯌꯥꯗꯕꯗꯒꯤ ꯍꯧꯒꯠꯂꯛꯈꯤ꯫ ꯃꯍꯥꯛꯀꯤ ꯅꯨꯄꯤꯅ ꯉꯥꯡꯂꯝꯂꯤꯕ ꯁꯛꯂꯝꯂꯤꯕꯁꯤꯡ ꯑꯗꯨ ꯃꯆꯥꯅꯨꯄꯥꯗꯨꯁꯨ ꯍꯧꯒꯠꯂꯛꯇꯨꯅ ꯇꯥꯗꯨꯅ ꯂꯩꯔꯝꯂꯤ ꯑꯃꯁꯨꯡ ꯃꯄꯥꯒꯤꯗꯃꯛꯇ ꯈꯜꯂꯗꯨꯅ ꯃꯍꯥꯛꯁꯨ ꯋꯥꯈꯜ ꯌꯥꯝꯅ ꯅꯨꯡꯉꯥꯏꯇꯕ ꯍꯥꯏꯕꯗꯨ ꯑꯣꯏꯈ꯭ꯔꯦ꯫ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯃꯥꯜꯇꯤꯒꯤ ꯁ꯭ꯀꯨꯜ ꯑꯗꯨꯕꯨ ꯎꯕ ꯐꯪꯂꯤ꯫ ꯑꯗꯨꯒ ꯃꯥꯜꯇꯤꯒꯤ ꯃꯈꯣꯏꯒꯤ ꯀ꯭ꯂꯥꯁ ꯇꯤꯆꯔ ꯑꯗꯨ ꯑꯃ ꯍꯣꯡꯂꯦ꯫ ꯑꯗꯨꯒ ꯃꯐꯝ ꯑꯗꯨꯗ ꯃꯁꯛ ꯃꯇꯧ ꯐꯖꯕꯤ ꯂꯩꯁꯥꯕꯤ ꯃꯁꯝ ꯌꯥꯝꯅ ꯁꯥꯡꯕꯤ ꯑꯃ ꯂꯥꯛꯄꯒꯤ ꯃꯑꯣꯡ ꯑꯁꯤꯁꯨ ꯑꯩꯈꯣꯏꯅ ꯎꯕ ꯐꯪꯂꯤ꯫ ꯃꯈꯣꯏꯒꯤ ꯑꯅꯧꯕ ꯃꯤꯁ ꯑꯁꯤꯒꯤ ꯃꯃꯤꯡ ꯑꯁꯤꯅ ꯃꯤꯅꯨ ꯀꯧꯏ꯫ ꯃꯗꯨꯒꯤꯗꯤ ꯃꯤꯅꯨꯁꯨ ꯃꯈꯣꯏꯒꯤ ꯀ꯭ꯂꯥꯁ ꯑꯗꯨꯗ ꯆꯪꯉꯛꯏ꯫ ꯀ꯭ꯂꯥꯁ ꯑꯗꯨꯗ ꯆꯪꯉꯛꯄ ꯃꯇꯝꯗ ꯃꯍꯥꯛꯅ ꯍꯥꯏꯔꯛꯂꯤꯕꯁꯤ, "ꯉꯁꯤꯗꯒꯤꯗꯤ ꯑꯩ ꯑꯁꯤꯅ ꯅꯈꯣꯏꯒꯤ ꯑꯅꯧꯕ ꯀ꯭ꯂꯥꯁ ꯇꯤꯆꯔꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯥꯜꯇꯤꯁꯨ ꯌꯥꯝꯅ ꯍꯔꯥꯎꯖꯔꯝꯃꯤ ꯑꯃꯁꯨꯡ ꯑꯅꯣꯛ ꯎꯞꯄꯤ ꯃꯤꯁ ꯑꯗꯨꯗꯤ ꯆꯠꯈ꯭ꯔꯕ ꯃꯥꯜꯂꯦ ꯍꯥꯏꯗꯨꯅ ꯃꯈꯣꯏ ꯌꯥꯝꯅ ꯍꯔꯥꯎꯖꯔꯝꯃꯤ꯫ ꯃꯗꯨꯒꯤꯗꯤ ꯃꯈꯣꯏꯒꯤ ꯃꯤꯁ ꯑꯗꯨꯅ ꯃꯐꯝ ꯑꯗꯨꯗ ꯂꯩꯔꯤꯕ ꯁꯥꯇ꯭ꯔꯁꯤꯡ ꯑꯗꯨꯗ "ꯅꯈꯣꯏ ꯅꯈꯣꯏꯒꯤ ꯏꯟꯇ꯭ꯔꯣꯗꯛꯁꯟ ꯄꯤꯌꯨ" ꯍꯥꯏꯗꯨꯅ ꯍꯥꯏꯔꯛꯈꯤ꯫ ꯑꯉꯥꯡꯁꯤꯡ ꯑꯗꯨ ꯃꯈꯣꯏ ꯃꯈꯣꯏꯒꯤ ꯃꯃꯤꯡꯁꯤꯡ ꯑꯗꯨꯒ ꯂꯣꯏꯅ ꯂꯣꯏꯅꯅ ꯃꯃꯥ ꯃꯄꯥꯁꯤꯡ ꯑꯁꯤ ꯀꯔꯤ ꯊꯕꯛ ꯇꯧꯏ ꯍꯥꯏꯕꯗꯨꯒꯤ ꯃꯇꯥꯡꯗꯁꯨ ꯑꯁꯨꯝ ꯑꯁꯨꯝ ꯍꯥꯏꯔꯛꯈꯤ꯫ ꯑꯁꯨꯝ ꯇꯧꯗꯨꯅ ꯑꯁꯨꯝ ꯑꯁꯨꯝ ꯍꯪꯗꯨꯅ ꯂꯥꯛꯄ ꯃꯇꯝꯗ ꯃꯥꯜꯇꯤꯒꯤ ꯃꯐꯝ ꯌꯧꯔꯛꯂꯦ꯫ ꯃꯥꯜꯇꯤꯁꯨ "ꯑꯩꯒꯤ ꯃꯤꯡ ꯃꯥꯜꯇꯤ ꯀꯧꯏ, ꯑꯗꯨꯒ ꯑꯩꯒꯤ ꯏꯄꯥꯁꯤ ꯍꯥꯎꯁ ꯍꯁꯕꯦꯟ ꯑꯣꯏ ꯍꯥꯏꯗꯨꯅ ꯍꯥꯏꯒꯦ ꯇꯧꯕ ꯃꯇꯝ ꯑꯗꯨꯗ ꯃꯄꯥꯒꯤ ꯃꯥꯝꯃꯅ ꯍꯥꯏꯔꯛꯈꯤꯕ ꯋꯥꯐꯝꯁꯤꯡ ꯑꯗꯨ ꯅꯤꯡꯁꯤꯡꯂꯗꯨꯅ ꯃꯍꯥꯛꯅ ꯑꯩꯒꯤ ꯕꯕꯥꯁꯨ ꯔꯦꯁꯂꯔ ꯑꯣꯏ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯃꯐꯝ ꯑꯗꯨꯗ ꯂꯩꯔꯤꯕ ꯃꯍꯥꯛꯀꯤ ꯃꯃꯥꯟꯅꯕꯁꯤꯡ ꯑꯗꯨꯅ ꯃꯉꯣꯟꯗ ꯅꯣꯛꯁꯤꯟꯕꯤꯔꯗꯨꯅ ꯏꯀꯥꯏꯕ ꯄꯤꯔꯝꯃꯤ꯫ ꯑꯗꯨꯒ ꯀꯔꯤꯒꯤꯗꯃꯛꯇꯅꯣ ꯅꯈꯣꯏꯅ ꯅꯣꯛꯂꯤꯕꯁꯤ ꯍꯥꯏꯗꯨꯅ ꯃꯈꯣꯏꯒꯤ ꯃꯤꯁ ꯑꯗꯨꯅ ꯍꯪꯕ ꯃꯇꯝꯗ ꯃꯈꯣꯏꯒꯤ ꯃꯤꯁ ꯑꯗꯨꯗ ꯑꯉꯥꯡꯁꯤꯡ ꯑꯗꯨꯅ ꯍꯥꯏꯔꯛꯂꯤꯕꯁꯤ, "ꯃꯤꯁ, ꯃꯍꯥꯛꯀꯤꯁꯦ ꯍꯥꯏꯖꯤꯜꯂꯤꯕꯅꯤ, ꯃꯍꯥꯛꯀꯤ ꯃꯄꯥꯁꯤꯗꯤ ꯔꯦꯁꯂꯔ ꯑꯣꯏꯗꯕꯅꯤ, ꯍꯥꯎꯁ ꯍꯁꯕꯦꯟ ꯑꯣꯏꯕꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯁꯣꯝ ꯅꯥꯀꯟꯗ ꯃꯥꯜꯇꯤ ꯁꯥꯎꯕꯅ ꯂꯣꯏꯈ꯭ꯔꯦ ꯑꯃꯁꯨꯡ ꯑꯉꯥꯡꯁꯤꯡ ꯑꯗꯨꯕꯨ ꯃꯥꯅ ꯀꯤꯟꯅ ꯊꯤꯟꯇꯠꯂꯝꯃꯤ ꯑꯃꯁꯨꯡ ꯐꯨꯔꯝꯃꯤ꯫ ꯃꯈꯣꯏ ꯃꯁꯦꯜ ꯐꯨꯅꯕ ꯃꯇꯝꯗ ꯃꯥꯜꯇꯤꯁꯨ ꯈꯔ ꯁꯣꯛꯂꯦ, ꯑꯗꯨꯒ ꯑꯉꯥꯡꯁꯤꯡ ꯑꯗꯨ ꯁꯣꯛꯂꯦ꯫ ꯃꯇꯧ ꯑꯁꯨꯝꯅ ꯃꯐꯝ ꯑꯗꯨꯗ ꯂꯩꯔꯤꯕ ꯄ꯭ꯔꯤꯟꯁꯤꯄꯥꯜꯒꯤ ꯑꯣꯐꯤꯁ ꯑꯗꯨꯗ ꯌꯧꯕ ꯇꯥꯈ꯭ꯔꯦ꯫ ꯃꯗꯨꯗꯒꯤꯗꯤ ꯃꯐꯝ ꯑꯗꯨꯗ ꯚꯤꯔꯥꯁꯨ ꯀꯧꯔꯦ꯫ ꯚꯤꯔꯥ ꯆꯪꯉꯛꯇꯨꯅ ꯍꯥꯏꯔꯛꯂꯤꯕꯁꯤ, "ꯃꯦꯗꯥꯝ, ꯀꯩꯗꯧꯔꯦ? ꯌꯥꯝꯅ ꯏꯃꯥꯔꯖꯦꯟꯁꯤ ꯂꯩꯕ ꯃꯥꯜꯂꯤ꯫" ꯃꯗꯨꯗ ꯃꯦꯗꯥꯝ ꯑꯗꯨꯅ ꯍꯥꯏꯔꯛꯂꯤꯕꯁꯤꯅ ꯅꯆꯥꯅꯨꯄꯤꯗ ꯍꯪꯉꯨ ꯍꯥꯏꯗꯨꯅ ꯍꯥꯏꯔꯛꯏ꯫ ꯃꯗꯨꯒꯤꯗꯤ ꯁꯣꯝ ꯅꯥꯀꯟꯗ ꯃꯆꯥꯅꯨꯄꯤꯗꯨꯒꯤ ꯃꯅꯥꯛꯇ ꯆꯪꯁꯤꯜꯂꯛꯇꯨꯅ ꯃꯄꯥꯗꯨꯅ, "ꯀꯩꯗꯧꯔꯦ ꯏꯕꯦꯝꯃ?" ꯍꯥꯏꯗꯨꯅ ꯍꯪꯉꯛꯈꯤ꯫ "ꯅꯃꯥꯏꯒꯁꯤꯅ ꯈꯥꯝꯃꯤꯁꯤꯅ ꯀꯃꯥꯏꯅ ꯇꯧꯔꯤꯕ? ꯅꯨꯄꯥ ꯃꯆꯥꯁꯤꯡ ꯑꯁꯤꯅ ꯐꯨꯔꯤꯕ꯭ꯔꯥ?" ꯍꯥꯏꯗꯨꯅ ꯍꯥꯏꯔꯛꯈꯤ꯫ ꯃꯗꯨꯗꯒꯤꯗꯤ ꯃꯍꯥꯛꯅ ꯑꯃꯨꯛ ꯃꯈꯣꯏꯒꯤ ꯃꯤꯁ ꯑꯗꯨꯗ ꯑꯣꯟꯁꯤꯜꯂꯒ ꯍꯥꯏꯔꯛꯂꯤꯕꯁꯤ, "ꯀꯃꯥꯏꯅ ꯇꯧꯕꯖꯥꯠꯅꯣ ꯅꯪꯒꯤ ꯅꯆꯥꯅꯨꯄꯥꯁꯤꯡ ꯑꯁꯤꯅ ꯑꯩꯒꯤ ꯏꯆꯥꯅꯨꯄꯤꯁꯤ ꯐꯨꯔꯤꯕꯁꯤꯕꯨ? ꯅꯆꯥꯁꯤꯡ ꯑꯁꯤꯕꯨ ꯃꯦꯅꯔꯒ ꯇꯝꯕꯤꯗꯕ꯭ꯔꯥ?" ꯍꯥꯏꯗꯨꯅ ꯍꯥꯏꯔꯛꯏ꯫ ꯃꯗꯨꯗ ꯃꯈꯣꯏꯒꯤ ꯃꯤꯁ ꯃꯤꯅꯨꯅ ꯍꯥꯏꯔꯛꯂꯤꯕꯁꯤꯅ, "ꯑꯩ ꯃꯈꯣꯏꯒꯤ ꯃꯃꯥ ꯅꯠꯇꯦ, ꯑꯩꯁꯤ ꯃꯈꯣꯏꯒꯤ ꯑꯅꯧꯕ ꯀ꯭ꯂꯥꯁ ꯇꯤꯆꯔꯅꯤ" ꯍꯥꯏꯗꯨꯅ ꯍꯥꯏꯔꯛꯈꯤ꯫ "ꯑꯣ꯫" ꯋꯥꯐꯝ ꯑꯁꯤ ꯍꯥꯏꯗꯨꯅ ꯃꯍꯥꯛ ꯅꯣꯛꯐꯦꯠ ꯇꯧꯔꯗꯨꯅ, "ꯍꯥꯟꯅꯗꯤ ꯎꯈꯤꯗꯦꯅ" ꯍꯥꯏꯗꯨꯅ ꯍꯥꯏꯔꯛꯈꯤ꯫ "ꯑꯩ ꯉꯁꯤ ꯈꯛꯇ ꯖꯣꯏꯟ ꯇꯧꯕꯅꯤ" ꯍꯥꯏꯗꯨꯅ ꯃꯤꯅꯨꯅ ꯍꯥꯏꯔꯝꯃꯤ꯫ "ꯑꯗꯣꯝ ꯁꯤꯕꯨ ꯀꯗꯥꯏꯗꯩꯅꯣ?" ꯍꯥꯏꯗꯨꯅ ꯁꯣꯝ ꯅꯥꯀꯟꯗ ꯚꯤꯔꯥꯅ ꯑꯃꯨꯛ ꯍꯪꯉꯛꯈꯤ꯫ ꯃꯗꯨꯒꯤꯗꯤ ꯄ꯭ꯔꯤꯟꯁꯤꯄꯥꯜ ꯑꯗꯨꯅ ꯃꯈꯣꯏꯅ ꯋꯥꯔꯤ ꯁꯥꯟꯅꯔꯤꯕꯗꯨ ꯊꯠꯂꯗꯨꯅ, "ꯃꯁꯤꯒꯤ ꯋꯥꯍꯪꯁꯤꯡ ꯑꯁꯤ ꯍꯪꯗꯕ ꯌꯥꯗꯕ꯭ꯔꯥ?" ꯍꯥꯏꯗꯨꯅ ꯍꯥꯏꯔꯛꯏ꯫ ꯑꯗꯨꯒꯤ ꯃꯊꯛꯇ ꯑꯉꯥꯡ ꯅꯨꯄꯥ ꯃꯆꯥꯁꯤꯡ ꯑꯁꯤꯒꯤ ꯃꯃꯥꯏꯗ ꯈꯥꯝꯂꯤꯕꯁꯤꯡ ꯑꯁꯤ ꯍꯥꯟꯅ ꯌꯦꯡꯉꯨ ꯍꯥꯏꯗꯨꯅ ꯍꯥꯏꯔꯛꯈꯤ꯫ ꯑꯁꯨꯝ ꯇꯧꯗꯅ ꯚꯤꯔꯥꯁꯨ ꯑꯉꯥꯡꯁꯤꯡ ꯑꯗꯨꯒꯤ ꯃꯃꯥꯏ ꯈꯥꯝꯕꯗꯨꯒꯤ ꯃꯇꯧ ꯑꯗꯨꯕꯨ ꯌꯦꯡꯗꯨꯅ ꯂꯩꯔꯝꯂꯤ꯫ "ꯑꯦ, ꯃꯥꯒꯤ ꯃꯃꯥꯏꯁꯤꯗꯤ ꯌꯥꯝꯅ ꯈꯥꯝꯂꯦꯅꯦ꯫ ꯀꯩꯒꯤꯅꯣ ꯑꯁꯨꯛ ꯌꯥꯝꯅ ꯁꯣꯛꯂꯤꯕꯁꯤꯅ? ꯇꯨꯁꯜꯂꯤꯔꯣ?" ꯍꯥꯏꯗꯨꯅ ꯍꯥꯏꯔꯛꯈꯤ꯫ ꯃꯗꯨꯗ ꯄ꯭ꯔꯤꯟꯁꯤꯄꯥꯜ ꯑꯗꯨꯅ ꯁꯥꯎꯗꯨꯅ ꯍꯥꯏꯔꯛꯂꯤꯕꯁꯤ, "ꯑꯦ, ꯅꯪꯒꯤ ꯋꯥꯁꯤꯗꯤ ꯋꯥꯇꯥ ꯑꯃꯅꯤꯅ꯫ ꯅꯆꯥꯅꯨꯄꯤꯁꯤꯅ ꯃꯃꯥꯏ ꯈꯥꯝꯕ ꯑꯣꯏꯇꯥꯔꯒꯗꯤ ꯅꯨꯄꯥ ꯃꯆꯥꯁꯤꯡ ꯑꯁꯤꯅ ꯐꯨꯔꯤꯕ꯭ꯔꯥ?" ꯍꯥꯏꯗꯨꯅ ꯍꯪꯉꯤ꯫ ꯑꯗꯨꯒ ꯅꯨꯄꯥ ꯃꯆꯥꯁꯤꯡ ꯑꯁꯤꯒꯤ ꯃꯃꯥꯏꯁꯤ ꯈꯥꯝꯕ ꯃꯇꯝ ꯑꯁꯤꯗꯅ ꯅꯪꯅ ꯇꯨꯁꯜꯂꯤꯕ꯭ꯔꯥ ꯀꯥꯏꯅ ꯍꯪꯂꯤꯅꯦ꯫ ꯃꯇꯝ ꯃꯆꯥꯅꯨꯄꯤꯗꯨꯅ "ꯑꯩꯅ ꯐꯨꯔꯤꯕꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯁꯣꯝ ꯅꯥꯀꯟꯗ ꯃꯄꯥꯗꯨꯁꯨ ꯌꯥꯝꯅ ꯉꯛꯅ, "ꯑꯣ, ꯅꯪꯅ ꯐꯨꯔꯤꯕ? ꯑꯣ, ꯂꯣꯏꯔꯦꯗꯅ꯫" ꯃꯗꯨꯒꯤꯗꯤ ꯚꯤꯔꯥꯅ ꯍꯥꯏꯔꯛꯂꯤꯕꯁꯤꯅ, "ꯃꯦꯗꯥꯝ, ꯃꯁꯤꯒꯤꯗꯃꯛꯇ ꯉꯥꯛꯄꯤꯒꯅꯤ꯫ ꯑꯉꯥꯡ ꯃꯆꯥ ꯉꯥꯛꯇꯅꯤꯅ ꯁꯨꯝ ꯃꯈꯣꯏ ꯁꯨꯝ ꯈꯟꯅꯕ ꯑꯣꯏꯔꯝꯒꯅꯤꯗ꯫ ꯍꯟꯗꯛꯀꯤꯗꯤ ꯉꯥꯛꯄꯤꯔꯣ" ꯍꯥꯏꯗꯨꯅ ꯍꯥꯏꯔꯛꯏ꯫ ꯃꯗꯨꯗꯒꯤꯗꯤ ꯄ꯭ꯔꯤꯟꯁꯤꯄꯥꯜ ꯑꯗꯨꯅ ꯍꯥꯏꯔꯛꯂꯤꯕꯁꯤꯅ, "ꯑꯩꯅ ꯄꯥꯝꯂꯤꯕꯁꯦ ꯅꯈꯣꯏꯗꯒꯤ ꯑꯦꯄꯣꯂꯣꯖꯤ ꯑꯗꯨ ꯅꯠꯇꯦ, ꯅꯆꯥꯅꯨꯄꯤꯁꯤꯗ ꯑꯣꯏꯅ ꯑꯦꯄꯣꯂꯣꯖꯤ ꯇꯧꯍꯜꯂꯣ꯫" ꯃꯗꯨꯒꯤꯗꯤ ꯃꯆꯥꯅꯨꯄꯤꯗꯨꯅ ꯁꯣꯝ ꯅꯥꯀꯟꯗ, ꯊꯣꯛꯂꯤꯕ ꯊꯧꯗꯣꯛꯁꯤꯡ ꯑꯁꯦ ꯃꯈꯣꯏꯅ ꯊꯣꯛꯍꯟꯕ ꯉꯥꯛꯇꯅꯤ ꯍꯥꯏꯗꯨꯅ ꯍꯥꯏꯔꯛꯈꯤ꯫ ꯃꯈꯣꯏꯗ ꯍꯥꯟꯅ ꯂꯥꯜꯂꯦ ꯍꯥꯏꯗꯨꯅ ꯍꯥꯏꯍꯜꯂꯨ ꯍꯥꯏꯗꯨꯅ ꯍꯥꯏꯔꯛꯈꯤ꯫ ꯃꯗꯨꯒꯤ ꯃꯇꯨꯡꯗ ꯑꯩ ꯍꯥꯏꯒꯦ ꯍꯥꯏꯗꯨꯅ ꯑꯃꯨꯛ ꯍꯥꯏꯔꯛꯏ꯫ ꯋꯥꯐꯝ ꯑꯗꯨ ꯇꯥꯔꯕ ꯃꯇꯝꯗ ꯑꯁꯣꯝ ꯅꯥꯀꯟꯗ ꯚꯤꯔꯥꯁꯨ ꯀꯔꯤ ꯇꯧꯒꯗꯕꯅꯣ ꯍꯥꯏꯕꯁꯤ ꯃꯥ ꯒ꯭ꯌꯥꯟ ꯇꯥꯗ꯭ꯔꯦ꯫ ꯃꯗꯨꯒꯤꯗꯤ ꯄ꯭ꯔꯤꯟꯁꯤꯄꯥꯜ ꯑꯗꯨꯅ ꯍꯥꯏꯔꯛꯂꯤꯕꯁꯤꯅ, "ꯅꯆꯥꯅꯨꯄꯤꯁꯤꯅ ꯑꯩꯒꯤ ꯃꯃꯥꯡꯗ ꯉꯥꯡꯂꯤꯕ ꯋꯥꯉꯥꯡ ꯁꯉꯥꯡꯁꯤꯡ ꯑꯁꯤ ꯇꯥꯔꯕ ꯅꯠꯇ꯭ꯔꯥ? ꯃꯗꯨ ꯑꯣꯏꯇꯥꯔꯒꯗꯤ ꯌꯦꯡꯉꯨ ꯐꯔꯦ, ꯅꯪꯒꯤ ꯅꯆꯥꯅꯨꯄꯤꯁꯤ ꯃꯐꯝ ꯑꯁꯤꯗ ꯂꯧꯊꯣꯛꯈ꯭ꯔꯣ, ꯇ꯭ꯔꯥꯟꯁꯐꯔ ꯁꯥꯔꯇꯤꯐꯤꯀꯦꯠ ꯄꯤꯔꯒꯦ" ꯍꯥꯏꯗꯨꯅ ꯍꯥꯏꯔꯛꯈꯤ꯫ "ꯃꯐꯝ ꯑꯁꯤꯗ ꯌꯥꯝꯅ ꯊꯨꯅ ꯄꯨꯕꯤꯈ꯭ꯔꯣ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯁꯣꯝ ꯅꯥꯀꯟꯗ ꯚꯤꯔꯥꯅ ꯍꯥꯏꯔꯛꯂꯤꯕꯁꯤꯅ, "ꯀꯩꯅꯣ ꯃꯦꯗꯥꯝ, TCꯒꯅ ꯍꯥꯏꯕꯤꯔꯛꯏꯁꯤꯕꯣ? ꯀꯩꯒꯤꯗꯃꯛꯇ ꯑꯩꯈꯣꯏꯕꯨ ꯀꯤꯍꯟꯕꯤꯔꯤꯁꯤꯕꯣ?" ꯃꯗꯨꯗꯒꯤꯗꯤ ꯃꯍꯥꯛꯅ ꯃꯈꯣꯏꯒꯤ ꯃꯤꯁ ꯑꯗꯨꯗ ꯑꯣꯟꯁꯤꯜꯂꯒ ꯑꯃꯨꯛ ꯍꯥꯏꯔꯛꯂꯤꯕꯁꯤ, "ꯃꯤꯁ, ꯅꯪꯁꯨ ꯀꯔꯤꯒꯨꯝꯕ ꯈꯔꯗꯗꯤ ꯍꯥꯏꯕꯤꯌꯨꯗꯅ꯫ ꯀꯔꯤꯒꯨꯝꯕ ꯆꯍꯤ ꯇꯪꯈꯥꯏ ꯑꯁꯤꯗ ꯑꯉꯥꯡ ꯑꯁꯤ TC ꯂꯧꯊꯣꯛꯄ ꯇꯥꯔꯒꯗꯤ ꯃꯍꯥꯛꯀꯤ ꯏꯖꯨꯀꯦꯁꯟ ꯑꯁꯤ ꯂꯣꯏꯅ ꯃꯥꯡꯕ ꯇꯥꯔꯦ꯫" ꯃꯗꯨꯒꯤꯗꯤ ꯃꯍꯥꯛꯅ ꯃꯍꯥꯛꯀꯤ ꯃꯆꯥꯅꯨꯄꯤꯗ "ꯁꯣꯔꯤ ꯍꯥꯏꯌꯨ" ꯍꯥꯏꯗꯨꯅ ꯍꯥꯏꯔꯛꯈꯤ꯫ ꯃꯗꯨ ꯃꯆꯥꯅꯨꯄꯤꯗꯨꯁꯨ "ꯑꯩꯗꯤ ꯍꯥꯏꯔꯣꯏ" ꯍꯥꯏꯗꯨꯅ ꯑꯗꯨꯃꯛ ꯂꯩꯔꯝꯃꯤ꯫ ꯃꯗꯨꯒꯤꯗꯤ ꯃꯄꯥꯟꯗꯒꯤ ꯃꯤ ꯂꯥꯡꯕ ꯑꯃꯁꯨꯡ ꯃꯤ ꯈꯠꯅꯕꯒꯤ ꯈꯣꯟꯖꯦꯜ ꯈꯔ ꯇꯥꯈꯤ꯫ ꯃꯇꯧ ꯑꯗꯨ ꯎꯔꯕ ꯃꯇꯝꯗ ꯄ꯭ꯔꯤꯟꯁꯤꯄꯥꯜꯅ "ꯀꯃꯥꯏꯅ ꯇꯧꯔꯤꯖꯥꯠꯅꯣ, ꯀꯩꯗꯧꯔꯤꯕꯖꯥꯠꯅꯣ ꯌꯦꯡꯉꯨꯆꯣ" ꯍꯥꯏꯗꯨꯅ ꯍꯥꯏꯔꯛꯈꯤ꯫ ꯃꯗꯨꯗ ꯚꯤꯔꯥꯁꯨ "ꯑꯩ ꯌꯦꯡꯉꯨꯒꯦ" ꯍꯥꯏꯗꯨꯅ ꯃꯍꯥꯛ ꯃꯄꯥꯟꯗ ꯊꯣꯛꯂꯛꯈꯤ꯫ ꯃꯐꯝ ꯑꯗꯨꯗ ꯁ꯭ꯀꯨꯜ ꯑꯗꯨꯒꯤ ꯕꯁ ꯗ꯭ꯔꯥꯏꯚꯔ ꯑꯗꯨꯒ ꯒꯥꯔꯤ ꯑꯣꯇꯣ ꯑꯦꯁꯣꯁꯤꯌꯦꯁꯟꯒꯤ ꯃꯤ ꯈꯔꯒ ꯈꯠꯅꯗꯨꯅ ꯂꯩꯔꯝꯕꯒꯤ ꯃꯑꯣꯡ ꯑꯃ ꯎꯕ ꯐꯪꯈꯤ꯫ ꯃꯇꯥꯡ ꯑꯁꯤꯗ ꯈꯠꯅꯔꯤꯕꯁꯤ ꯑꯣꯇꯣ ꯗ꯭ꯔꯥꯏꯚꯔꯁꯤꯡ ꯑꯗꯨ ꯃꯈꯣꯏꯅ ꯂꯝꯕꯤꯗ ꯆꯠꯂꯤꯉꯩ ꯃꯇꯝ ꯑꯗꯨꯗ ꯃꯈꯣꯏꯒꯤ ꯕꯁ ꯑꯗꯨꯅ ꯍꯣꯔꯣꯟ ꯌꯥꯝꯅ ꯀꯟꯅ ꯈꯣꯡꯖꯤꯜꯂꯛꯄꯒꯤ ꯑꯣꯏꯗꯨꯅ ꯂꯩꯔꯝꯂꯤ꯫ ꯃꯥꯅ ꯕꯁ ꯗ꯭ꯔꯥꯏꯚꯔꯗꯨ ꯐꯨꯗꯨꯅ, "ꯅꯈꯣꯏꯁꯤ ꯀꯩꯒꯤꯗꯃꯛꯇꯅꯣ ꯍꯣꯔꯣꯟ ꯄꯪꯈꯣꯡꯗ ꯈꯣꯡꯂꯤꯕꯁꯤ?" ꯍꯥꯏꯗꯨꯅ ꯍꯥꯏꯔꯛꯈꯤ꯫ ꯃꯗꯨꯗ ꯁꯣꯝ ꯅꯥꯀꯟꯗ ꯕꯁ ꯗ꯭ꯔꯥꯏꯚꯔ ꯑꯗꯨꯅꯗꯤ, "ꯑꯩꯈꯣꯏ ꯈꯤꯇꯪ ꯊꯦꯡꯕꯅ ꯃꯔꯝ ꯑꯣꯏꯗꯨꯅ ꯍꯣꯔꯣꯟ ꯈꯣꯡꯈꯤꯕꯅꯤ ꯍꯥꯏꯗꯨꯅ ꯉꯥꯛꯄꯤꯌꯨ" ꯍꯥꯏꯗꯨꯅ ꯍꯥꯏꯖꯗꯨꯅ ꯂꯩꯔꯝꯂꯤ꯫ ꯑꯗꯨꯕꯨ ꯃꯈꯣꯏ ꯍꯟꯕ ꯂꯩꯔꯝꯗꯦ꯫ ꯃꯗꯨꯒꯤꯗꯤ ꯃꯐꯝ ꯑꯗꯨꯗ ꯄ꯭ꯔꯤꯟꯁꯤꯄꯥꯜ ꯑꯗꯨ ꯂꯥꯛꯂꯦ꯫ ꯑꯗꯨꯒ "ꯅꯈꯣꯏ ꯀꯅꯥꯅꯣ? ꯅꯈꯣꯏꯅ ꯁ꯭ꯀꯨꯜ ꯃꯅꯨꯡꯗ ꯆꯪꯉꯛꯇꯨꯅ ꯃꯐꯝ ꯑꯁꯤꯗ ꯒꯨꯟꯗꯥ ꯁꯥꯔꯤꯕꯅꯤꯅꯦ꯫ ꯄꯨꯂꯤꯁꯇ ꯐꯣꯟ ꯇꯧꯔꯣ" ꯍꯥꯏꯗꯨꯅ ꯐꯣꯟ ꯇꯧꯒꯦ ꯇꯧꯕ ꯃꯇꯝ ꯑꯗꯨꯗ ꯑꯣꯇꯣ ꯗ꯭ꯔꯥꯏꯚꯔ ꯑꯗꯨꯅ ꯐꯣꯟ ꯑꯗꯨꯕꯨ ꯃꯨꯜꯂꯗꯨꯅ ꯃꯈꯥꯗ ꯂꯪꯊꯣꯛꯏ꯫ "ꯄꯨꯂꯤꯁꯀꯤ ꯃꯃꯤꯡ ꯄꯜꯂꯗꯨꯅ ꯑꯩꯈꯣꯏꯕꯨ ꯀꯤꯍꯟꯕꯅꯤꯅꯦ" ꯍꯥꯏꯗꯨꯅ ꯄ꯭ꯔꯤꯟꯁꯤꯄꯥꯜ ꯑꯗꯨꯗ ꯈꯨꯠ ꯊꯥꯒꯦ ꯇꯧꯕ ꯃꯇꯝꯗ ꯃꯐꯝ ꯑꯗꯨꯗ ꯚꯤꯔꯥ ꯂꯥꯛꯈꯤ꯫ ꯃꯗꯨꯗꯒꯤꯗꯤ ꯚꯤꯔꯥꯅ ꯃꯐꯝ ꯑꯗꯨꯗ ꯂꯩꯔꯤꯕ ꯑꯣꯇꯣ ꯗ꯭ꯔꯥꯏꯚꯔꯁꯤꯡ ꯑꯗꯨꯕꯨ ꯇꯞ ꯇꯥꯅ ꯐꯨꯊꯕ ꯍꯧꯔꯛꯈ꯭ꯔꯦ꯫ ꯑꯁꯨꯝ ꯑꯁꯨꯝ ꯐꯨꯊꯕꯒꯤ ꯃꯑꯣꯡ ꯑꯗꯨ ꯁꯣꯝ ꯅꯥꯀꯟꯗ ꯑꯣꯖꯥꯁꯤꯡ ꯑꯗꯨꯁꯨ ꯎꯔꯨꯕ ꯃꯇꯝꯗ ꯌꯥꯝꯅ ꯉꯛꯈ꯭ꯔꯦ ꯑꯃꯁꯨꯡ ꯃꯍꯥꯛꯀꯤ ꯃꯆꯥꯅꯨꯄꯤ ꯃꯥꯜꯇꯤꯅ ꯃꯃꯥꯡꯗ ꯃꯍꯥꯛꯅ ꯐꯨꯈꯤꯕ ꯃꯤꯁꯤꯡ ꯑꯗꯨꯗ, "ꯌꯦꯡꯉꯕ꯭ꯔꯥ ꯑꯩꯈꯣꯏ ꯕꯕꯥꯁꯦ ꯀꯃꯥꯏꯅ ꯇꯧꯕꯅꯣꯗꯣ?" ꯍꯥꯏꯗꯨꯅ ꯃꯍꯥꯛꯁꯨ ꯋꯥꯖꯥꯎ ꯉꯥꯡꯗꯨꯅ ꯂꯩꯔꯝꯂꯤ꯫ ꯃꯗꯨꯒꯤꯗꯤ ꯁꯣꯝ ꯅꯥꯀꯟꯗ ꯚꯤꯔꯥꯅ ꯑꯣꯇꯣ ꯗ꯭ꯔꯥꯏꯚꯔꯁꯤꯡ ꯑꯗꯨ ꯐꯨꯔꯗꯨꯅ ꯃꯐꯝ ꯑꯗꯨꯗꯒꯤ ꯂꯣꯏꯅ ꯆꯦꯜꯍꯟꯈ꯭ꯔꯦ ꯑꯃꯁꯨꯡ ꯁꯣꯝ ꯅꯥꯀꯟꯗ ꯃꯈꯣꯏꯒꯤ ꯃꯤꯁ ꯑꯗꯨꯁꯨ ꯈꯨꯕꯥꯛ ꯈꯨꯗꯨꯅ ꯂꯩꯔꯤ꯫ ꯃꯇꯧ ꯑꯗꯨ ꯎꯔꯨꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯁꯨ ꯌꯥꯝꯅ ꯉꯛꯄ ꯍꯥꯏꯕꯗꯨ ꯑꯣꯏꯔꯦ꯫ ꯁꯣꯝ ꯅꯥꯀꯟꯗ ꯚꯤꯔꯥꯅ, "ꯑꯩꯅ ꯃꯐꯝ ꯑꯁꯤꯗ ꯂꯩꯔꯤꯉꯩ ꯃꯇꯝꯗ ꯅꯈꯣꯏꯅ ꯄ꯭ꯔꯤꯟꯁꯤꯄꯥꯜꯗ ꯈꯨꯠ ꯊꯥꯕ ꯌꯥꯔꯣꯏ" ꯍꯥꯏꯗꯨꯅ ꯃꯍꯥꯛꯅ ꯂꯤꯡꯅ ꯆꯪꯉꯛꯈꯤ꯫ ꯃꯗꯨꯒꯤꯗꯤ ꯄ꯭ꯔꯤꯟꯁꯤꯄꯥꯜ ꯑꯗꯨꯅ ꯚꯦꯔꯥꯗ ꯍꯥꯏꯔꯛꯂꯤꯕꯁꯤ, "TC ꯂꯧꯗ꯭ꯔꯁꯨ ꯌꯥꯔꯅꯤ, ꯅꯪꯅ ꯃꯃꯥꯊꯛꯇ ꯌꯥꯝꯅ ꯍꯥꯏꯖꯈꯤꯕꯗꯨꯅ ꯃꯔꯝ ꯑꯣꯏꯗꯨꯅ ꯀꯩꯁꯨ ꯇꯧꯔꯣꯏ" ꯍꯥꯏꯗꯨꯅ ꯃꯍꯥꯛꯁꯨ ꯃꯐꯝ ꯑꯗꯨꯗ ꯆꯪꯈ꯭ꯔꯦ꯫ ꯍꯥꯏꯕꯗꯤ ꯀꯔꯤꯒꯨꯝꯕ ꯚꯦꯔꯥ ꯂꯩꯕ ꯇꯥꯔꯒꯗꯤ ꯄ꯭ꯔꯤꯟꯁꯤꯄꯥꯜ ꯑꯁꯤ ꯁꯦꯀꯨꯔꯤꯇꯤ ꯑꯣꯏꯔꯤꯕꯅꯤ ꯍꯥꯏꯗꯨꯅ ꯈꯟꯖꯔꯤꯕꯅꯤ꯫ ꯃꯇꯧ ꯑꯗꯨꯗ ꯁꯣꯝ ꯅꯥꯀꯟꯗ ꯚꯦꯔꯥꯁꯨ ꯉꯛꯇꯨꯅ ꯂꯩꯍꯧꯔꯦ꯫ ꯃꯗꯨꯒꯤꯗꯤ ꯁꯣꯝ ꯅꯥꯀꯟꯗ ꯃꯈꯣꯏꯒꯤ ꯃꯤꯁ ꯑꯗꯨꯅ ꯍꯥꯏꯔꯛꯂꯤꯕꯁꯤ, "ꯅꯪꯒꯤ ꯅꯆꯥꯅꯨꯄꯤꯅ ꯍꯥꯏꯈꯤꯕꯒꯤ ꯃꯇꯨꯡ ꯏꯟꯅꯗꯤ ꯅꯪ ꯑꯁꯤ ꯍꯥꯎꯁ ꯍꯁꯕꯦꯟ ꯅꯠꯇꯦ, ꯔꯦꯁꯂꯔꯅꯤ ꯍꯥꯏꯕꯗꯨ ꯆꯨꯝꯕꯖꯥꯠꯅꯤ" ꯍꯥꯏꯗꯨꯅ ꯍꯥꯏꯔꯛꯏ꯫ ꯃꯗꯨꯗꯒꯤꯗꯤ ꯁꯣꯝ ꯅꯥꯀꯟꯗ ꯚꯦꯔꯥꯅ ꯑꯃꯨꯛ ꯍꯥꯏꯔꯛꯂꯤꯕꯁꯤꯅ, "ꯑꯗꯣꯝꯅ ꯂꯣꯜꯂꯤꯕ ꯂꯣꯟ ꯑꯗꯨꯗꯤ ꯃꯂꯌꯥꯂꯤꯅꯤꯅꯦ, ꯑꯗꯣꯝ ꯃꯂꯌꯥꯂꯤꯔꯣ?" "ꯃꯥꯅꯤ" ꯍꯥꯏꯗꯨꯅ ꯁꯣꯝ ꯅꯥꯀꯟꯗ ꯃꯍꯥꯛꯀꯤ ꯃꯤꯁ ꯑꯗꯨꯁꯨ ꯍꯥꯏꯖꯔꯛꯈꯤ꯫ ꯑꯗꯨꯒ ꯁꯣꯝ ꯅꯥꯀꯟꯗꯅ ꯃꯌꯨꯝꯗꯅ ꯃꯆꯥꯅꯨꯄꯤꯒꯤ ꯃꯃꯥꯏ ꯑꯄꯣꯞꯄ ꯑꯗꯨꯕꯨ ꯍꯤꯗꯥꯛ ꯇꯩꯗꯨꯅ ꯃꯃꯥꯗꯨꯅ ꯂꯩꯔꯝꯂꯤ꯫ ꯃꯃꯥꯗꯨꯅ ꯃꯄꯥꯗꯨꯗ ꯆꯩꯗꯨꯅ ꯍꯥꯏꯔꯛꯂꯤꯕꯁꯤ, "ꯅꯆꯥꯅꯨꯄꯤꯁꯤꯅ ꯃꯤ ꯐꯨꯏ ꯍꯥꯏꯗꯨꯅ ꯅꯪ ꯁ꯭ꯀꯨꯜꯗ ꯆꯠꯂꯨꯔꯦ, ꯑꯗꯨꯗꯨꯒ ꯅꯪꯅ ꯁ꯭ꯀꯨꯜꯗ ꯆꯠꯂꯨꯔꯗꯨꯅ ꯃꯐꯝ ꯑꯗꯨꯗ ꯑꯃꯨꯛ ꯃꯤ ꯐꯨꯔꯗꯨꯅ ꯂꯥꯛꯂꯤꯕꯅꯤꯅꯦ꯫ ꯃꯄꯥꯒ ꯃꯆꯥꯒꯁꯦ ꯆꯞ ꯃꯥꯟꯅꯖꯩꯅꯦ꯫ ꯅꯪꯒꯤ ꯅꯆꯥꯅꯨꯄꯤꯁꯦ ꯅꯪ ꯂꯧꯕꯤꯅꯦ꯫" ꯃꯗꯨꯗꯒꯤ ꯁꯣꯝ ꯅꯥꯀꯟꯗ ꯃꯆꯥꯅꯨꯄꯤꯅ ꯍꯥꯏꯔꯛꯂꯤꯕꯁꯤ, "ꯗꯔꯁꯟ ꯑꯃꯁꯨꯡ ꯗꯤꯄꯛꯅ ꯑꯩꯕꯨ ꯏꯀꯥꯏꯕ ꯄꯤꯔꯤꯕꯅꯤ, ꯂꯛꯅꯕꯤꯔꯤꯕꯅꯤ꯫ ꯑꯩꯈꯣꯏꯒꯤ ꯕꯕꯥ ꯑꯁꯤ ꯃꯍꯥꯛꯅ ꯍꯥꯎꯁ ꯍꯁꯕꯦꯟꯅꯦꯅ ꯍꯥꯏꯔꯤꯕꯅꯤꯅꯦ꯫ ꯃꯗꯨꯒꯤꯗꯃꯛꯇꯅꯦ ꯑꯩꯅ ꯃꯈꯣꯏ ꯐꯨꯔꯤꯕꯗꯨ꯫" ꯃꯗꯨꯒꯤꯗꯤ ꯃꯃꯥꯗꯨꯅ ꯍꯥꯏꯔꯛꯂꯤꯕꯁꯤꯅ, "ꯍꯥꯎꯁ ꯍꯁꯕꯦꯟ ꯍꯥꯏꯇꯥꯔꯒꯁꯨ ꯃꯗꯨ ꯀꯩꯗꯧꯋꯦ ꯍꯥꯏꯔꯤꯕꯅꯣ? ꯃꯤ ꯈꯨꯗꯤꯡꯃꯛꯀ ꯁꯨꯝ ꯈꯠꯅꯒꯦ ꯍꯥꯏꯔꯤꯕ꯭ꯔꯣ?" ꯃꯗꯨꯒꯤꯗꯤ ꯃꯆꯥꯅꯨꯄꯤꯅ ꯚꯤꯗꯤꯑꯣ ꯑꯃ ꯄꯨꯊꯣꯔꯛꯇꯨꯅ ꯍꯥꯏꯔꯛꯂꯤꯕꯁꯤ, "ꯀꯩꯅꯣ ꯍꯥꯏꯁꯤꯕꯣ? ꯑꯩꯈꯣꯏ ꯕꯕꯥꯁꯨ ꯔꯦꯁꯂꯔꯅꯤ ꯀꯩꯅꯣ ꯅꯪꯒꯨꯝꯅ꯫ ꯃꯥꯅ ꯃꯃꯥꯡꯊꯛꯀꯤ ꯃꯇꯝꯗ ꯀꯣꯆ ꯑꯃꯕꯨ ꯃꯥꯏꯊꯤꯕ ꯄꯤꯈꯤꯕꯗꯨꯗꯤ?" ꯃꯗꯨꯒꯤꯗꯤ ꯃꯃꯥꯗꯨꯅ ꯍꯥꯏꯔꯛꯂꯤꯕꯁꯤꯅ, "ꯑꯥꯏ, ꯅꯪꯒꯤ ꯅꯄꯥꯅ ꯇꯧꯕꯗꯨꯗꯤꯅꯦ, ꯃꯗꯨ ꯔꯦꯁꯂꯤꯡ ꯀꯧꯗꯦꯅꯦ, ꯃꯗꯨꯗꯤ ꯃꯤ ꯐꯨꯅꯕ ꯀꯧꯏ꯫ ꯀꯣꯆ ꯑꯗꯨꯅ ꯑꯩꯉꯣꯟꯗꯅꯦ ꯅꯠꯇ ꯅꯠꯇꯕ ꯋꯥꯍꯩ ꯐꯖꯗꯕ ꯀꯌꯥ ꯃꯔꯨꯝ ꯍꯥꯏꯔꯛꯄꯒꯤ ꯅꯄꯥꯅ ꯁꯥꯎꯗꯨꯅ ꯃꯍꯥꯛꯄꯨ ꯐꯨꯈꯤꯕꯅꯤ꯫" ꯚꯤꯔꯥꯒꯤ ꯃꯥꯝ ꯑꯁꯤ ꯈꯨꯡꯒꯪ ꯑꯗꯨꯗ ꯄ꯭ꯔꯁꯤꯗꯦꯟ ꯑꯣꯏꯕꯅꯤ, ꯍꯥꯏꯕꯗꯤ ꯃꯈꯣꯏꯒꯤ ꯃ꯭ꯌꯨꯅꯤꯁꯤꯄꯥꯂꯤꯇꯤꯗꯨꯒꯤ꯫ ꯃꯗꯨꯗꯒꯤꯗꯤ ꯃꯆꯥꯅꯨꯄꯤꯗꯨꯅ ꯍꯥꯏꯔꯛꯂꯤꯕꯁꯤꯅ, "ꯈꯨꯡꯒꯪꯗ ꯑꯩꯈꯣꯏꯒꯤ ꯏꯄꯨ ꯄ꯭ꯔꯁꯤꯗꯦꯟꯅ ꯍꯥꯏꯔꯛꯄꯒꯤ ꯃꯇꯨꯡ ꯏꯟꯅꯗꯤ ꯅꯪꯒꯤ ꯕꯕꯥꯁꯦ ꯍꯥꯎꯁ ꯍꯁꯕꯦꯟ ꯅꯠꯇꯦ, ꯃꯍꯥꯛꯄꯨ ꯔꯦꯁꯂꯔ ꯍꯥꯏꯒꯗꯕꯅꯤ" ꯍꯥꯏꯗꯨꯅ ꯍꯥꯏꯔꯛꯏ꯫ ꯃꯗꯨꯒꯤꯗꯤ ꯃꯄꯥꯗꯨꯅ ꯋꯥꯁꯦ ꯁꯣꯏꯕ ꯇꯥꯔꯦ ꯍꯥꯏꯗꯨꯅ, "ꯏꯕꯦꯝꯃ, ꯅꯪꯕꯨ ꯑꯝꯇ ꯉꯥꯏꯈꯣ, ꯃꯗꯨꯒꯤ ꯋꯥꯐꯝ ꯑꯗꯣ ꯅꯃꯥꯒꯤ ꯃꯃꯥꯡꯗ ꯍꯥꯏꯒꯅꯨꯅꯦ꯫" ꯃꯗꯨꯒꯤꯗꯤ ꯁꯣꯝ ꯅꯥꯀꯟꯗ ꯃꯃꯥꯗꯨꯅ ꯍꯥꯏꯔꯛꯂꯤꯕꯁꯤꯅ, "ꯑꯣ, ꯑꯩꯁꯨ ꯒ꯭ꯌꯥꯟ ꯇꯥꯔꯦꯅꯦ, ꯑꯩꯒꯤ ꯏꯆꯥꯅꯨꯄꯤꯁꯤꯅ ꯃꯁꯨꯝꯅ ꯇꯧꯔꯛꯂꯤꯕꯁꯤ ꯀꯃꯥꯏꯅ ꯇꯧꯔꯛꯂꯤꯕꯅꯣ ꯍꯥꯏꯕꯗꯣ꯫ ꯁꯪꯁꯥꯔꯁꯤꯗ ꯂꯩꯔꯤꯕ ꯃꯤ ꯈꯨꯗꯤꯡꯃꯛꯅ ꯍꯥꯏꯕ ꯋꯥꯐꯝꯁꯤꯡ ꯇꯥꯕ ꯇꯥꯔꯒꯁꯨ ꯃꯗꯨꯒꯤ ꯅꯨꯄꯥꯗꯨꯅ ꯍꯥꯏꯕ ꯋꯥꯐꯝꯁꯤꯡ ꯑꯗꯨꯗꯤ ꯁꯨꯡꯇꯥ ꯇꯥꯔꯨꯅꯨ꯫ ꯃꯍꯥꯛ ꯑꯁꯤꯗꯤ ꯅꯨꯄꯥ ꯅꯨꯄꯥ ꯍꯥꯏꯗꯨꯅ ꯌꯥꯝꯅ ꯅꯨꯄꯥ ꯅꯨꯄꯤꯒꯤ ꯊꯕꯛ ꯌꯥꯝꯅ ꯈꯥꯏꯕ ꯃꯤꯁꯛ ꯑꯃꯅꯤ꯫ ꯁꯪꯁꯥꯔꯁꯤꯗ ꯃꯉꯣꯟꯗ ꯍꯦꯟꯅ ꯀꯥꯟꯅꯗꯕ ꯃꯤꯁꯦ ꯂꯩꯇꯕꯅꯤ" ꯍꯥꯏꯗꯨꯅ ꯍꯥꯏꯔꯛꯏ꯫ ꯃꯗꯨꯗꯒꯤꯗꯤ ꯁꯣꯝ ꯅꯥꯀꯟꯗ ꯚꯤꯔꯥꯅ ꯍꯥꯏꯔꯛꯂꯤꯕꯁꯤꯅ, "ꯀ꯭ꯔꯤꯇꯤ, ꯑꯉꯥꯡ ꯑꯁꯤꯅ ꯅꯪꯅ ꯃꯗꯨꯒꯤ ꯋꯥꯐꯝꯁꯤꯡ ꯑꯗꯨ ꯍꯥꯏꯗ꯭ꯔꯁꯨ ꯌꯥꯕ ꯅꯠꯇ꯭ꯔꯣ? ꯀꯔꯤꯒꯨꯝꯕ ꯑꯉꯥꯡ ꯑꯁꯤꯅ ꯃꯍꯥꯛꯀꯤ ꯃꯄꯥ ꯑꯁꯤ ꯔꯦꯁꯂꯔꯅꯤ ꯍꯥꯏꯗꯨꯅ ꯍꯥꯏꯖꯕ ꯃꯇꯝꯗ ꯃꯍꯥꯛ ꯌꯥꯝꯅ ꯍꯔꯥꯎꯕ ꯇꯥꯔꯒꯗꯤ ꯍꯥꯏꯖꯕ ꯀꯩ ꯀꯥꯏꯒꯦ?" ꯃꯗꯨꯒꯤꯗꯤ ꯃꯃꯥꯗꯨꯅ ꯍꯥꯏꯔꯛꯂꯤꯕꯁꯤꯅ, "ꯃꯁꯤꯒꯤ ꯋꯥꯐꯝ ꯑꯁꯦ ꯑꯩꯈꯣꯏꯅ ꯑꯩꯈꯣꯏꯒꯤ ꯏꯆꯥꯅꯨꯄꯤꯁꯤꯗ ꯁꯦꯡꯅ ꯁꯦꯡꯅ ꯍꯥꯏꯗꯕ ꯇꯥꯔꯒꯗꯤ ꯀꯅꯥꯅ ꯍꯥꯏꯗꯣꯔꯤ? ꯃꯗꯨ ꯅꯠꯇꯕ ꯇꯥꯔꯒꯗꯤ ꯇꯨꯡꯗ ꯐꯤꯕꯝ ꯆꯥꯔꯛꯇꯕ ꯊꯧꯗꯣꯛ ꯀꯌꯥ ꯑꯃꯁꯨ ꯊꯣꯛꯄ ꯌꯥꯏ꯫ ꯌꯦꯡꯉꯨ ꯏꯕꯦꯝꯃ, ꯅꯪꯒꯤ ꯅꯄꯥꯁꯦ ꯍꯥꯎꯁ ꯍꯁꯕꯦꯟꯅꯤ, ꯑꯗꯨꯒ ꯃꯁꯤꯒꯤ ꯋꯥꯐꯝꯁꯤꯗ ꯀꯔꯤꯝꯇ ꯏꯀꯥꯏꯅꯤꯡꯉꯥꯏ ꯑꯣꯏꯕ ꯂꯩꯇꯦ꯫ ꯒ꯭ꯌꯥꯟ ꯇꯥꯔꯕ꯭ꯔꯥ ꯍꯥꯏꯗꯨꯅ ꯃꯃꯥꯗꯨꯅ ꯃꯆꯥꯅꯨꯄꯤꯗꯨꯗ ꯆꯩꯔꯝꯃꯤ ꯑꯃꯁꯨꯡ ꯃꯆꯥꯅꯨꯄꯤꯗꯨꯁꯨ ꯀꯤꯔꯗꯨꯅ ꯍꯣꯏ ꯍꯥꯏꯗꯨꯅ ꯃꯉꯛ ꯅꯣꯝꯖꯕ ꯅꯠꯇꯅ ꯎꯄꯥꯏ ꯂꯩꯈꯤꯗꯦ꯫ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯁꯣꯝ ꯅꯥꯀꯟꯗ ꯚꯤꯔꯥꯁꯨ ꯃꯍꯥꯛꯀꯤ ꯀꯣꯂꯣꯅꯤꯗꯨꯗ ꯂꯩꯔꯤꯕ ꯅꯨꯄꯤꯁꯤꯡ ꯑꯗꯨꯒ ꯂꯣꯏꯅꯅ ꯑꯗꯨꯃꯛ ꯍꯔꯥꯎ ꯇꯌꯥꯝꯅ ꯑꯃꯅ ꯑꯃꯒꯤ ꯃꯇꯦꯡ ꯄꯥꯡꯅꯗꯨꯅ ꯂꯩꯕꯒꯤ ꯃꯑꯣꯡ ꯑꯁꯤ ꯎꯕ ꯐꯪꯂꯤ꯫ ꯑꯗꯨꯒ ꯃꯗꯨꯒꯤ ꯃꯊꯛꯇ ꯁꯣꯝ ꯅꯥꯀꯟꯗꯅ ꯚꯤꯔꯥꯒꯤ ꯌꯨꯝꯊꯪꯅꯕꯒꯤ ꯅꯨꯄꯥ ꯑꯗꯨꯒꯤ ꯌꯨꯝ ꯑꯗꯨꯗ ꯆꯤꯅꯤ ꯅꯤꯕ ꯆꯠꯄ ꯃꯇꯝꯗ ꯑꯩꯈꯣꯏꯒꯤ ꯌꯨꯝꯗꯒꯤ ꯅꯠꯇ꯭ꯔꯗꯤ ꯆꯤꯅꯤ ꯅꯤꯕ ꯌꯥꯗꯕ꯭ꯔꯥ ꯍꯥꯏꯗꯨꯅ ꯍꯥꯏꯔꯛꯏ꯫ ꯃꯗꯨꯗ ꯀꯣꯐꯤ ꯊꯛꯅꯕꯒꯤꯗꯃꯛꯇꯅꯤ ꯍꯥꯏꯗꯨꯅ ꯍꯥꯏꯔꯛꯈꯤ꯫ ꯀꯣꯐꯤꯁꯤ ꯆꯤꯅꯤ ꯌꯥꯎꯗ ꯇꯥꯔꯒꯗꯤ ꯈꯥꯕꯅꯤ ꯍꯥꯏꯗꯨꯅ ꯍꯥꯏꯔꯛꯏ꯫ ꯑꯩꯈꯣꯏ ꯌꯨꯝꯗꯒꯤ ꯂꯧꯕ ꯅꯠꯇ꯭ꯔꯒꯗꯤ ꯌꯥꯗꯕ꯭ꯔꯥ ꯍꯥꯏꯗꯨꯅ ꯅꯨꯄꯥꯗꯨꯅ ꯍꯥꯏꯕ ꯃꯇꯝꯗ, ꯅꯪꯒꯤ ꯅꯨꯄꯤꯒꯤ ꯆꯤꯅꯤꯁꯤꯅ ꯈꯔ ꯍꯦꯟꯅ ꯍꯥꯎꯕꯒꯤꯅꯤ ꯍꯥꯏꯗꯨꯅ ꯍꯥꯏꯔꯛꯈꯤ꯫ ꯃꯗꯨꯗꯒꯤꯗꯤ ꯁꯣꯝ ꯅꯥꯀꯟꯗ ꯚꯤꯔꯥꯁꯨ ꯃꯍꯥꯛꯀꯤ ꯅꯨꯄꯤꯅ ꯔꯦꯁꯂꯤꯡ ꯇꯧꯕ ꯃꯇꯝꯗ ꯃꯍꯥꯛꯁꯨ ꯌꯥꯎꯗꯨꯅ ꯄ꯭ꯔꯦꯛꯇꯤꯁ ꯇꯧꯗꯨꯅ ꯂꯩꯕꯒꯤ ꯃꯑꯣꯡ ꯑꯁꯤꯁꯨ ꯑꯩꯈꯣꯏꯅ ꯎꯕ ꯐꯪꯂꯤ꯫ ꯌꯨꯝ ꯑꯗꯨꯒꯤ ꯆꯥꯛ ꯊꯣꯡꯕ, ꯊꯕꯛ ꯏꯪꯈꯥꯡꯒꯤ ꯊꯕꯛꯁꯤꯡ ꯑꯁꯤ ꯁꯣꯝ ꯅꯥꯀꯟꯗ ꯚꯤꯔꯥꯅ ꯑꯗꯨꯃꯛ ꯇꯧꯗꯨꯅ ꯂꯩꯔꯤ꯫ ꯑꯗꯨꯒ ꯃꯈꯣꯏꯒꯤ ꯌꯨꯝꯊꯪꯅꯕ ꯅꯨꯄꯤꯗꯨꯒꯁꯨ ꯃꯍꯥꯛꯀ ꯇꯠꯇꯅ ꯋꯥꯔꯤ ꯁꯥꯟꯅꯕꯒꯤ ꯃꯑꯣꯡ ꯑꯁꯤꯁꯨ ꯑꯩꯈꯣꯏꯅ ꯎꯕ ꯐꯪꯂꯤ꯫ ꯃꯗꯨꯒꯤꯗꯤ ꯊꯣꯛꯂꯤꯕ ꯊꯧꯗꯣꯛꯁꯤꯡ ꯑꯗꯨ ꯁꯣꯝ ꯅꯥꯀꯟꯗ ꯃꯍꯥꯛꯀꯤ ꯌꯨꯝꯊꯪꯅꯕꯒꯤ ꯅꯨꯄꯥ ꯄꯥꯔꯊꯅ ꯎꯔꯨꯕ ꯃꯇꯝꯗ ꯃꯍꯥꯛꯇꯤ ꯏ ꯌꯥꯝꯅ ꯀꯥꯕ ꯍꯥꯏꯕꯗꯨ ꯑꯣꯏꯔꯕꯅꯤꯅ, ꯍꯥꯎꯁ ꯍꯁꯕꯦꯟ ꯍꯥꯏꯗꯨꯅ ꯃꯍꯥꯛꯅ ꯆꯦꯅꯦꯜ ꯑꯃ ꯍꯥꯡꯗꯣꯛꯂꯦ꯫ ꯑꯗꯨꯒ ꯃꯗꯨꯒꯤ ꯆꯦꯅꯦꯜ ꯑꯗꯨꯗ ꯚꯤꯔꯥꯅ ꯌꯨꯝꯗ ꯇꯧꯔꯤꯕ ꯊꯕꯛꯁꯤꯡ ꯑꯗꯨꯒꯤ ꯚꯤꯗꯤꯑꯣ ꯑꯗꯨ ꯑꯁꯨꯝ ꯑꯁꯨꯝ ꯅꯝꯂꯗꯨꯅ ꯑꯞꯂꯣꯗ ꯇꯧꯗꯨꯅ ꯂꯩꯔꯝꯂꯤ꯫ ꯃꯍꯥꯛꯅꯗꯤ ꯏꯀꯥꯏꯕ ꯄꯤꯅꯕꯒꯤꯗꯃꯛꯇ ꯑꯁꯨꯝꯅ ꯇꯧꯖꯔꯤꯕꯅꯤ, ꯑꯗꯨꯕꯨ ꯃꯐꯝ ꯑꯗꯨꯗ ꯂꯩꯔꯤꯕ ꯃꯤ ꯈꯨꯗꯤꯡꯃꯛꯅꯗꯤ ꯁꯣꯝ ꯅꯥꯀꯟꯗ ꯚꯤꯔꯥꯅ ꯇꯧꯔꯤꯕ ꯃꯇꯧ ꯑꯗꯨꯗ ꯂꯣꯏꯅ ꯊꯥꯒꯠꯅꯗꯨꯅ ꯂꯩꯕ ꯑꯃꯁꯨꯡ ꯑꯦꯄ꯭ꯔꯤꯁꯤꯌꯦꯠ ꯇꯧꯗꯨꯅ ꯂꯩꯕꯒꯤ ꯃꯑꯣꯡ ꯑꯁꯤ ꯎꯕ ꯐꯪꯈꯤ꯫ ꯁꯣꯝ ꯅꯥꯀꯟꯗ ꯚꯤꯔꯥꯅꯗꯤ ꯊꯥꯒꯠꯄꯗꯤ ꯊꯥꯒꯠꯄ ꯅꯠꯇꯕꯅꯤꯅ, ꯃꯍꯥꯛꯀꯤ ꯌꯨꯝꯊꯪꯅꯔꯤꯕ ꯃꯤꯁꯤꯡ ꯑꯗꯨꯅ ꯃꯍꯥꯛꯀꯤ ꯚꯤꯗꯤꯑꯣ ꯑꯗꯨ ꯌꯥꯝꯅ ꯐꯖꯩ, ꯄꯣꯁ ꯇꯥꯏ ꯍꯥꯏꯗꯨꯅ ꯑꯗꯨꯃꯛ ꯊꯥꯒꯠꯅꯕꯒꯤ ꯃꯇꯧ ꯑꯗꯨ ꯚꯤꯔꯥꯅ ꯎꯔꯨꯕ ꯃꯇꯝꯗ ꯚꯤꯔꯥꯁꯨ ꯉꯛꯆꯕ ꯍꯥꯏꯕꯗꯨ ꯑꯣꯏꯕ ꯅꯠꯇꯅ ꯎꯄꯥꯏ ꯂꯩꯔꯝꯗꯦ꯫ ꯃꯗꯨꯒꯤꯗꯤ ꯃꯍꯥꯛꯀꯤ ꯅꯨꯄꯤꯗꯨꯅ, "ꯑꯩꯅ ꯏꯆꯥꯅꯨꯄꯤꯗ ꯅꯪ ꯑꯁꯤ ꯍꯥꯎꯁ ꯍꯁꯕꯦꯟ ꯑꯣꯏ ꯍꯥꯏꯗꯨꯅ ꯍꯥꯏꯔꯨꯕꯒꯤꯗꯃꯛꯇ ꯑꯁꯤꯒꯨꯝꯕ ꯚꯤꯗꯤꯑꯣꯁꯤꯡ ꯑꯁꯤ ꯁꯦꯝꯂꯗꯨꯅ ꯊꯥꯒꯠꯂꯤꯕ꯭ꯔꯥ?" ꯍꯥꯏꯗꯨꯅ ꯍꯥꯏꯔꯛꯈꯤ꯫ ꯃꯗꯨ ꯁꯣꯝ ꯅꯥꯀꯟꯗ ꯚꯤꯔꯥꯗꯤ ꯊꯣꯛꯂꯤꯕ ꯊꯧꯗꯣꯛꯁꯤꯡ ꯑꯗꯨ ꯃꯍꯥꯛꯇꯤ ꯀꯔꯤꯝꯇ ꯒ꯭ꯌꯥꯟ ꯇꯥꯕ ꯅꯠꯇꯦ꯫ ꯃꯁꯤꯕꯨ ꯀꯅꯥ ꯇꯧꯔꯤꯕꯅꯣ, ꯀꯃꯥꯏꯅ ꯇꯧꯔꯤꯕꯅꯣ ꯍꯥꯏꯕꯁꯤꯒꯤ ꯃꯇꯥꯡ ꯑꯁꯤ ꯑꯩ ꯀꯔꯤꯝꯇ ꯈꯪꯗꯦ ꯍꯥꯏꯗꯨꯅ ꯃꯍꯥꯛꯀꯤ ꯅꯨꯄꯤꯗꯨꯗ ꯍꯥꯏꯔꯝꯂꯤ꯫ ꯑꯗꯨꯒ ꯁꯣꯝ ꯅꯥꯀꯟꯗ ꯄꯥꯔꯊ ꯑꯃꯁꯨꯡ ꯃꯍꯥꯛꯀꯤ ꯃꯃꯥꯟꯅꯕꯁꯤꯡ ꯑꯗꯨ ꯋꯥꯔꯤ ꯁꯥꯟꯅꯕ ꯃꯇꯝꯗ, "ꯑꯥꯏ, ꯃꯁꯤꯒꯤ ꯔꯤꯜ ꯑꯁꯤꯗꯤ ꯚ꯭ꯌꯨ ꯌꯥꯝꯅ ꯀꯥꯔꯦ, ꯄꯩꯁꯥꯁꯨ ꯐꯪꯂꯤꯅꯦ" ꯍꯥꯏꯗꯨꯅ ꯍꯥꯏꯔꯛꯈꯤ꯫ ꯃꯁꯤꯒꯤ ꯑꯥꯏꯗꯤꯌꯥ ꯑꯁꯤ ꯌꯥꯝꯅ ꯐꯩꯅꯦ ꯍꯥꯏꯗꯨꯅ ꯃꯈꯣꯏꯁꯨ ꯊꯥꯒꯠꯅꯗꯨꯅ ꯂꯩꯔꯝꯂꯤ꯫ ꯑꯗꯨꯒ ꯁꯣꯝ ꯅꯥꯀꯟꯗ ꯏꯟꯇꯔꯚ꯭ꯌꯨ ꯂꯧꯅꯕꯒꯤꯗꯃꯛꯇ ꯚꯤꯔꯥꯒꯤ ꯃꯌꯨꯝꯗꯁꯨ ꯔꯤꯄꯣꯔꯇꯔ ꯀꯌꯥꯃꯔꯨꯝ ꯂꯥꯛꯂꯝꯃꯤ, ꯀꯟꯇꯦꯟꯠ ꯀ꯭ꯔꯤꯌꯦꯇꯔ ꯀꯌꯥꯃꯔꯨꯝ ꯂꯥꯛꯂꯝꯃꯤ ꯑꯃꯁꯨꯡ "ꯅꯪꯒꯤ ꯅꯨꯄꯤꯅ ꯈ꯭ꯋꯥꯏꯗꯒꯤ ꯄꯥꯝꯖꯕ ꯗꯤꯁ ꯑꯁꯤ ꯀꯩꯅꯣ?" ꯍꯥꯏꯗꯨꯅ ꯍꯪꯉꯛꯈꯤ꯫ "ꯊꯣꯡꯉꯁꯤ ꯂꯥꯛꯑꯣ, ꯌꯦꯡꯉꯨꯁꯤ ꯂꯥꯛꯑꯣ" ꯍꯥꯏꯗꯨꯅ ꯊꯣꯡꯉꯗꯨꯅ ꯃꯈꯣꯏꯁꯨ ꯃꯍꯥꯎ ꯇꯪꯍꯜꯂꯝꯃꯤ꯫ ꯃꯗꯨ ꯑꯗꯨ ꯎꯔꯨꯕ ꯃꯇꯝꯗ, ꯇꯦꯁ ꯇꯧꯔꯨꯕ ꯃꯇꯝꯗ ꯃꯈꯣꯏꯁꯨ ꯄꯨꯡꯉꯥꯎ ꯉꯥꯎꯕ ꯍꯥꯏꯕꯗꯨ ꯑꯣꯏꯔꯝꯃꯤ꯫ ꯃꯗꯨꯒꯤꯗꯤ ꯀꯣꯆ ꯑꯗꯨꯅ ꯃꯃꯥꯡꯊꯛꯀꯤ ꯄ꯭ꯂꯦꯌꯔ ꯑꯗꯨꯒ ꯃꯍꯥꯛꯀ ꯋꯥꯔꯤ ꯁꯥꯟꯅꯗꯨꯅ ꯂꯩꯔꯦ꯫ ꯑꯗꯨꯒ ꯃꯍꯥꯛꯅ ꯍꯥꯏꯔꯛꯂꯤꯕꯁꯤ, "ꯇꯣꯔꯅꯥꯃꯦꯟꯠ ꯑꯗꯨꯗ ꯁꯥꯟꯅꯗꯣꯔꯤꯕꯁꯤ ꯀ꯭ꯔꯤꯇꯤ ꯁꯥꯟꯅꯗꯣꯔꯤꯕꯅꯤ, ꯑꯗꯨꯒ ꯑꯩꯈꯣꯏꯒꯤ ꯁ꯭ꯇꯦꯠꯇꯒꯤ ꯄ꯭ꯂꯦꯌꯔ ꯑꯃꯒꯁꯨ ꯍꯥꯞꯄ ꯌꯥꯔꯤ" ꯍꯥꯏꯗꯨꯅ ꯍꯥꯏꯔꯤ꯫ "ꯑꯗꯨꯒ ꯅꯪꯒꯤ ꯅꯃꯤꯡ ꯑꯁꯦ ꯔꯦꯀꯃꯦꯟ ꯇꯧꯕꯅꯤ" ꯍꯥꯏꯗꯨꯅ ꯃꯍꯥꯛꯅ ꯔꯥꯖꯤꯗ ꯍꯥꯏꯔꯛꯈꯤ꯫ "Thank you" ꯍꯥꯏꯗꯨꯅ ꯔꯥꯖꯤꯅ ꯍꯥꯏꯔꯛꯄ ꯃꯇꯝꯗ, "ꯅꯪꯒꯤ thank ꯌꯨꯗꯣ ꯗꯁꯕꯤꯟꯗ ꯊꯥꯗꯈꯣ꯫ ꯍꯟꯗꯛꯇꯤꯅꯦ, ꯀ꯭ꯔꯤꯇꯤꯒ ꯅꯪꯒ ꯂꯥꯟꯊꯦꯡꯅꯕ ꯃꯇꯝꯗ ꯐꯥꯔꯁ ꯔꯥꯎꯟꯗ ꯅꯪꯅ ꯃꯍꯥꯛꯄꯨ ꯃꯥꯏꯊꯤꯕ ꯄꯤꯒꯗꯕꯅꯤ꯫ ꯃꯗꯨꯅ ꯅꯪꯒꯤ ꯑꯩꯉꯣꯟꯗ ꯊꯥꯒꯠꯄ ꯍꯥꯏꯕꯗꯨ ꯑꯣꯏꯗꯣꯔꯤꯕꯅꯤ" ꯍꯥꯏꯗꯨꯅ ꯍꯥꯏꯔꯤ꯫ ꯃꯗꯨꯗ ꯁꯣꯝ ꯅꯥꯀꯟꯗ ꯅꯨꯄꯤꯗꯨꯅ ꯍꯥꯏꯔꯛꯂꯤꯕꯁꯤꯅ, "ꯐꯥꯔꯁ ꯔꯥꯎꯟꯗꯗꯤ ꯀꯃꯥꯏꯅ ꯇꯧꯗꯣꯔꯤꯕꯅꯣ?" ꯍꯥꯏꯗꯨꯅ ꯃꯍꯥꯛꯅ ꯀꯣꯆ ꯑꯗꯨꯗ ꯍꯪꯖꯔꯝꯃꯤ꯫ "ꯃꯗꯨꯗꯤ ꯑꯩꯅ ꯊꯣꯛꯄ ꯌꯦꯡꯂꯒꯦ" ꯍꯥꯏꯗꯨꯅ ꯀꯣꯆ ꯑꯗꯨꯅ ꯍꯥꯏꯔꯛꯈꯤ꯫ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯁꯣꯝ ꯅꯥꯀꯟꯗ ꯚꯤꯔꯥꯁꯨ ꯃꯍꯥꯛꯀꯤ ꯃꯆꯥꯅꯨꯄꯤꯗꯨꯕꯨ ꯁ꯭ꯀꯨꯜꯗ ꯊꯤꯟꯕ ꯂꯥꯛꯂꯝꯃꯤ꯫ ꯚꯤꯔꯥꯅ ꯃꯈꯣꯏꯒꯤ ꯃꯤꯁ ꯑꯗꯨꯕꯨ ꯎꯔꯨꯕ ꯃꯇꯝꯗ ꯄꯨꯡꯉꯥꯎ ꯉꯥꯎꯕ ꯍꯥꯏꯕꯗꯨ ꯑꯣꯏꯈ꯭ꯔꯦ꯫ ꯃꯍꯥꯛꯇꯤ ꯃꯁꯝ ꯁꯥꯡꯕ ꯅꯨꯄꯤꯁꯤ ꯎꯕ ꯌꯥꯗꯕꯅꯤ꯫ "ꯀꯅꯥꯅꯣ ꯃꯁꯤꯒꯤ ꯅꯨꯄꯤꯁꯤꯕꯣ? ꯃꯁꯝꯅ ꯃꯁꯝ ꯑꯣꯟꯊꯣꯛꯅ ꯁꯥꯡꯕꯅꯤ" ꯍꯥꯏꯗꯨꯅ ꯍꯥꯏꯔꯛꯈꯤ꯫ ꯃꯆꯥꯅꯨꯄꯤꯗꯨꯁꯨ ꯃꯄꯥꯅ ꯍꯥꯏꯔꯤꯕ ꯋꯥꯐꯝ ꯑꯗꯨ ꯇꯥꯔꯨꯕ ꯃꯇꯝꯗ ꯃꯍꯥꯛꯁꯨ ꯏꯄꯪ ꯄꯪꯖꯅ "ꯑꯩꯈꯣꯏꯒꯤ ꯃꯤꯁꯅꯦ" ꯍꯥꯏꯗꯨꯅ ꯍꯥꯏꯔꯛꯈꯤ꯫ ꯃꯗꯨꯒꯤꯗꯤ ꯃꯈꯣꯏꯒꯤ ꯃꯤꯁ ꯑꯗꯨꯅ ꯚꯤꯔꯥꯕꯨ ꯎꯔꯨꯕ ꯃꯇꯝꯗ ꯃꯍꯥꯛꯁꯨ ꯍꯥꯏ ꯇꯧꯔꯗꯨꯅ ꯆꯪꯉꯛꯏ꯫ ꯃꯗꯨ ꯁꯣꯝ ꯅꯥꯀꯟꯗ ꯚꯤꯔꯥꯅ, "ꯀꯩꯅꯣꯅꯦ, ꯃꯁꯤꯒꯤ ꯅꯨꯄꯤꯁꯤꯅ ꯑꯩ ꯅꯥꯛꯇ ꯆꯪꯉꯛꯏꯁꯤꯕꯣ?" ꯃꯗꯨꯗꯒꯤꯗꯤ ꯁꯣꯝ ꯅꯥꯀꯟꯗ ꯃꯤꯅꯨ ꯃꯤꯁꯅ ꯍꯥꯏꯔꯛꯂꯤꯕꯁꯤꯅ, "ꯑꯩꯁꯨ ꯅꯪꯒꯤ ꯔꯤꯜꯁꯤꯡ ꯑꯗꯨ ꯌꯦꯡꯉꯤ, ꯐꯅꯕꯨ ꯅꯨꯡꯉꯥꯏꯔꯤꯅꯤ꯫ ꯃꯤꯁ, ꯅꯪꯁꯨ ꯄꯪꯍꯥꯏ ꯍꯥꯏꯖꯤꯟꯕ ꯍꯥꯏꯕꯗꯨ ꯑꯣꯏꯔꯦꯗ꯫ ꯑꯗꯨꯒ ꯃꯗꯨꯒꯤ ꯔꯤꯜ ꯑꯗꯨ ꯀꯅꯥꯅ ꯁꯦꯝꯂꯤꯕꯅꯣ ꯍꯥꯏꯕꯁꯤꯁꯨ ꯈꯪꯗꯦꯗ꯫ ꯑꯗꯣ ꯃꯁꯤꯒꯤ ꯋꯥꯁꯦ ꯀꯥꯎꯊꯣꯛꯑ ꯌꯥꯔꯦꯁꯦ꯫ ꯑꯗꯣ ꯃꯤꯁ ꯑꯁꯤꯕꯨ ꯀꯦꯔꯂꯥꯒꯤ ꯀꯔꯝꯕ ꯖꯒꯥꯗꯒꯤꯅꯣ?" "ꯀꯣꯆꯤꯟꯗꯒꯤꯅꯤ" ꯍꯥꯏꯗꯨꯅ ꯍꯥꯏꯔꯛꯏ꯫ ꯃꯗꯨꯗꯒꯤꯗꯤ ꯃꯤꯁ ꯑꯗꯨꯅ, "ꯑꯗꯣꯝꯗꯤ ꯃꯂꯌꯥꯂꯤꯔꯥ?" ꯍꯥꯏꯗꯨꯅ ꯍꯪꯉꯛꯄ ꯃꯇꯝꯗ, "ꯍꯥꯐꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯆꯥꯅꯨꯄꯤꯗꯨꯗꯤ ꯌꯥꯝꯅ ꯉꯛꯏ꯫ "ꯑꯗꯣꯝꯒꯤ ꯃꯤꯡ ꯑꯁꯤ ꯀꯔꯤ ꯀꯧꯒꯦ?" ꯍꯥꯏꯗꯨꯅ ꯁꯣꯝ ꯅꯥꯀꯟꯗ ꯃꯤꯅꯨꯗ ꯍꯪꯉꯛꯄ ꯃꯇꯝꯗ ꯃꯤꯅꯨꯁꯨ "ꯃꯤꯅꯨ ꯀꯧꯋꯦ" ꯍꯥꯏꯗꯨꯅ ꯍꯥꯏꯔꯛꯈꯤ꯫ "ꯑꯩꯁꯨ ꯃꯥꯜꯂꯦꯕ" ꯍꯥꯏꯗꯨꯅ ꯁꯣꯝ ꯅꯥꯀꯟꯗ ꯚꯤꯔꯥꯅ ꯍꯥꯏꯔꯛꯈꯤ꯫ ꯑꯗꯨꯒ ꯚꯤꯔꯥꯅ ꯃꯤꯁ ꯑꯗꯨꯗ ꯍꯪꯂꯛꯂꯤꯕꯁꯤ, "ꯃꯤꯁ, ꯑꯩ ꯀꯩꯅꯣꯝꯇ ꯍꯪꯖꯒꯦ ꯌꯥꯒꯗ꯭ꯔꯣ? ꯂꯥꯟꯅꯗꯤ ꯈꯟꯕꯤꯒꯅꯨ" ꯍꯥꯏꯗꯨꯅ ꯍꯥꯏꯔꯛꯏ꯫ ꯃꯗꯨꯗ ꯃꯤꯁ ꯑꯗꯨꯅ, "ꯍꯥꯏꯕꯤꯌꯨ, ꯍꯥꯏꯕꯤꯌꯨ" ꯍꯥꯏꯗꯨꯅ ꯍꯥꯏꯔꯛꯈꯤ꯫ ꯃꯗꯨꯗꯒꯤꯗꯤ ꯚꯤꯔꯥꯅ ꯍꯥꯏꯔꯛꯂꯤꯕꯁꯤꯅ, "ꯑꯗꯣꯝꯒꯤꯁꯤꯕꯨ ꯑꯣꯔꯤꯖꯤꯅꯦꯜꯂꯣ?" ꯍꯥꯏꯗꯨꯅ ꯍꯥꯏꯔꯛꯈꯤ꯫ ꯃꯤꯁ ꯑꯗꯨꯅ ꯈꯜꯂꯤꯕꯁꯤꯅ ꯃꯍꯥꯛꯀꯤ ꯊꯕꯥꯛ ꯑꯗꯨꯅꯤ ꯍꯥꯏꯗꯨꯅ ꯈꯟꯖꯔꯤꯕꯅꯤ꯫ ꯃꯗꯨꯗ ꯃꯤꯁ ꯑꯗꯨꯅ, "ꯀꯩꯅꯣ ꯍꯥꯏꯁꯤꯕꯨ?" ꯍꯥꯏꯗꯨꯅ ꯍꯥꯏꯔꯛꯏ꯫ "ꯃꯤꯁ, ꯑꯗꯨꯒꯤ ꯋꯥ ꯅꯠꯇꯦꯗ꯫ ꯃꯤꯁꯀꯤ ꯁꯝ ꯑꯁꯤꯕꯨ ꯑꯁꯦꯡꯕ꯭ꯔꯥ?" ꯍꯥꯏꯗꯨꯅ ꯍꯥꯏꯔꯛꯈꯤ꯫ ꯃꯗꯨꯒꯤꯗꯤ ꯃꯤꯁ ꯑꯗꯨꯁꯨ ꯃꯍꯥꯛꯀꯤ ꯃꯁꯝ ꯑꯗꯨ ꯄꯨꯊꯣꯛꯂꯗꯨꯅ, "ꯆꯤꯡꯉꯨꯁꯦ, ꯄꯥꯏꯔꯒ ꯌꯦꯡꯉꯨ" ꯍꯥꯏꯗꯨꯅ ꯍꯥꯏꯔꯛꯈꯤ꯫ ꯑꯗꯨꯒ ꯁꯣꯝ ꯅꯥꯀꯟꯗ ꯕꯤꯔꯥꯅ ꯆꯤꯡꯕ ꯃꯇꯝꯗ ꯃꯤꯁ ꯑꯗꯨꯒꯤ ꯃꯀꯣꯛ ꯑꯗꯨꯁꯨ ꯌꯥꯎꯔꯛꯄꯒꯤ ꯃꯇꯧ ꯑꯗꯨ ꯎꯔꯨꯕ ꯃꯇꯝꯗ, "ꯑꯣ, ꯑꯁꯦꯡꯕ ꯑꯣꯏꯔꯕꯣꯔꯦ" ꯍꯥꯏꯗꯨꯅ ꯍꯥꯏꯔꯛꯈꯤ꯫ ꯁꯣꯝ ꯅꯥꯀꯟꯗ ꯃꯆꯥꯅꯨꯄꯤꯗꯨꯗꯤ ꯇꯧꯔꯤꯕ ꯃꯇꯧ ꯑꯗꯨꯕꯨ ꯀꯔꯤꯅꯣ ꯍꯥꯏꯗꯨꯅ ꯃꯍꯥꯛꯁꯨ ꯉꯛꯆꯗꯨꯅ ꯌꯦꯡꯖꯗꯨꯅ ꯂꯩꯔꯝꯂꯤ꯫ "ꯑꯣꯔꯤꯖꯤꯅꯦꯜ ꯑꯣꯏꯔ ꯃꯥꯜꯂꯦꯅꯦ" ꯍꯥꯏꯗꯨꯅ ꯕꯤꯔꯥꯅ ꯍꯥꯏꯔꯛꯈꯤ꯫ ꯑꯗꯨꯒ ꯁꯣꯝ ꯅꯥꯀꯟꯗ ꯃꯤꯅꯨ ꯃꯤꯁꯅ ꯍꯥꯏꯔꯛꯂꯤꯕꯁꯤꯅ, "ꯃꯃꯥꯡꯊꯛꯇ ꯑꯩꯅ ꯇꯥꯈꯤꯕꯒꯤ ꯃꯇꯨꯡ ꯏꯟꯅ ꯑꯗꯣꯝꯒꯤ ꯅꯨꯄꯤꯒꯤ ꯁꯝ ꯑꯗꯨ ꯃꯃꯥꯡꯊꯛꯀꯤ ꯃꯇꯝꯗ ꯌꯥꯝꯅ ꯁꯥꯡꯉꯝꯕ ꯃꯥꯜꯂꯤ, ꯑꯗꯨꯕꯨ ꯃꯤ ꯈꯠꯅꯕ ꯃꯇꯝꯗ ꯃꯍꯥꯛꯀꯤ ꯃꯁꯝ ꯑꯗꯨ ꯆꯤꯡꯂꯨꯕꯗꯒꯤ ꯃꯁꯝ ꯑꯗꯨ ꯀꯦꯜꯂꯛꯇꯨꯅ ꯆꯤꯡꯉꯤꯕ ꯃꯤꯗꯨꯗ ꯃꯍꯥꯛꯀꯤ ꯃꯁꯝ ꯑꯗꯨ ꯄꯤꯊꯣꯛꯂꯦ, ꯑꯗꯨꯒ ꯃꯍꯥꯛꯅ ꯃꯇꯝ ꯑꯗꯨꯗ ꯒꯨꯟꯗꯥꯁꯤꯡ ꯑꯗꯨꯕꯨ ꯂꯣꯏꯅ ꯐꯨꯗꯠꯈꯤꯕ ꯅꯠꯇ꯭ꯔꯣ? ꯊꯧꯗꯣꯛ ꯑꯗꯨꯗꯒꯤ ꯃꯤ ꯈꯨꯗꯤꯡꯃꯛꯀꯤ ꯁꯝꯁꯤꯡ ꯑꯁꯤ ꯑꯗꯣꯝꯅ ꯑꯗꯨꯃꯛ ꯆꯤꯡꯅꯗꯨꯅ ꯂꯥꯛꯈꯤꯕ ꯅꯠꯇ꯭ꯔꯥ? ꯁꯝ ꯑꯁꯤ ꯅꯀꯂꯤ ꯑꯣꯏꯔꯝꯒꯅꯤ ꯍꯥꯏꯗꯨꯅ꯫ ꯃꯇꯨꯡꯗꯗꯤ ꯃꯁꯤꯒꯤ ꯋꯥꯐꯝ ꯑꯁꯤ ꯀꯅꯥꯝꯇꯗ ꯍꯪꯕꯤꯔꯨꯅꯨꯀꯣ" ꯍꯥꯏꯗꯨꯅ ꯃꯐꯝ ꯑꯗꯨꯗꯒꯤ ꯃꯤꯅꯨꯁꯨ ꯅꯣꯛ ꯅꯣꯛꯇꯨꯅ ꯆꯠꯈꯤ꯫ ꯃꯇꯧ ꯑꯗꯨꯅ ꯃꯆꯥꯅꯨꯄꯤꯗꯨꯁꯨ ꯃꯐꯝ ꯑꯗꯨꯗꯒꯤ ꯁꯥꯎꯗꯨꯅ ꯆꯠꯈ꯭ꯔꯦ꯫ ꯑꯗꯨꯒ ꯀꯩꯅꯣ ꯃꯥꯅ ꯁꯥꯎꯔꯤꯁꯤꯅ ꯍꯥꯏꯗꯨꯅ ꯁꯣꯝ ꯅꯥꯀꯟꯗ ꯕꯤꯔꯥꯁꯨ ꯈꯟꯖꯗꯨꯅ ꯂꯩꯍꯧꯔꯤ꯫ ꯃꯊꯪꯗꯤ ꯅꯨꯃꯤꯗꯥꯡꯒꯤ ꯃꯇꯝꯗ ꯃꯆꯥꯅꯨꯄꯤꯗꯨꯅ ꯂꯥꯏ ꯌꯦꯛꯇꯨꯅ ꯂꯩꯔꯤꯉꯩ ꯃꯇꯝ ꯑꯗꯨꯗ ꯃꯃꯥꯗꯨꯁꯨ ꯃꯌꯨꯝꯗ ꯃꯍꯥꯛꯀꯤ ꯃꯄꯥꯒ ꯋꯥꯔꯤ ꯁꯥꯟꯅꯔꯝꯃꯤ꯫ ꯃꯄꯥꯒ ꯋꯥꯔꯤ ꯁꯥꯟꯅꯕ ꯃꯇꯝꯗ ꯃꯂꯤꯌꯥꯂꯤꯗ ꯁꯥꯟꯅꯩ꯫ ꯃꯗꯨꯒꯤꯗꯤ ꯃꯆꯥꯅꯨꯄꯤꯅ, "ꯏꯃꯥ, ꯅꯪꯅ ꯏꯄꯨꯒ ꯋꯥꯔꯤ ꯁꯥꯟꯅꯕ ꯃꯇꯝꯗꯗꯤ ꯃꯂꯤꯌꯥꯂꯤꯗ ꯁꯥꯟꯅꯩ, ꯑꯗꯨꯒ ꯕꯕꯥꯒ ꯁꯥꯟꯅꯕ ꯃꯇꯝꯗꯅ ꯀꯔꯤꯒꯤꯗꯃꯛꯇ ꯁꯥꯟꯅꯗ꯭ꯔꯤꯕꯅꯣ?" ꯃꯗꯨ ꯃꯃꯥꯗꯨꯅ ꯍꯥꯏꯔꯛꯂꯤꯕꯁꯤꯅ, "ꯅꯪꯒꯤ ꯕꯕꯥꯗꯤ ꯃꯂꯤꯌꯥꯂꯤꯗ ꯋꯥꯔꯤ ꯁꯥꯟꯅꯕ ꯄꯥꯛ ꯍꯩꯇꯕꯅꯤꯅꯦ꯫ ꯀꯅꯥꯅ ꯍꯥꯏꯅꯣꯅꯦ ꯏꯃꯥ? ꯃꯥꯗꯤ ꯁ꯭ꯀꯨꯜꯗ ꯃꯂꯤꯌꯥꯂꯤꯗ ꯐꯖꯅ ꯋꯥꯔꯤ ꯁꯥꯟꯅꯩꯅ꯫" ꯃꯗꯨ ꯃꯃꯥꯗꯨꯁꯨ ꯅꯣꯛꯐꯦꯠ ꯅꯣꯛꯐꯦꯠ ꯇꯧꯗꯨꯅ, "ꯀꯅꯥꯒ ꯁꯥꯟꯅꯔꯤꯕꯅꯣꯅꯦ?" ꯃꯗꯨ ꯃꯆꯥꯅꯨꯄꯤꯗꯨꯅ, "ꯑꯩꯈꯣꯏꯒꯤ ꯃꯤꯁꯀ ꯁꯥꯟꯅꯔꯤꯕꯅꯤ꯫" ꯃꯤꯁ ꯍꯥꯏꯕ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯃꯥꯗꯨꯁꯨ ꯍꯧꯖꯤꯛ ꯀꯂꯛ ꯃꯤꯍꯧꯕ ꯍꯧꯔꯛꯈ꯭ꯔꯦ꯫ ꯑꯗꯨꯒ ꯆꯤꯡꯅꯔꯗꯨꯅ, "ꯀꯔꯝꯕ ꯃꯤꯁꯅꯣ?" ꯍꯥꯏꯗꯨꯅ ꯍꯥꯏꯔꯛꯏ꯫ ꯃꯗꯨꯗ ꯃꯆꯥꯅꯨꯄꯤꯗꯨꯅ, "ꯑꯅꯧꯕ ꯃꯤꯁꯅꯤ" ꯍꯥꯏꯗꯨꯅ ꯍꯥꯏꯔꯛꯏ꯫ "ꯃꯥꯁꯤꯕꯨ ꯃꯂꯌꯥꯂꯤꯔꯣ? ꯑꯗꯨꯒ ꯀꯥꯏꯗꯩꯅꯣ?" ꯍꯥꯏꯗꯨꯅ ꯍꯥꯏꯔꯛꯄ ꯃꯇꯝꯗ, ꯃꯥꯅ ꯍꯥꯏꯕꯒꯤ ꯃꯇꯨꯡ ꯏꯟꯅꯗꯤ ꯃꯥꯁꯤ ꯀꯣꯆꯤꯟꯗꯩꯅꯤ ꯍꯥꯏꯗꯨꯅ ꯍꯥꯏꯔꯛꯏ ꯍꯥꯏꯗꯨꯅ ꯃꯆꯥꯅꯨꯄꯤꯗꯨꯅ ꯇꯝꯖꯔꯝꯃꯤ꯫ "ꯃꯧꯔꯣ?" ꯍꯥꯏꯗꯨꯅ ꯁꯣꯝ ꯅꯥꯀꯟꯗ ꯃꯃꯥꯗꯨꯅ ꯍꯪꯉꯛꯄ ꯃꯇꯝꯗ, "ꯂꯩꯁꯥꯕꯤꯅꯤ" ꯍꯥꯏꯗꯨꯅ ꯃꯆꯥꯅꯨꯄꯤꯗꯨꯅ ꯈꯨꯝꯃꯤ꯫ "ꯃꯁꯛꯄꯨ ꯀꯃꯥꯏ ꯇꯧꯒꯦ?" ꯍꯥꯏꯗꯨꯅ ꯃꯆꯥꯅꯨꯄꯤꯗꯨꯗ ꯍꯪꯕ ꯃꯇꯝꯗ, ꯃꯆꯥꯅꯨꯄꯤꯅ, "ꯌꯥꯝꯅ ꯐꯖꯩ ꯃꯁꯛꯇꯤ" ꯍꯥꯏꯗꯨꯅ ꯍꯥꯏꯔꯛꯏ꯫ "ꯐꯖꯕꯒꯤ ꯋꯥꯗꯣ ꯑꯗꯨꯃꯥꯏ ꯍꯥꯏꯌꯨ ꯍꯥꯏꯕ ꯅꯠꯇꯦꯅꯦ, ꯀꯌꯥꯝ ꯐꯖꯔꯤꯕꯅꯣ ꯍꯥꯏꯕꯅꯤꯅꯦ ꯑꯩꯅ ꯍꯪꯉꯤꯁꯦ꯫" ꯃꯗ ꯃꯆꯥꯅꯨꯄꯤꯗꯨꯅ, "ꯅꯉꯣꯟꯗꯒꯤꯗꯤ ꯍꯦꯟꯅ ꯐꯖꯩ" ꯍꯥꯏꯗꯨꯅ ꯃꯆꯥꯅꯨꯄꯤꯗꯨꯅ ꯍꯥꯏꯔꯛꯏ꯫ "ꯌꯥꯝ ꯍꯦꯟꯅ ꯐꯖꯈ꯭ꯔꯦ" ꯍꯥꯏꯗꯨꯅ ꯃꯆꯥꯅꯨꯄꯤꯗꯨꯅ ꯍꯥꯏꯔꯛꯏ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯀ꯭ꯔꯤꯇꯤꯁꯨ ꯀꯜꯂꯛꯄꯒꯤ ꯋꯥꯈꯜꯂꯣꯟ ꯑꯃ ꯆꯦꯟꯕ ꯍꯧꯔꯛꯂꯦ꯫ ꯃꯗꯨꯒꯤꯗꯤ ꯃꯃꯥꯗꯨꯅ, "ꯃꯁꯤꯒꯤ ꯊꯕꯛ ꯑꯁꯤ ꯀꯌꯥꯝ ꯀꯨꯏꯔꯦ ꯆꯠꯊꯔꯛꯄ?" ꯃꯗꯨ ꯃꯆꯥꯅꯨꯄꯤꯗꯨꯅ, "ꯀꯨꯏꯗ꯭ꯔꯤꯗ" ꯍꯥꯏꯗꯨꯅ ꯍꯥꯏꯔꯛꯏ꯫ ꯃꯗꯨ ꯃꯆꯥꯅꯨꯄꯤꯗꯨꯅ ꯃꯃꯥꯅ, "ꯅꯨꯄꯤꯗꯣ ꯃꯁꯝ ꯍꯧꯕ꯭ꯔꯥ?" "ꯏꯃꯥ, ꯅꯪꯕꯨ ꯉꯥꯎꯔꯕ꯭ꯔꯣ? ꯃꯁꯝ ꯍꯧꯕ꯭ꯔꯗꯤ ꯀꯩꯅꯣ?" "ꯑꯁ, ꯑꯗꯨꯃꯥꯏꯅ ꯍꯥꯏꯕ ꯅꯠꯇꯦꯃꯤ꯫ ꯑꯩꯅ ꯍꯥꯏꯕꯗꯤ ꯁꯝꯒꯤ ꯊꯥꯎꯒꯤ ꯑꯦꯗꯚꯔꯇꯥꯏꯁ ꯇꯧꯕ ꯃꯇꯝꯗ ꯃꯁꯝꯒ ꯌꯥꯝꯅ ꯁꯥꯡꯕꯗꯣ, ꯑꯗꯨꯃꯥꯏꯅ ꯁꯥꯡꯕ꯭ꯔꯕ?" ꯃꯗꯨꯗꯒꯤꯗꯤ ꯃꯆꯥꯅꯨꯄꯤꯅ, "ꯅꯃꯥꯏꯗꯨ ꯂꯩꯊꯣꯛꯎ꯫ ꯀꯩꯒꯤꯅꯣ ꯍꯥꯏꯁꯤꯕꯨ?" ꯍꯥꯏꯗꯨꯅ ꯃꯃꯥꯗꯨꯅ ꯍꯪꯕ ꯃꯇꯝꯗ, "ꯂꯩꯗ ꯂꯩꯊꯣꯛꯎ" ꯍꯥꯏꯗꯨꯅ ꯃꯆꯥꯅꯨꯄꯤꯗꯨꯅ ꯃꯃꯥꯗꯨꯕꯨ ꯂꯩꯊꯣꯛꯍꯜꯂꯤ꯫ ꯑꯗꯨꯒ ꯃꯃꯥꯗꯨꯒꯤ ꯅꯤꯡꯗꯣꯜ ꯑꯗꯨꯗ ꯃꯍꯥꯛꯅ ꯈꯨꯠ ꯊꯝꯂꯗꯨꯅ, "ꯁꯤ ꯐꯥꯎ ꯁꯥꯡꯉꯦ" ꯍꯥꯏꯗꯨꯅ ꯃꯍꯥꯛꯅ ꯃꯃꯥꯗꯨꯗ ꯇꯝꯃꯝꯃꯤ꯫ ꯃꯃꯥꯁꯤꯁꯨ ꯈꯪꯏ ꯃꯗꯨꯗꯤ ꯃꯍꯥꯛꯀꯤ ꯅꯨꯄꯥꯁꯤ ꯃꯁꯝ ꯁꯥꯡꯕ ꯅꯨꯄꯤꯗ ꯉꯥꯎꯈꯤꯕꯅꯤ ꯍꯥꯏꯕꯁꯤ꯫ ꯃꯔꯝ ꯑꯗꯨꯅ ꯃꯍꯥꯛꯅ ꯍꯥꯏꯔꯛꯂꯤꯕꯁꯤ, "ꯑꯣ, ꯑꯩꯁꯨ ꯒ꯭ꯌꯥꯟ ꯇꯥꯔꯦ꯫ ꯍꯟꯗꯛ ꯅꯪꯒꯤ ꯅꯨꯄꯥꯒꯤ ꯃꯑꯣꯡ ꯑꯁꯤ ꯀꯔꯤꯒꯤꯗꯃꯛꯇ ꯍꯣꯡꯂꯤꯕꯅꯣ ꯍꯥꯏꯕꯁꯦ꯫ ꯑꯗꯨꯒ ꯃꯍꯥꯛꯅ ꯃꯂꯌꯥꯂꯝꯒ ꯉꯥꯡꯗꯨꯅ ꯇꯧꯔꯤꯅꯦ꯫ ꯂꯥꯛꯇ ꯂꯥꯛꯈꯤꯁꯅꯨ, ꯀꯩꯗꯧꯒꯦ ꯌꯦꯡꯉꯨ" ꯍꯥꯏꯗꯨꯅ ꯃꯍꯥꯛꯁꯨ ꯃꯐꯝ ꯑꯗꯨꯗ ꯁꯥꯎꯗꯨꯅ ꯂꯩꯔꯝꯂꯤ꯫ ꯃꯆꯥꯅꯨꯄꯤꯗꯨꯁꯨ, "ꯌꯥꯔꯦꯍꯦ ꯅꯪꯁꯨ" ꯍꯥꯏꯗꯨꯅ ꯃꯆꯥꯅꯨꯄꯤꯗꯨꯁꯨ ꯃꯐꯝ ꯑꯗꯨ ꯂꯩꯔꯝꯂꯤ꯫ ꯀꯅꯥꯒꯨꯝꯕ ꯃꯤꯁꯛ ꯑꯃꯕꯨ ꯃꯁꯝ ꯁꯥꯡꯉꯦ ꯍꯥꯏꯗꯨꯅ ꯑꯗꯨꯃꯛ ꯌꯦꯡꯒꯗ꯭ꯔꯥ ꯍꯥꯏꯗꯨꯅ ꯏꯁꯧ ꯂꯥꯡꯗꯨꯅ ꯂꯩꯔꯝꯂꯤ꯫ ꯇꯥꯟꯖꯥꯗꯨꯗ ꯃꯄꯥꯗꯨꯁꯨ ꯃꯐꯝ ꯑꯗꯨ ꯆꯪꯂꯛꯂꯦ꯫ ꯃꯐꯝ ꯑꯗꯨ ꯆꯪꯂꯛꯄ ꯃꯇꯝꯗ ꯃꯃꯥꯗꯨꯅ ꯇꯧꯔꯝꯂꯤꯕ ꯃꯑꯣꯡ ꯑꯗꯨ ꯎꯔꯨꯕ ꯃꯇꯝꯗ ꯁꯣꯝ ꯅꯥꯀꯟꯗ ꯃꯍꯥꯛꯀꯤ ꯃꯄꯥꯗꯨꯁꯨ ꯌꯥꯝꯅ ꯉꯛꯄ ꯍꯥꯏꯕꯗꯨ ꯑꯣꯏꯔꯦ꯫ ꯃꯗꯨꯗꯒꯤꯗꯤ ꯕꯤꯔꯥꯖꯁꯨ ꯃꯍꯥꯛꯀꯤ ꯅꯨꯄꯤꯗ ꯌꯦꯡꯗꯨꯅ ꯂꯩꯔꯝꯂꯤ꯫ "ꯀꯩꯗꯧꯔꯤꯕꯅꯣ?" ꯍꯥꯏꯗꯨꯅ ꯍꯪꯉꯤ꯫ ꯃꯗꯨꯗ ꯁꯣꯝ ꯅꯥꯀꯟꯗ ꯃꯍꯥꯛꯀꯤ ꯅꯨꯄꯤꯅ ꯍꯥꯏꯔꯛꯂꯤꯕꯁꯤꯅ, "ꯑꯩꯅ ꯇꯧꯅꯤꯡꯕ ꯊꯕꯛ ꯇꯧꯕ ꯃꯇꯝꯗ ꯅꯪꯉꯣꯟꯗ ꯀꯔꯤ ꯄ꯭ꯔꯣꯕ꯭ꯂꯦꯝ ꯂꯩꯒꯦ? ꯀꯅꯥꯒꯨꯝꯕꯒ ꯋꯥꯔꯤ ꯁꯥꯟꯅꯩ ꯍꯥꯏꯗꯥꯏꯅꯦ? ꯁꯥꯟꯅꯧ ꯆꯣ, ꯑꯩꯉꯣꯟꯗ ꯁꯥꯕꯤꯔꯛꯀꯅꯨ" ꯍꯥꯏꯗꯨꯅ ꯍꯥꯏꯔꯛꯏ꯫ ꯃꯗꯨ ꯁꯣꯝ ꯅꯥꯀꯟꯗ ꯕꯤꯔꯥꯖꯁꯨ "ꯀꯩꯅꯣ ꯃꯥ ꯉꯥꯡꯉꯤꯁꯤꯕꯨ, ꯑꯩꯕꯨ ꯒ꯭ꯌꯥꯟ ꯇꯥꯗꯦ" ꯍꯥꯏꯗꯨꯅ ꯍꯥꯏꯔꯛꯏ꯫ ꯃꯗꯨ ꯀ꯭ꯔꯤꯇꯤꯅ, "ꯑꯩꯅ ꯉꯥꯡꯕ ꯋꯥꯕꯨ ꯅꯪꯅ ꯀꯗꯥꯏ ꯒ꯭ꯌꯥꯟ ꯇꯥꯅꯤꯒꯦ?" ꯍꯥꯏꯗꯨꯅ ꯍꯥꯏꯔꯛꯏ꯫ ꯑꯗꯨꯒ ꯃꯤꯡꯁꯦꯜꯗ ꯆꯪꯂꯛꯇꯨꯅ ꯃꯁꯝ ꯑꯗꯨꯕꯨ ꯌꯦꯡꯗꯨꯅ ꯂꯩꯕꯒꯤ ꯃꯇꯧ ꯑꯗꯨ ꯁꯣꯝ ꯅꯥꯀꯟꯗ ꯃꯍꯥꯛꯀꯤ ꯅꯨꯄꯥꯗꯨꯁꯨ ꯎꯖꯔꯝꯃꯤ꯫ "ꯀꯩꯅꯣ ꯃꯥ ꯇꯧꯔꯤꯁꯤꯅ?" ꯍꯥꯏꯗꯨꯅ ꯁꯣꯝ ꯅꯥꯀꯟꯗ ꯕꯤꯔꯥꯖꯁꯨ ꯈꯟꯖꯗꯨꯅ ꯂꯩꯔꯝꯂꯤ꯫ ꯃꯁꯝꯒꯁꯤ ꯌꯦꯡꯉꯤꯅꯦ꯫ ꯃꯗꯨꯗꯒꯤꯗꯤ ꯃꯍꯥꯛ ꯃꯐꯝ ꯑꯗꯨꯗ ꯆꯠꯈ꯭ꯔꯦ꯫ ꯃꯗꯨꯗ ꯃꯆꯥꯅꯨꯄꯤꯗꯨꯗ "ꯀꯩꯗꯧꯔꯒꯦ?" ꯍꯥꯏꯗꯨꯅ ꯍꯪꯕ ꯃꯇꯝꯗ ꯃꯆꯥꯅꯨꯄꯤꯁꯨ ꯈꯪꯗꯦ ꯍꯥꯏꯗꯨꯅ ꯍꯥꯏꯔꯛꯈꯤ꯫ ꯅꯣꯡꯉꯥꯜꯂꯛꯄ ꯃꯇꯝꯗ ꯃꯍꯥꯛꯀꯤ ꯅꯨꯄꯥ ꯑꯁꯤ ꯁ꯭ꯀꯨꯜꯗ ꯆꯠꯂꯝꯕ ꯌꯥꯗ꯭ꯔꯦ ꯈꯜꯂꯗꯨꯅ ꯃꯆꯥꯅꯨꯄꯤꯗꯨꯕꯨ ꯊꯤꯟꯅꯕꯒꯤꯗꯃꯛꯇ ꯃꯍꯥꯛꯁꯨ ꯃꯍꯥꯛꯀꯤ ꯁ꯭ꯀꯨꯇꯤꯗꯨ ꯊꯧꯗꯣꯛꯂꯛꯏ꯫ ꯃꯄꯥꯗꯨꯁꯨ ꯃꯐꯝ ꯑꯗꯨꯗ ꯃꯆꯥꯅꯨꯄꯤꯕꯨ ꯊꯤꯟꯅꯕꯒꯤꯗꯃꯛꯇ ꯉꯥꯏꯗꯨꯅ ꯂꯩꯕꯅꯤ꯫ ꯃꯗꯨꯒꯤ ꯃꯃꯥ ꯂꯥꯛꯇꯨꯅ "ꯑꯩꯉꯣꯟꯗ ꯇꯣꯡꯉꯨ" ꯍꯥꯏꯗꯨꯅ ꯍꯥꯏꯔꯛꯈꯤ꯫ ꯃꯗꯨꯗ ꯁꯣꯝ ꯅꯥꯀꯟꯗ ꯕꯤꯔꯥꯖꯁꯨ ꯌꯥꯝꯅ ꯉꯛꯄ ꯍꯥꯏꯕꯗꯨ ꯑꯣꯏꯔꯦ꯫ "ꯀꯔꯤꯒꯤꯅꯣ?" ꯍꯥꯏꯗꯨꯅ ꯃꯆꯥꯅꯨꯄꯤꯅ ꯍꯪꯕ ꯃꯇꯝꯗ, "ꯋꯥ ꯍꯪꯉꯛꯀꯅꯨ, ꯉꯁꯤꯗꯒꯤꯗꯤ ꯅꯪ ꯁ꯭ꯀꯨꯜ ꯊꯤꯟꯕꯁꯦ ꯑꯩꯅ ꯊꯤꯟꯒꯅꯤ" ꯍꯥꯏꯗꯨꯅ ꯍꯥꯏꯔꯛꯏ꯫ ꯃꯗꯨ ꯃꯆꯥꯅꯨꯄꯤꯗꯨꯅ, "ꯑꯗꯨ ꯑꯣꯏꯇꯥꯔꯒꯗꯤ ꯑꯩꯈꯣꯏ ꯕꯕꯥꯁꯤ ꯍꯣꯔꯦꯟ ꯅꯨꯡꯊꯤꯟ ꯑꯩ ꯂꯧꯕ ꯂꯥꯛꯇꯣꯏꯔꯥ?" ꯍꯥꯏꯗꯨꯅ ꯍꯥꯏꯔꯛꯈꯤ꯫ ꯃꯗꯨ ꯃꯃꯥꯗꯨꯅ ꯍꯥꯏꯔꯛꯂꯤꯕꯁꯤꯅ, "ꯅꯪꯒꯤ ꯅꯨꯄꯥꯁꯤꯗꯤ ꯃꯤ ꯃꯊꯣꯡ ꯃꯔꯝ ꯈꯪꯗꯕ ꯂꯣꯏꯅꯃꯛ ꯍꯦꯛꯇ ꯂꯧꯕ ꯆꯠꯄꯅꯤ" ꯍꯥꯏꯗꯨꯅ ꯍꯥꯏꯔꯛꯏ꯫ ꯃꯗꯨ ꯁꯣꯝ ꯅꯥꯀꯟꯗ ꯃꯄꯥꯗꯨꯁꯨ ꯉꯛꯇꯨꯅ ꯂꯩꯔꯝꯂꯤ꯫ "ꯀꯩꯗꯧꯔꯒꯦ?" ꯍꯥꯏꯗꯨꯅ ꯃꯆꯥꯅꯨꯄꯤꯗ ꯍꯪꯕ ꯃꯇꯝꯗ "ꯈꯪꯗꯦ" ꯍꯥꯏꯗꯨꯅ ꯍꯥꯏꯔꯛꯏ꯫ ꯑꯗꯨꯒ ꯁꯣꯝ ꯅꯥꯀꯟꯗꯅ ꯃꯄꯥꯗꯨꯅ ꯍꯥꯏꯔꯛꯂꯤꯕꯁꯤꯅ, "ꯑꯩꯕꯨ ꯀꯅꯥ ꯂꯧ ꯆꯠꯂꯨꯔꯒꯦꯅꯦ?" ꯁ꯭ꯀꯨꯜꯗ ꯌꯧꯔꯛꯂꯦ꯫ ꯁ꯭ꯀꯨꯜꯗ ꯍꯦꯛ ꯌꯧꯔꯛꯄ ꯃꯇꯝꯗ ꯃꯃꯥꯗꯨꯒꯤ ꯑꯍꯥꯟꯕ ꯋꯥꯍꯪ ꯑꯁꯤ ꯃꯆꯥꯅꯨꯄꯤꯗꯨꯗ, "ꯅꯪꯒꯤ ꯃꯤꯁ ꯑꯗꯨ ꯀꯗꯥꯏꯅꯣ?" ꯃꯗꯨ ꯃꯆꯥꯅꯨꯄꯤꯗꯨꯁꯨ ꯃꯍꯥꯛꯀꯤ ꯃꯤꯁ ꯑꯗꯨꯕꯨ ꯀꯣꯏꯊꯤ ꯊꯤꯔꯕ ꯃꯇꯨꯡꯗ ꯑꯥꯗ ꯂꯩꯔꯦ ꯍꯥꯏꯗꯨꯅ ꯍꯥꯏꯔꯛꯈꯤ꯫ ꯁꯣꯝ ꯅꯥꯀꯟꯗ ꯀ꯭ꯔꯤꯇꯤꯁꯨ ꯃꯤꯅꯨꯗ ꯃꯨꯟꯅ ꯌꯦꯡꯗꯨꯅ ꯂꯩꯔꯝꯂꯤ꯫ ꯑꯗꯨꯒ ꯃꯍꯥꯛꯅ ꯃꯆꯥꯅꯨꯄꯤꯗ ꯍꯥꯏꯔꯛꯂꯤꯕꯁꯤ, "ꯌꯥꯝ ꯀꯥ ꯍꯦꯟꯅ ꯐꯖꯔꯨꯕꯁꯨ ꯅꯠꯇꯦꯗ꯫" ꯃꯗꯨꯒꯤꯗꯤ ꯃꯍꯥꯛꯀꯤ ꯃꯤꯁ ꯑꯗꯨꯁꯨ ꯆꯪꯉꯛꯏ, ꯑꯗꯨꯒ, "ꯃꯇꯤ, ꯅꯄꯥ ꯊꯤꯟꯕ ꯂꯥꯛꯇ꯭ꯔꯕꯣ?" ꯍꯥꯏꯗꯨꯅ ꯍꯥꯏꯔꯛꯏ꯫ ꯃꯗꯨꯗ ꯁꯣꯝ ꯅꯥꯀꯟꯗ ꯀ꯭ꯔꯤꯇꯤꯅ ꯍꯥꯏꯔꯛꯂꯤꯕꯁꯤꯅ, "ꯉꯁꯤꯗꯒꯤꯗꯤ ꯑꯩꯅ ꯑꯣꯏꯅ ꯊꯤꯟꯕ ꯂꯥꯛꯂꯅꯤ" ꯍꯥꯏꯗꯨꯅ ꯍꯥꯏꯔꯛꯈꯤ꯫ ꯀꯩꯅꯣ ꯍꯥꯏꯗꯨꯅ ꯁꯣꯝ ꯅꯥꯀꯟꯗ ꯃꯤꯅꯨꯅ ꯃꯇꯤꯗ ꯍꯪꯕ ꯃꯇꯝꯗꯁꯨ ꯃꯇꯤꯁꯨ ꯈꯪꯗꯦ ꯍꯥꯏꯗꯨꯅ ꯍꯥꯏꯔꯛꯈꯤ꯫ ꯑꯁꯨꯝ ꯇꯧꯗꯨꯅ ꯃꯐꯝ ꯑꯗꯨꯗꯒꯤ ꯀ꯭ꯔꯤꯇꯤꯁꯨ ꯒꯥꯔꯤꯗꯨ ꯂꯤꯈꯠꯂꯗꯨꯅ ꯊꯧꯔꯗꯨꯅ ꯆꯠꯈ꯭ꯔꯦ꯫ ꯃꯗꯒꯤꯗꯤ ꯃꯊꯪꯒꯤ ꯁꯤꯟꯗ ꯑꯩꯈꯣꯏꯅ ꯎꯕ ꯐꯪꯂꯤꯕ ꯑꯁꯤ ꯀ꯭ꯔꯤꯇꯤꯒꯤ ꯌꯥꯝꯅ ꯀꯟꯅ ꯀꯝꯄꯤꯇꯤꯁꯟ ꯇꯧꯅꯔꯤꯕ ꯔꯥꯖꯤ ꯍꯥꯏꯔꯤꯕ ꯅꯨꯄꯤ ꯑꯗꯨ ꯃꯈꯣꯏꯒꯤ ꯀꯣꯆ ꯑꯗꯨꯅ ꯇ꯭ꯔꯦꯅꯤꯡ ꯄꯤꯗꯨꯅ ꯂꯩꯔꯝꯂꯤ꯫ ꯔꯥꯖꯤꯁꯨ ꯆꯦꯟꯕ ꯌꯥꯕ ꯆꯦꯜꯂꯕ ꯃꯇꯨꯡꯗ ꯃꯍꯥꯛ ꯋꯥꯔꯗꯨꯅ, "ꯌꯥꯔꯦ ꯀꯣꯆ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯀꯣꯆ ꯑꯗꯨꯅ ꯍꯥꯏꯔꯛꯂꯤꯕꯁꯤꯅ, "ꯅꯪꯅ ꯀꯔꯤꯒꯨꯝꯕ ꯃꯁꯤ ꯌꯥꯔꯦ ꯍꯥꯏꯕ ꯇꯥꯔꯒꯗꯤ ꯁ꯭ꯇꯦꯠ ꯀꯌꯥꯃꯔꯨꯝꯗꯒꯤ ꯀꯝꯄꯤꯇꯤꯇꯔ ꯀꯌꯥꯃꯔꯨꯝ ꯂꯥꯛꯀꯅꯤ, ꯑꯗꯨꯒ ꯀꯝꯄꯤꯇꯤꯇꯔꯁꯤꯡ ꯑꯗꯨ ꯀ꯭ꯔꯤꯇꯤꯅ ꯁꯣꯏꯗꯅ ꯃꯥꯏꯊꯤꯕ ꯄꯤꯕ ꯉꯝꯈꯤꯗꯣꯔꯤꯕꯅꯤ꯫ ꯑꯗꯨꯒ ꯑꯩꯈꯣꯏꯒꯤ ꯁ꯭ꯇꯦꯠꯁꯤꯗꯒꯤꯗꯤ ꯅꯪꯅ ꯃꯍꯥꯛꯀ ꯂꯥꯟꯊꯦꯡꯅꯕ ꯃꯇꯝꯗ ꯈ꯭ꯋꯥꯏꯗꯒꯤ ꯃꯇꯤꯛ ꯆꯥꯏ ꯍꯥꯏꯗꯨꯅ ꯈꯜꯂꯤꯕꯅꯤ꯫ ꯀꯔꯤꯒꯨꯝꯕ ꯅꯪꯅ ꯃꯁꯨꯝꯅ ꯆꯦꯟꯕ ꯉꯝꯗꯦ ꯍꯥꯏꯗꯨꯅ ꯑꯗꯨꯃꯛ ꯂꯩꯕ ꯇꯥꯔꯒꯗꯤ ꯅꯪꯕꯨ ꯃꯍꯥꯛꯅ ꯃꯥꯏꯊꯤꯕ ꯁꯣꯏꯗꯅ ꯄꯤꯔꯝꯒꯅꯤ꯫ ꯑꯗꯨꯒ ꯇꯨꯔꯅꯥꯃꯦꯟ ꯇꯧꯕ ꯃꯇꯝ ꯑꯗꯨꯗ ꯃꯍꯥꯛ ꯑꯁꯤ ꯃꯥꯏ ꯄꯥꯛꯂꯗꯨꯅ ꯃꯍꯥꯛꯇꯤ ꯗꯤꯜꯂꯤꯗ ꯆꯠꯈ꯭ꯔꯅꯤ, ꯑꯗꯨꯒ ꯅꯪꯅ ꯃꯐꯝ ꯑꯁꯤꯗ ꯑꯗꯨꯃꯛ ꯂꯩꯍꯧ ꯇꯥꯕ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯔꯥꯖꯤꯁꯨ ꯃꯍꯥꯛ ꯄꯦꯟꯗꯕꯒ ꯂꯣꯏꯅꯅ ꯃꯐꯝ ꯑꯗꯨꯗ ꯁꯥꯎꯅꯤꯡꯕꯗꯒꯤ ꯑꯃꯨꯛ ꯆꯦꯟꯕ ꯍꯧꯈꯤ꯫ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯁꯣꯝ ꯅꯥꯀꯟꯗꯅ ꯚꯤꯔꯥꯁꯨ ꯃꯍꯥꯛꯀꯤ ꯃꯆꯥꯅꯨꯄꯤꯒꯤ ꯑꯦꯅꯨꯋꯦꯜ ꯗꯦ ꯑꯗꯨ ꯌꯥꯎꯕ ꯂꯥꯛꯂꯝꯃꯤ, ꯑꯗꯨꯒ ꯅꯨꯃꯤꯠ ꯑꯗꯨꯗ ꯃꯃꯥꯗꯨꯁꯨ ꯂꯥꯛꯂꯝꯃꯤ꯫ ꯃꯐꯝ ꯑꯗꯨꯗ ꯂꯩꯔꯤꯕ ꯁꯥꯇ꯭ꯔꯁꯤꯡ ꯑꯗꯨ ꯃꯈꯣꯏꯒꯤ ꯀ꯭ꯂꯥꯁ ꯇꯤꯆꯔ ꯑꯗꯨꯅ ꯀꯧꯊꯣꯛꯂꯗꯨꯅ ꯑꯦꯅꯨꯋꯦꯜ ꯗꯦꯗ ꯁ꯭ꯄꯣꯔꯠꯀꯤ ꯑꯦꯋꯥꯔꯗ ꯀꯌꯥꯃꯔꯨꯝ ꯄꯤꯔꯝꯃꯤ꯫ ꯁ꯭ꯄꯣꯔꯠꯀꯤ ꯑꯦꯋꯥꯔꯗꯁꯤꯡ ꯄꯤꯕ ꯃꯇꯝ ꯑꯗꯨꯗ ꯀ꯭ꯔꯤꯇꯤꯒꯤ ꯃꯈꯣꯏꯒꯤ ꯑꯣꯐꯤꯁꯇ ꯊꯕꯛ ꯇꯧꯃꯤꯟꯅꯕꯤ ꯃꯈꯣꯏꯒꯤ ꯃꯃꯥꯟꯅꯕꯤ ꯀꯣꯂꯤꯛ ꯑꯃꯅ ꯃꯍꯥꯛꯄꯨ ꯐꯝꯃꯤꯟꯅꯁꯤ ꯍꯥꯏꯗꯨꯅ ꯀꯧꯔꯝꯃꯤ ꯑꯃꯁꯨꯡ ꯑꯦꯋꯥꯔꯗ ꯐꯪꯂꯤꯕꯁꯤ ꯑꯩꯒꯤ ꯏꯆꯥꯅꯨꯄꯥꯅꯤ ꯍꯥꯏꯗꯨꯅ ꯍꯥꯏꯔꯛꯈꯤ꯫ ꯇꯧꯕꯇꯕꯨ ꯁꯣꯝ ꯅꯥꯀꯟꯗ ꯃꯍꯥꯛꯀꯤ ꯃꯆꯥꯅꯨꯄꯤ ꯃꯇꯤꯗꯤ ꯃꯄꯥꯅ ꯌꯥꯝꯅ ꯃꯔꯝ ꯃꯣꯛꯄ, ꯑꯣꯖꯥꯅ ꯆꯥꯟꯕ ꯑꯃꯁꯨꯡ ꯂꯥꯏꯔꯤꯛ ꯂꯥꯏꯁꯨ ꯍꯩꯕ ꯑꯉꯥꯡꯅꯤ ꯍꯥꯏꯗꯨꯅ ꯈꯟꯖꯔꯤꯕꯅꯤꯅ ꯃꯆꯥꯅꯨꯄꯤꯗꯤ ꯄ꯭ꯔꯥꯏꯖ ꯑꯝꯇ ꯐꯪꯗ꯭ꯔꯤꯕꯁꯤ ꯀꯔꯤꯒꯤꯅꯣ ꯍꯥꯏꯗꯨꯅ ꯃꯄꯥꯗꯨꯅ ꯍꯪꯂꯝꯃꯤ꯫ ꯃꯗꯨꯗꯒꯤꯗꯤ ꯃꯄꯥꯅ ꯁꯔꯄ꯭ꯔꯥꯏꯖ ꯑꯃ ꯂꯩ ꯍꯥꯏꯗꯨꯅ ꯍꯥꯏꯔꯛꯈꯤ꯫ ꯉꯥꯏꯍꯥꯛꯀꯤ ꯃꯇꯨꯡꯗ ꯃꯍꯥꯛꯀꯤ ꯃꯆꯥꯅꯨꯄꯤ ꯃꯥꯊꯤ ꯑꯗꯨ ꯃꯐꯝ ꯑꯗꯨꯗ ꯃꯃꯥꯟꯅꯕꯤꯁꯤꯡꯒ ꯂꯣꯏꯅꯅ ꯖꯒꯣꯏ ꯁꯥꯔꯛꯈꯤ꯫ ꯃꯇꯧ ꯑꯗꯨ ꯎꯔꯕ ꯃꯇꯝꯗ ꯁꯣꯝ ꯅꯥꯀꯟꯗ ꯃꯃꯥꯗꯨꯗꯤ ꯌꯥꯝꯅ ꯉꯛꯄ ꯍꯥꯏꯕꯗꯨ ꯑꯣꯏꯔꯤ꯫ ꯃꯃꯥꯅ ꯈꯟꯖꯔꯨꯕꯅ ꯃꯆꯥꯅꯨꯄꯤꯁꯤꯁꯨ ꯃꯍꯥꯛꯀꯨꯝꯅ ꯔꯦꯁꯂꯔ ꯑꯃ ꯑꯣꯏꯍꯟꯒꯦ ꯍꯥꯏꯗꯨꯅ ꯈꯟꯖꯕꯅꯤ, ꯑꯗꯨꯕꯨ ꯃꯄꯥꯅ ꯗꯥꯟꯁ ꯇꯧꯍꯟꯕꯒꯤ ꯃꯇꯧ ꯑꯗꯨ ꯎꯔꯨꯕ ꯃꯇꯝꯗ ꯃꯍꯥꯛꯇꯤ ꯌꯥꯝꯅ ꯉꯛꯈ꯭ꯔꯦ꯫ ꯃꯗꯨꯒꯤ ꯃꯊꯛꯇ ꯃꯄꯥꯗꯨꯁꯨ ꯗꯥꯟꯁ ꯇꯧꯕ ꯌꯥꯎꯔꯛꯈꯤ꯫ ꯑꯗꯨꯒ ꯁꯣꯝ ꯅꯥꯀꯟꯗ ꯃꯄꯥꯅ ꯗꯥꯟꯁ ꯇꯧꯕꯒꯤ ꯃꯇꯧ ꯑꯗꯨ ꯎꯔꯨꯕ ꯃꯇꯝꯗ ꯃꯈꯣꯏꯒꯤ ꯀ꯭ꯂꯥꯁ ꯇꯤꯆꯔ ꯃꯤꯅꯨ ꯑꯗꯨꯁꯨ ꯍꯔꯥꯎꯗꯨꯅ ꯃꯈꯣꯏꯅꯤ ꯌꯦꯡꯅꯕꯒꯤ ꯃꯇꯧ ꯑꯗꯨ ꯎꯔꯨꯕ ꯃꯇꯝꯗ ꯃꯃꯥꯗꯨꯗꯤ ꯌꯥꯝꯅ ꯁꯥꯎꯅꯤꯡꯕ ꯍꯥꯏꯕꯗꯨ ꯑꯣꯏꯔꯦ꯫ ꯗꯥꯟꯁ ꯀꯝꯄꯤꯇꯤꯁꯟ ꯂꯣꯏꯔꯦ꯫ ꯑꯗꯨꯒ ꯃꯍꯥꯛꯀꯤ ꯀꯣꯂꯤꯒ ꯑꯗꯨꯅ "ꯅꯪꯒꯤ ꯅꯆꯥꯅꯨꯄꯤꯁꯤ ꯗꯥꯟꯁ ꯇꯧꯕ ꯌꯥꯝꯅ ꯍꯩ" ꯍꯥꯏꯗꯨꯅ ꯍꯥꯏꯔꯛꯈꯤ꯫ ꯃꯆꯥꯅꯨꯄꯤꯕꯨ ꯊꯥꯒꯠꯄ ꯇꯥꯔꯒꯁꯨ ꯁꯣꯝ ꯅꯥꯀꯟꯗ ꯀ꯭ꯔꯤꯇꯤꯗꯤ ꯍꯔꯥꯎꯖꯕꯗꯤ ꯑꯣꯏꯔꯝꯗꯦ꯫ ꯃꯇꯧ ꯑꯁꯨꯝꯅ ꯀꯝꯄꯤꯇꯤꯁꯟ ꯑꯗꯨ ꯂꯣꯏꯔꯕ ꯃꯇꯨꯡꯗ ꯃꯆꯥꯅꯨꯄꯤꯅꯦ, ꯃꯄꯥꯅꯦ ꯑꯃꯁꯨꯡ ꯃꯍꯥꯛꯅꯦ ꯃꯈꯣꯏ ꯄꯨꯟꯅ ꯋꯥꯔꯤ ꯁꯥꯟꯅꯔꯦ꯫ ꯃꯗꯨꯒꯤꯗꯤ ꯃꯃꯥꯗꯨꯅ ꯃꯆꯥꯅꯨꯄꯤꯗ ꯆꯩꯔꯒ ꯍꯥꯏꯔꯛꯂꯤꯕꯁꯤ, "ꯑꯁꯣꯟꯕ ꯑꯉꯥꯡꯁꯤꯡꯁꯨ ꯃꯈꯣꯏ ꯄ꯭ꯔꯥꯏꯖ ꯐꯪꯂꯤ, ꯑꯗꯨꯒ ꯁ꯭ꯄꯣꯔꯠꯇ ꯁꯔꯨꯛ ꯌꯥꯎ ꯍꯥꯏꯗꯨꯅ ꯍꯥꯏ ꯇꯥꯔꯒꯁꯨ ꯌꯥꯎꯅꯤꯡꯗꯦ ꯍꯥꯏꯗꯨꯅ ꯄꯥꯔꯇꯤꯁꯤꯄꯦꯠ ꯐꯥꯎꯕ ꯑꯝꯇ ꯇꯧꯔꯝꯗ꯭ꯔꯦ꯫ ꯑꯗꯨꯒ ꯗꯥꯟꯁ ꯇꯧ ꯍꯥꯏꯕ ꯇꯥꯔꯒꯗꯤ ꯌꯥꯝꯅ ꯊꯋꯥꯏ ꯌꯥꯎꯅ ꯇꯧꯔꯤꯅꯦ꯫ ꯑꯩꯗꯤ ꯀꯗꯥꯏꯗꯅꯣꯃ ꯆꯠꯂꯒ ꯀꯣꯛꯀꯥꯁꯦ ꯊꯨꯒꯥꯏꯅꯤꯡꯕ ꯑꯃ ꯌꯥꯎꯔꯦ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯁꯣꯝ ꯅꯥꯀꯟꯗ ꯃꯆꯥꯅꯨꯄꯤ ꯑꯃꯁꯨꯡ ꯃꯄꯥꯗꯨꯁꯨ ꯇꯔꯪ ꯆꯠꯇꯨꯅ ꯂꯩꯔꯝꯂꯦ꯫ ꯃꯗꯨꯒꯤꯗꯤ ꯃꯄꯥꯗꯨꯅ ꯍꯥꯏꯔꯛꯂꯤꯕꯁꯤꯅ, "ꯑꯉꯥꯡ ꯑꯁꯤꯗꯤ ꯗꯥꯟꯁ ꯇꯧꯕꯁꯤ ꯃꯁꯥ ꯇꯥꯕꯅꯤ ꯀꯩꯅꯣ?" ꯃꯗ ꯃꯃꯥꯗꯨꯅ ꯍꯥꯏꯔꯛꯂꯤꯕꯁꯤꯅ, "ꯑꯩꯅ ꯃꯍꯥꯛꯄꯨ ꯗꯥꯟꯁ ꯇꯧꯕ ꯃꯇꯝꯗ ꯊꯤꯡꯕꯒꯤ ꯋꯥ ꯅꯠꯇꯦ, ꯑꯗꯨꯕꯨ ꯃꯍꯥꯛ ꯑꯁꯤ ꯁ꯭ꯇꯦꯠ ꯆꯦꯝꯄꯤꯌꯟ ꯑꯃꯒꯤ ꯃꯆꯥꯅꯨꯄꯤꯅꯤ, ꯁ꯭ꯄꯣꯔꯠ ꯑꯃꯠꯇꯁꯨ ꯊꯋꯥꯏ ꯌꯥꯎꯕꯗꯤ ꯌꯥꯏꯗꯅ?" ꯃꯗ ꯃꯄꯥꯗꯨꯅ ꯍꯥꯏꯔꯛꯂꯤꯕꯁꯤꯅ, "ꯅꯆꯥꯅꯨꯄꯤꯅ ꯇꯝꯃꯤꯁꯦ ꯀ꯭ꯂꯥꯁ 1ꯅꯤ꯫ ꯀ꯭ꯂꯥꯁ 1 ꯃꯇꯝ ꯑꯁꯤꯗꯕꯨ ꯀꯔꯤꯒꯤꯅꯣ ꯅꯪꯅ ꯁ꯭ꯄꯣꯔꯠꯇ ꯑꯁꯨꯛ ꯌꯥꯝꯅ ꯊꯋꯥꯏ ꯌꯥꯎꯁꯜꯂꯤꯁꯤꯕꯣ?" ꯃꯗ ꯃꯃꯥꯗꯨꯅ ꯍꯥꯏꯔꯛꯂꯤꯕꯁꯤꯅ, "ꯃꯈꯣꯏ ꯑꯁꯦ ꯁꯨꯝ ꯀꯥꯟꯗꯒꯤ ꯍꯧꯅ ꯁꯦꯝꯕ ꯍꯧꯒꯗꯕꯅꯤ꯫ ꯆꯍꯤ 5 ꯐꯥꯔꯛꯄ ꯃꯇꯝꯗ ꯇꯝꯍꯧꯗꯕ ꯇꯥꯔꯒꯗꯤ ꯆꯍꯤ 50 ꯌꯧꯔꯛꯄ ꯃꯇꯝꯗꯁꯨ ꯇꯝꯕ ꯁꯨꯡꯉꯝ ꯉꯝꯃꯔꯣꯏꯗꯕꯅꯤ꯫" ꯃꯗꯨꯒꯤ ꯇꯥꯟꯖꯥꯗꯨꯗ ꯃꯐꯝ ꯑꯗꯨꯗ ꯃꯈꯣꯏꯒꯤ ꯀ꯭ꯂꯥꯁ ꯇꯤꯆꯔ ꯍꯥꯟꯅ ꯑꯣꯏꯔꯝꯕꯗꯨ ꯂꯥꯛꯈꯤ꯫ ꯑꯗꯨꯒ ꯃꯥꯅ ꯍꯥꯏꯔꯛꯂꯤꯕꯁꯤ, "ꯉꯁꯤꯗꯤ ꯅꯪꯒꯤ ꯅꯆꯥꯅꯨꯄꯤꯅ ꯗꯥꯟꯁ ꯇꯧꯕꯒꯤ ꯃꯇꯧ ꯑꯁꯤ ꯎꯔꯨꯕ ꯃꯇꯝꯗ ꯄꯨꯛꯅꯤꯡ ꯍꯨꯈꯩ ꯐꯖꯈ꯭ꯔꯦ꯫ ꯑꯁꯨꯛ ꯌꯥꯝꯅ ꯇꯦꯂꯦꯟꯇꯦꯗ ꯑꯣꯏꯔꯝꯒꯅꯤ ꯍꯥꯏꯕꯁꯤ ꯑꯩꯗꯤ ꯅꯣꯡꯃꯇ ꯈꯜꯂꯨꯗꯦ꯫ ꯑꯗꯨꯒ ꯑꯩꯈꯣꯏ ꯁ꯭ꯀꯨꯜꯗ ꯇꯝꯕ ꯁꯤꯝꯔꯟ ꯖꯒꯣꯏꯒ ꯍꯩꯕ ꯑꯉꯥꯡꯗꯣ, ꯃꯉꯣꯟꯗꯩꯁꯨ ꯍꯦꯟꯅ ꯃꯍꯥꯛꯅ ꯐꯖꯅꯕꯨ ꯁꯥꯏꯅꯦ꯫" ꯃꯗꯨꯒꯤꯗꯤ ꯃꯄꯥꯗꯨꯗꯤ ꯌꯥꯝꯅ ꯍꯔꯥꯎꯔꯦ꯫ ꯑꯗꯨꯒ ꯃꯍꯥꯛꯅ ꯍꯥꯏꯔꯛꯂꯤꯕꯁꯤ, "ꯃꯤꯁ, ꯀꯔꯤꯒꯨꯝꯕ ꯊꯥꯒꯠꯄꯤꯒꯦ ꯍꯥꯏꯇꯥꯔꯒꯁꯨ ꯃꯃꯥꯅ ꯊꯥꯒꯠꯄꯤꯌꯨ꯫ ꯃꯍꯥꯛꯇꯤ ꯃꯆꯥꯅꯨꯄꯤꯁꯤꯕꯨ ꯌꯥꯝꯅ ꯆꯩꯗꯨꯅ ꯂꯩꯔꯤꯕꯅꯤ꯫ ꯑꯦꯅꯨꯋꯦꯜ ꯗꯦ ꯑꯣꯏꯕꯒꯤ ꯉꯁꯤꯗꯤ ꯑꯗꯣꯝ ꯂꯥꯛꯄꯤꯕ ꯑꯣꯏꯔꯝꯒꯅꯤꯅꯦ꯫ ꯑꯗꯣ ꯑꯩ ꯀꯩꯅꯣꯝꯇꯗꯤ ꯍꯥꯏꯖꯒꯦ꯫ ꯑꯗꯣꯝꯒꯤ ꯏꯆꯥꯅꯨꯄꯤꯁꯤ ꯂꯥꯏꯔꯤꯛ ꯂꯥꯏꯁꯨꯗ ꯁꯣꯟꯕ ꯇꯥꯔꯒꯁꯨ ꯗꯥꯟꯁꯇꯗꯤ ꯌꯥꯝꯅ ꯐꯖꯅ ꯇꯧꯏ꯫" ꯃꯤꯁ ꯑꯗꯨꯅ ꯑꯁꯦꯡꯕ ꯋꯥꯐꯝꯁꯤꯡ ꯑꯁꯤ ꯃꯊꯪ ꯃꯊꯪ ꯍꯥꯏꯗꯣꯔꯛꯄꯒꯤ ꯃꯇꯧ ꯑꯗꯨ ꯎꯔꯨꯕ ꯃꯇꯝꯗ ꯃꯄꯥ ꯑꯃꯁꯨꯡ ꯃꯆꯥꯅꯨꯄꯤꯗꯨꯗꯤ ꯇꯧꯐꯝ ꯈꯪꯗꯕ ꯍꯥꯏꯕꯗꯨ ꯑꯣꯏꯔꯦ꯫ ꯀꯔꯤꯒꯨꯝꯕ ꯃꯍꯥꯛ ꯑꯁꯤ ꯐꯖꯅ ꯗꯥꯟꯁ ꯀ꯭ꯂꯥꯁꯇꯒ ꯆꯠꯂꯗꯨꯅ ꯗꯥꯟꯁ ꯇꯧꯍꯟꯕ ꯇꯥꯔꯒꯗꯤ ꯌꯥꯝ ꯊꯤꯅ ꯃꯥꯏ ꯄꯨꯔꯛꯄ ꯍꯥꯏꯕꯗꯨ ꯑꯣꯏꯒꯅꯤ ꯍꯥꯏꯗꯨꯅ ꯍꯥꯏꯔꯛꯈꯤ꯫ ꯃꯗꯨꯗ ꯁꯣꯝ ꯅꯥꯀꯟꯗ ꯃꯃꯥꯗꯨꯅ ꯍꯥꯏꯔꯛꯂꯤꯕꯁꯤꯅ, "ꯀꯩꯅꯣ ꯑꯣꯖꯥꯅ ꯇꯥꯛꯄꯤꯔꯤꯕ ꯋꯥꯐꯝꯁꯤꯕꯨ? ꯂꯥꯏꯔꯤꯛꯇ ꯁꯣꯜꯂꯤꯒ ꯍꯥꯏꯁꯤꯕꯨ ꯀꯃꯥꯏꯅ ꯇꯧꯔꯤꯕꯅꯣ?" ꯃꯗꯨ ꯁꯣꯝ ꯅꯥꯀꯟꯗ ꯃꯈꯣꯏꯒꯤ ꯑꯣꯖꯥꯗꯨꯅ ꯍꯥꯏꯔꯛꯂꯤꯕꯁꯤꯅ, "ꯁꯤ ꯃꯇꯥꯡ ꯑꯁꯤ ꯑꯗꯣꯝ ꯈꯪꯕꯤꯗꯕ꯭ꯔꯥ?" ꯃꯗꯨꯒꯤꯗꯤ ꯃꯍꯥꯛꯅ ꯑꯃꯨꯛ ꯃꯈꯥ ꯇꯥꯗꯨꯅ ꯋꯥꯁꯦ ꯍꯥꯏꯒꯦ ꯇꯧꯕ ꯃꯇꯝꯗ, ꯁꯣꯝ ꯅꯥꯀꯟꯗ ꯕꯤꯔꯥꯅ ꯍꯥꯏꯕꯤꯒꯅꯨ ꯍꯥꯏꯗꯨꯅ ꯏꯪꯒꯤꯠ ꯇꯧꯗꯨꯅ ꯍꯥꯏꯔꯝꯃꯤ꯫ ꯃꯗꯨ ꯃꯈꯣꯏꯒꯤ ꯑꯣꯖꯥꯗꯨꯅ ꯍꯥꯏꯔꯛꯂꯤꯕꯁꯤꯅ, "ꯑꯩꯗꯤ ꯃꯁꯤꯒꯤ ꯋꯥꯐꯝ ꯑꯁꯤ ꯑꯗꯣꯝ ꯂꯣꯏꯅ ꯈꯪꯉꯝꯒꯗꯕ ꯃꯥꯜꯂꯤ꯫ ꯁꯥꯔꯅ ꯑꯗꯣꯝꯗ ꯑꯉꯥꯡꯁꯤꯒꯤ ꯔꯤꯄꯣꯔꯠ ꯀꯥꯔꯗ ꯀꯥꯗꯨꯕꯨ ꯌꯦꯡꯍꯟꯗꯕ꯭ꯔꯣ? ꯃꯗꯨꯒꯤꯗꯤ ꯀꯔꯤꯒꯨꯝꯕ ꯑꯗꯣꯝꯅ ꯃꯁꯤꯒꯤ ꯋꯥꯐꯝ ꯑꯁꯤ ꯈꯪꯗꯕ ꯇꯥꯔꯒꯗꯤ ꯑꯩ ꯍꯥꯏꯖꯔꯛꯂꯒꯦ" ꯍꯥꯏꯗꯨꯅ ꯑꯣꯖꯥ ꯑꯗꯨꯅ ꯑꯉꯥꯡ ꯅꯨꯄꯤ ꯃꯆꯥ ꯑꯗꯨꯒꯤ ꯃꯍꯥꯛꯀꯤ ꯋꯥ ꯉꯥꯡꯕ, ꯃꯤꯒ ꯑꯗꯨꯃꯛ ꯋꯥꯔꯤ ꯁꯥꯟꯅꯗꯨꯅ ꯂꯩꯕ, ꯂꯝ ꯍꯦꯟꯕ ꯀꯌꯥꯁꯤꯡ ꯑꯗꯨ ꯃꯊꯪ ꯃꯊꯪ ꯁꯨꯝ ꯁꯨꯝ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯃꯥꯗꯨꯗꯤ ꯌꯥꯝꯅ ꯉꯛꯄ ꯍꯥꯏꯕꯗꯨ ꯑꯣꯏꯔꯦ꯫ ꯃꯔꯝꯗꯤ ꯃꯄꯥꯅ ꯃꯆꯥꯅꯨꯄꯤꯁꯤꯕꯨ ꯁꯦꯟꯅꯗꯨꯅ ꯑꯐꯕ ꯑꯣꯏꯔꯤ ꯍꯥꯏꯗꯨꯅ ꯈꯟꯖꯔꯤꯕꯅꯤ꯫ ꯑꯗꯨꯕꯨ ꯃꯍꯥꯛꯅ ꯁꯣꯝ ꯅꯥꯀꯟꯗ ꯁ꯭ꯄꯣꯔꯠꯇ ꯊꯋꯥꯏ ꯌꯥꯎꯗꯨꯅ ꯂꯩꯔꯤꯉꯩ ꯃꯇꯝ ꯑꯗꯨꯗ ꯃꯆꯥꯅꯨꯄꯤꯁꯤ ꯂꯝ ꯍꯦꯜꯂꯝꯕꯒꯤ ꯃꯇꯧ ꯑꯗꯨ ꯎꯔꯨꯕ ꯃꯇꯝꯗ, ꯇꯥꯔꯨꯕ ꯃꯇꯝꯗ ꯃꯍꯥꯛꯇꯤ ꯌꯥꯝ ꯉꯛꯈ꯭ꯔꯦ꯫ ꯃꯆꯥꯅꯨꯄꯤ ꯑꯃꯁꯨꯡ ꯃꯄꯥꯗꯨꯗꯤ ꯉꯁꯤꯗꯤ ꯂꯣꯏꯔꯦꯗꯅ ꯍꯥꯏꯗꯨꯅ ꯃꯈꯣꯏꯁꯨ ꯈꯟꯖꯗꯨꯅ ꯂꯩꯔꯝꯂꯤ꯫ ꯃꯇꯧ ꯑꯁꯨꯝꯅ ꯃꯈꯣꯏ ꯃꯌꯨꯝꯗ ꯍꯜꯂꯛꯂꯦ꯫ ꯃꯃꯥꯅ ꯌꯨꯝꯗ ꯍꯦꯛ ꯂꯥꯛꯇꯨꯅ ꯍꯥꯏꯔꯛꯂꯤꯕꯁꯤ, "ꯍꯧꯖꯤꯛ ꯐꯥꯎꯕꯗ ꯃꯍꯥꯛꯅ ꯀꯔꯤ ꯇꯧꯔꯤꯕꯅꯣ, ꯀꯔꯤ ꯇꯝꯂꯤꯕꯅꯣ, ꯀꯃꯥꯏ ꯇꯧꯔꯤꯕꯅꯣ ꯍꯥꯏꯕꯁꯤ ꯑꯩ ꯑꯃꯠꯇ ꯈꯪꯂꯨꯗꯕꯅꯤ꯫ ꯑꯗꯨꯕꯨ ꯃꯈꯥ ꯇꯥꯕꯗꯤ ꯃꯍꯥꯛꯄꯨ ꯑꯩꯅ ꯌꯦꯡꯒꯅꯤ꯫" ꯃꯗꯨꯒꯤꯗꯤ ꯃꯍꯥꯛꯅ ꯃꯆꯥꯅꯨꯄꯤꯗ ꯑꯣꯟꯁꯤꯜꯂꯛꯇꯨꯅ ꯍꯥꯏꯔꯛꯂꯤꯕꯁꯤ, "ꯇꯥꯎꯃꯗꯤ, ꯍꯌꯦꯡ ꯍꯥꯏꯕ ꯅꯨꯃꯤꯠ ꯑꯁꯤꯗꯒꯤ ꯅꯪꯒꯤ ꯑꯅꯧꯕ ꯄꯨꯟꯁꯤ ꯑꯃ ꯍꯣꯡꯂꯗꯕꯅꯤ꯫ ꯃꯔꯝ ꯑꯗꯨꯅ ꯑꯌꯨꯛ ꯉꯟꯇꯥ ꯄꯨꯡ 6ꯇ ꯍꯧꯒꯠꯂꯝꯃꯨ" ꯍꯥꯏꯗꯨꯅ ꯍꯥꯏꯔꯛꯈꯤ꯫ ꯃꯗꯨꯒꯤꯗꯤ ꯃꯆꯥꯅꯨꯄꯤꯗꯨꯁꯨ "ꯀꯩꯅꯣ ꯑꯅꯧꯕ ꯄꯨꯟꯁꯤ ꯍꯥꯏꯁꯤꯕꯨ?" ꯍꯥꯏꯗꯨꯅ ꯃꯄꯥꯗ ꯍꯪꯖꯔꯝꯃꯤ꯫ ꯑꯗꯨꯒ ꯅꯣꯡꯉꯥꯜꯂꯛꯄ ꯃꯇꯝꯗ ꯃꯍꯥꯛꯁꯨ ꯁ꯭ꯄꯣꯔꯠꯀꯤ ꯗ꯭ꯔꯦꯁ ꯁꯦꯠꯂꯗꯨꯅ ꯂꯩꯖꯔꯝꯂꯤ꯫ ꯃꯇꯧ ꯑꯁꯨꯝꯅ ꯍꯦꯛ ꯅꯣꯡꯉꯥꯜꯂꯛꯄ ꯃꯇꯝ ꯑꯗꯨꯗ ꯀ꯭ꯔꯤꯇꯤꯅ ꯃꯍꯥꯛꯀꯤ ꯃꯈꯨꯔꯥ ꯑꯗꯨꯕꯨ ꯃꯍꯥꯛꯀꯤ ꯃꯆꯥꯅꯨꯄꯤꯁꯤꯕꯨ ꯌꯦꯡꯁꯤꯟꯅꯕꯒꯤꯗꯃꯛꯇ ꯀꯧꯔꯝꯃꯤ꯫ ꯃꯈꯨꯔꯥ ꯑꯁꯤꯁꯨ ꯔꯦꯁꯂꯤꯡꯗ ꯉꯥꯎꯖꯕ ꯅꯨꯄꯥ ꯑꯃꯅꯤ꯫ ꯑꯉꯥꯡ ꯑꯣꯏꯔꯤꯉꯩ ꯃꯇꯝꯗ ꯔꯦꯁꯂꯤꯡ ꯑꯁꯤ ꯃꯈꯨꯔꯥꯗꯒꯤ ꯇꯝꯃꯛꯈꯤꯕꯅꯤ ꯑꯅꯝꯕꯅ꯫ ꯃꯗꯨꯒꯤꯗꯤ ꯃꯃꯥꯗꯨꯅ ꯁ꯭ꯄꯣꯔꯠ ꯇꯝ ꯆꯠꯂꯝꯗꯥꯏ ꯃꯇꯝ ꯑꯗꯨꯗ, ꯑꯦꯀꯥꯗꯃꯤ ꯆꯠꯂꯝꯗꯥꯏ ꯃꯇꯝ ꯑꯗꯨꯗ ꯃꯥꯅ ꯍꯥꯏꯔꯛꯂꯤꯕꯁꯤ, "ꯁꯥꯎꯠ ꯏꯟꯗꯤꯌꯥꯒꯤ ꯔꯦꯁꯂꯤꯡ ꯇꯣꯔꯅꯥꯃꯦꯟ ꯑꯗꯨ ꯍꯧꯗꯣꯔꯦ, ꯑꯩ ꯃꯥꯏ ꯄꯥꯛꯇꯕ ꯌꯥꯗꯦ꯫ ꯑꯗꯨꯒ ꯃꯁꯤꯒꯤ ꯅꯨꯄꯤ ꯃꯆꯥ ꯑꯁꯤꯅ ꯃꯐꯝ ꯑꯁꯤꯗ ꯀꯔꯤ ꯆꯥꯔꯤꯕꯅꯣ, ꯀꯔꯤ ꯊꯛꯂꯤꯕꯅꯣ, ꯀꯔꯤ ꯇꯧꯔꯤꯕꯅꯣ ꯍꯥꯏꯕ ꯈꯨꯗꯤꯡꯃꯛꯁꯤꯡ ꯑꯁꯤ ꯑꯩꯅ ꯌꯦꯡꯁꯤꯟꯕꯗꯤ ꯉꯝꯗ꯭ꯔꯕꯅꯤꯅ, ꯑꯩ ꯂꯩꯇꯕ ꯃꯇꯝ ꯑꯁꯤ ꯈꯨꯔꯥꯅ ꯌꯦꯡꯁꯤꯟꯕꯤꯕ ꯇꯥꯔꯦ" ꯍꯥꯏꯗꯨꯅ ꯍꯥꯏꯔꯛꯈꯤ꯫ "ꯑꯩ ꯃꯉꯣꯟꯗ ꯃꯇꯝ ꯄꯤꯕꯁꯨ ꯉꯝꯗ꯭ꯔꯦ, ꯑꯗꯨꯒ ꯃꯁꯤꯒꯤ ꯃꯇꯥꯡꯗ ꯑꯩꯅ ꯑꯇꯣꯞꯄ ꯀꯅꯥꯝꯇꯗꯁꯨ ꯊꯥꯖꯕ ꯉꯝꯗꯦ꯫" ꯃꯗꯨꯒꯤꯗꯤ ꯃꯈꯨꯔꯥꯗꯨꯅ ꯍꯥꯏꯔꯛꯂꯤꯕꯁꯤꯅ, "ꯃꯃꯥꯡꯊꯛꯀꯤ ꯃꯇꯝꯗ ꯑꯩꯅ ꯅꯪꯕꯨ ꯔꯦꯁꯂꯔ ꯑꯃ ꯑꯣꯏꯍꯜꯂꯛꯈꯤꯕ ꯑꯗꯨꯒꯨꯝꯅ ꯅꯪꯒꯤ ꯅꯆꯥꯅꯨꯄꯤꯁꯤꯕꯨ ꯔꯦꯁꯂꯔ ꯑꯃ ꯑꯣꯏꯍꯟꯕꯒꯤ ꯗꯥꯏꯇ ꯑꯁꯤ ꯑꯩꯅ ꯄꯨꯔꯗꯕꯅꯤ" ꯍꯥꯏꯗꯨꯅ ꯃꯈꯨꯔꯥꯗꯨꯅ ꯍꯥꯏꯔꯛꯈꯤ꯫ ꯃꯁꯨꯅꯨꯄꯤꯗꯨꯗꯤ ꯈꯪꯄ꯭ꯔꯦꯛ ꯈꯪꯕ ꯍꯥꯏꯕꯗꯨ ꯑꯣꯏꯔꯦ꯫ ꯑꯗꯨꯒ ꯁꯣꯝ ꯅꯥꯀꯟꯗ ꯃꯈꯨꯔꯥꯗꯨꯅ ꯍꯥꯏꯔꯛꯂꯤꯕꯁꯤꯅ, "ꯅꯪꯅ ꯑꯩꯉꯣꯟꯗ ꯑꯗꯨ ꯌꯥꯝꯅ ꯃꯨꯟꯅ ꯌꯦꯡꯗꯨꯅ ꯂꯩꯔꯤꯕꯗꯨꯅ ꯀꯔꯤꯒꯤ? ꯑꯩꯅ ꯇ꯭ꯔꯦꯅꯤꯡ ꯄꯤꯕꯁꯤ ꯅꯪ ꯎꯗ ꯇꯧꯔꯤꯕꯅꯤ" ꯍꯥꯏꯗꯨꯅ ꯍꯥꯏꯔꯛꯏ꯫ ꯃꯇꯧ ꯑꯁꯨꯝꯅ ꯀ꯭ꯔꯤꯇꯤꯅ ꯃꯍꯥꯛꯀꯤ ꯃꯆꯥꯅꯨꯄꯤꯗꯨꯒ ꯂꯣꯏꯅ ꯂꯣꯏꯅꯅ ꯃꯍꯥꯛꯀꯤ ꯃꯈꯨꯔꯥ ꯑꯗꯨ ꯒꯥꯔꯤꯗꯨꯗ ꯍꯥꯞꯆꯤꯜꯂꯗꯨꯅ ꯔꯦꯁꯂꯤꯡ ꯑꯦꯀꯥꯗꯃꯤ ꯑꯃꯗ ꯄꯨꯗꯨꯅ ꯂꯥꯛꯂꯝꯃꯤ ꯑꯃꯁꯨꯡ ꯃꯍꯥꯛꯀꯤ ꯃꯆꯥꯅꯨꯄꯤꯗꯨꯕꯨ ꯃꯐꯝ ꯑꯗꯨꯗ ꯃꯤꯡ ꯆꯜꯂꯝꯃꯤ꯫ ꯃꯇꯧ ꯑꯗꯨ ꯎꯔꯨꯕ ꯃꯇꯝꯗ ꯁꯣꯝ ꯅꯥꯀꯟꯗ ꯃꯈꯨꯔꯥ ꯑꯗꯨꯗꯤ ꯌꯥꯝꯅ ꯉꯛꯈ꯭ꯔꯦ꯫ ꯃꯥꯅ ꯈꯟꯖꯔꯝꯕꯅ ꯃꯍꯥꯛꯀꯤ ꯃꯆꯥꯅꯨꯄꯤꯁꯤ ꯃꯈꯨꯔꯥꯗ ꯇ꯭ꯔꯦꯅꯤꯡ ꯄꯤꯍꯟꯗꯣꯔꯤꯕꯅꯤ ꯍꯥꯏꯗꯨꯅ ꯈꯟꯖꯔꯝꯕꯅꯤ꯫ ꯃꯗꯨ ꯃꯈꯨꯔꯥ ꯑꯗꯨꯅ ꯍꯥꯏꯔꯛꯂꯤꯕꯁꯤꯅ, "ꯀꯩꯅꯣ, ꯑꯩꯁꯤꯕꯨ ꯀꯣꯆ ꯅꯠꯇꯕ꯭ꯔꯣ?" ꯍꯥꯏꯗꯨꯅ ꯍꯥꯏꯔꯛꯈꯤ꯫ ꯃꯗꯨ ꯁꯣꯝ ꯅꯥꯀꯟꯗ ꯃꯗꯤꯅ ꯍꯥꯏꯔꯛꯂꯤꯕꯁꯤꯅ, "ꯑꯩꯒꯤ ꯏꯃꯥꯅ ꯅꯪ ꯂꯦꯛꯂꯤꯕꯁꯦ ꯑꯩꯕꯨ ꯀꯣꯆ ꯑꯣꯏꯅꯕ ꯑꯃꯁꯨꯡ ꯔꯦꯁꯂꯤꯡ ꯇꯥꯛꯄꯤꯅꯕꯒꯤꯗꯃꯛꯇ ꯅꯠꯇꯦ, ꯅꯪꯕꯨ ꯃꯐꯝ ꯑꯁꯤꯗ ꯀꯧꯔꯤꯕꯁꯦ ꯑꯉꯥꯡ ꯁꯦꯟꯅꯅꯕꯒꯤꯗꯃꯛꯇꯅꯤ" ꯍꯥꯏꯗꯨꯅ ꯍꯥꯏꯔꯛꯈꯤ꯫ ꯃꯗꯨꯒꯤꯗꯤ ꯃꯗꯤꯁꯨ ꯇ꯭ꯔꯦꯅꯤꯡ ꯍꯧꯔꯛꯂꯦ꯫ ꯇ꯭ꯔꯦꯅꯤꯡ ꯍꯧꯔꯛꯄ ꯃꯇꯝꯗ ꯃꯍꯥꯛ ꯀꯌꯥꯃꯔꯨꯝ ꯋꯥꯕ ꯅꯪꯈꯤ ꯑꯃꯁꯨꯡ ꯀꯌꯥꯃꯔꯨꯝ ꯑꯅꯥꯕ ꯐꯥꯎꯈꯤ꯫ ꯇꯨꯝꯕ ꯐꯥꯎꯕ ꯃꯍꯥꯛ ꯅꯤꯡꯊꯤꯅ ꯇꯨꯝꯕ ꯉꯝꯗ꯭ꯔꯦ, ꯎꯏ ꯎꯏꯗꯨꯅ ꯂꯩꯔꯦ꯫ ꯁ꯭ꯀꯨꯜ ꯑꯃꯨꯛ ꯆꯠ, ꯇ꯭ꯔꯦꯅꯤꯡ ꯑꯃꯨꯛ ꯆꯠ, ꯑꯉꯥꯡ ꯑꯁꯤ ꯌꯥꯝꯅ ꯋꯥꯔꯦ ꯑꯃꯁꯨꯡ ꯃꯍꯥꯛ ꯃꯃꯥꯗ, "ꯏꯃꯥ, ꯑꯩ ꯌꯥꯝꯅ ꯋꯥꯔꯦ, ꯑꯩ ꯆꯠꯄ ꯉꯝꯂꯔꯣꯏ" ꯍꯥꯏꯗꯨꯅ ꯃꯍꯥꯛꯅ ꯃꯃꯥꯗ ꯐꯅ ꯌꯥꯝ ꯍꯥꯏꯖꯩ꯫ ꯑꯗꯨꯕꯨ ꯃꯃꯥꯗꯤ ꯇꯥꯕ ꯈꯣꯠꯄ ꯂꯩꯈꯤꯗ꯭ꯔꯦ꯫ "ꯅꯄꯥꯗꯧꯅ ꯑꯦꯛꯇꯤꯡ ꯇꯧꯏꯅꯦ" ꯍꯥꯏꯗꯨꯅ ꯃꯃꯥꯗꯨꯅ ꯃꯆꯥꯅꯨꯄꯤꯗꯨꯗ ꯍꯥꯏꯔꯝꯃꯤ꯫ ꯋꯥꯐꯝ ꯑꯗꯨ ꯇꯥꯔꯕ ꯃꯇꯝꯗ ꯃꯄꯥꯗꯨꯁꯨ ꯈꯪꯄ꯭ꯔꯦꯛ ꯈꯪꯕ ꯍꯥꯏꯕꯗꯨ ꯑꯣꯏꯔꯦ, ꯑꯗꯨꯒ ꯃꯍꯥꯛꯁꯨ ꯀꯔꯤꯝꯇ ꯇꯧꯖꯕ ꯉꯝꯗꯕ ꯍꯥꯏꯕꯗꯨ ꯑꯣꯏꯔꯝꯃꯤ꯫ ꯇ꯭ꯔꯦꯅꯤꯡ ꯇꯧꯐꯝ ꯑꯗꯨꯗ ꯃꯍꯥꯛꯄꯨ ꯌꯥꯝ ꯊꯤꯅ ꯊꯤꯅ ꯅꯩꯕꯤꯔꯝꯃꯤ ꯑꯃꯁꯨꯡ ꯌꯨꯝꯗ ꯍꯜꯂꯛꯄ ꯃꯇꯝꯗ ꯃꯄꯥꯅ ꯃꯍꯥꯛꯀꯤꯗꯃꯛꯇ ꯑꯍꯥꯎ ꯑꯊꯨꯝ ꯊꯣꯡꯗꯨꯅ ꯄꯤꯖꯕ ꯃꯇꯝꯗ, "ꯃꯁꯤꯗꯤ ꯅꯣꯏꯒꯅꯤ, ꯗꯥꯏꯠ ꯑꯣꯏꯅ ꯄꯤꯖꯒꯗꯕꯅꯤ" ꯍꯥꯏꯗꯨꯅ ꯃꯈꯨꯔꯥ ꯑꯗꯨꯅ ꯀꯦꯂꯣꯔꯤ ꯐ꯭ꯔꯤ ꯑꯣꯏꯕ ꯆꯤꯟꯖꯥꯛ ꯉꯥꯛꯇ ꯄꯤꯖꯔꯝꯃꯤ꯫ ꯃꯗꯨ ꯃꯄꯥꯗꯨꯅ ꯍꯥꯏꯔꯛꯂꯤꯕꯁꯤꯅ, "ꯑꯁꯨꯛ ꯄꯤꯛꯂꯤꯕ ꯑꯉꯥꯡ ꯑꯁꯤꯗ ꯑꯁꯨꯝꯅ ꯇꯧꯕꯤꯔꯤꯁꯤ ꯀꯔꯤꯒꯤꯅꯣ?" ꯍꯥꯏꯗꯨꯅ ꯍꯥꯏꯔꯛꯈꯤ꯫ ꯃꯗꯨꯗ ꯃꯈꯨꯔꯥ ꯑꯗꯨꯅ ꯍꯥꯏꯔꯛꯂꯤꯕꯁꯤꯅ, "ꯀꯔꯤꯒꯨꯝꯕ ꯃꯨꯔꯇꯤ ꯑꯃ ꯁꯥꯒꯦ ꯍꯥꯏꯕ ꯇꯥꯔꯒꯗꯤ ꯅꯨꯡ ꯑꯗꯨꯗ ꯅꯨꯡꯊꯪꯅ ꯌꯩꯗꯕ ꯌꯥꯗꯕꯅꯤ, ꯃꯗꯨꯅꯅꯤ" ꯍꯥꯏꯗꯨꯅ ꯍꯥꯏꯔꯛꯏ꯫ ꯃꯗꯨ ꯑꯉꯥꯡ ꯑꯗꯨꯅ ꯑꯃꯨꯛ ꯍꯥꯏꯔꯛꯂꯤꯕꯁꯤꯅ, "ꯅꯪꯒꯤ ꯐꯤꯕꯝ ꯑꯗꯨ ꯎꯔꯨꯕ ꯃꯇꯝꯗ ꯅꯉꯣꯟꯗꯗꯤ ꯀꯅꯥꯝꯇꯅ ꯅꯨꯡꯊꯪ ꯌꯩꯔꯝꯗꯧ ꯃꯥꯟꯗꯦ" ꯍꯥꯏꯗꯨꯅ ꯍꯥꯏꯔꯛꯈꯤ꯫ ꯅꯨꯃꯤꯗꯥꯡꯒꯤ ꯃꯇꯝꯗ ꯐ꯭ꯔꯤꯖꯇ ꯃꯍꯥꯛꯅ ꯐ꯭ꯔꯤꯖ ꯍꯥꯡꯗꯨꯅ ꯑꯆꯥꯄꯣꯠ ꯊꯤꯖꯕ ꯃꯇꯝꯗꯁꯨ ꯃꯈꯨꯔꯥ ꯑꯗꯨꯅ ꯂꯥꯛꯇꯨꯅ ꯃꯍꯥꯛꯀꯤ ꯑꯆꯥꯄꯣꯠ ꯑꯗꯨ ꯆꯥꯕ ꯌꯥꯈꯤꯗꯦ꯫ ꯑꯁꯨꯝ ꯇꯧꯗꯨꯅ ꯇ꯭ꯔꯦꯅꯤꯡ ꯇꯧꯕ ꯃꯇꯝꯗ ꯑꯉꯥꯡ ꯑꯗꯨ ꯃꯈꯣꯡꯒ ꯂꯩꯊꯦꯛꯇꯨꯅ ꯅꯥꯔꯝꯃꯤ꯫ ꯃꯄꯥꯅ ꯃꯥꯂꯤꯁ ꯇꯧꯗꯨꯅ ꯂꯩꯔꯝꯂꯤ꯫ ꯇꯥꯟꯖꯥꯗꯨꯗ ꯃꯃꯥ ꯂꯥꯛꯇꯨꯅ, "ꯔꯦꯁꯂꯤꯡ ꯍꯥꯏꯕꯁꯤꯗꯤ ꯁꯤ ꯉꯥꯛꯇꯅꯤ, ꯌꯥꯝꯅ ꯀꯟꯅ ꯁꯣꯛꯄ ꯅꯠꯇꯦ" ꯍꯥꯏꯗꯨꯅ ꯃꯍꯥꯛꯁꯨ ꯃꯐꯝ ꯑꯗꯨꯗꯒꯤ ꯃꯆꯥꯅꯨꯄꯤꯗꯨꯕꯨ ꯌꯦꯡꯂꯝꯗꯕꯤꯗ ꯊꯧꯁꯥꯗꯅ ꯆꯠꯈꯤ꯫ ꯁ꯭ꯀꯨꯜꯗ ꯂꯥꯛꯄ ꯃꯇꯝꯗꯁꯨ ꯑꯉꯥꯡ ꯑꯗꯨ ꯋꯥꯔꯕꯅꯤꯅ ꯃꯍꯥꯛꯁꯨ ꯀ꯭ꯂꯥꯁꯀ ꯅꯤꯡꯊꯤꯅ ꯌꯥꯎꯕ ꯉꯝꯗ꯭ꯔꯦ꯫ ꯀ꯭ꯂꯥꯁ ꯑꯗꯨꯗ ꯎꯏꯔꯗꯨꯅ ꯇꯨꯝꯗꯨꯅ ꯑꯗꯨꯃꯛ ꯂꯩꯔꯝꯃꯤ꯫ ꯃꯗꯨꯒꯤꯗꯤ ꯃꯆꯥꯅꯨꯄꯤꯗꯨꯅ ꯃꯈꯣꯡ ꯅꯥꯏ ꯍꯥꯏꯗꯨꯅ ꯃꯄꯥꯅ ꯃꯥꯂꯤꯁ ꯇꯧꯕ ꯃꯇꯝꯗ ꯃꯆꯥꯅꯨꯄꯤꯗꯨꯅ ꯍꯥꯏꯔꯤꯕꯁꯤꯅ, "ꯕꯕꯥ, ꯇ꯭ꯔꯦꯅꯤꯡ ꯇꯧꯐꯝ ꯑꯗꯨꯗ ꯑꯩꯕꯨ ꯌꯥꯝ ꯊꯤꯅ ꯊꯤꯅ ꯑꯣꯠꯂꯤ, ꯃꯔꯝ ꯑꯗꯨꯅ ꯈꯣꯡꯒ ꯂꯣꯏ ꯅꯥꯕꯅ ꯂꯣꯏꯔꯦ, ꯑꯩ ꯇ꯭ꯔꯦꯅꯤꯡ ꯆꯠꯂꯔꯣꯏ" ꯍꯥꯏꯗꯨꯅ ꯍꯥꯏꯔꯛꯈꯤ꯫ ꯃꯗꯨꯅ ꯃꯄꯥꯗꯨꯅ, "ꯑꯗꯨꯝꯅ ꯍꯥꯏꯒꯅꯨ ꯏꯕꯦꯝꯃ, ꯅꯃꯥꯗꯣ ꯁꯥꯎꯔꯛꯄ ꯇꯥꯔꯦꯅꯦ"꯫ ꯃꯗꯨ ꯃꯆꯥꯅꯨꯄꯤꯗꯨꯅ ꯍꯥꯏꯔꯛꯂꯤꯕꯁꯤꯅ, "ꯃꯥꯗꯔꯣ ꯁꯥꯎꯕ ꯉꯝꯃꯤꯁꯤꯕꯣ? ꯑꯩꯗꯤ ꯁꯥꯎꯕ ꯉꯝꯗꯕꯩ ꯋꯥꯔꯕ?" ꯃꯇꯧ ꯑꯁꯨꯝꯅ ꯑꯉꯥꯡ ꯑꯁꯤ ꯅꯩꯕꯅ ꯍꯦꯜꯂꯛꯄꯅ ꯃꯔꯝ ꯑꯣꯏꯗꯨꯅ ꯑꯉꯥꯡ ꯑꯗꯨ ꯐꯦꯚꯔ ꯇꯧꯔꯦ꯫ ꯐꯦꯚꯔ ꯇꯧꯔꯛꯄꯅꯤꯅ ꯁ꯭ꯀꯨꯜꯗꯒꯤ ꯄꯥꯎ ꯂꯥꯛꯄꯗꯒꯤ ꯃꯄꯥꯅ ꯃꯍꯥꯛꯄꯨ ꯂꯧꯕ ꯂꯥꯛꯂꯦ꯫ ꯑꯗꯨꯒ ꯃꯄꯥꯅ ꯑꯉꯥꯡ ꯑꯗꯨꯕꯨ ꯍꯤꯗꯥꯛ ꯂꯥꯡꯊꯛ ꯄꯤꯖꯔꯗꯨꯅ ꯁꯦꯕꯥ ꯇꯧꯗꯨꯅ ꯂꯩꯔꯝꯂꯤ꯫ ꯃꯗꯨꯒꯤꯗꯤ ꯋꯥꯐꯝ ꯑꯁꯤ ꯂꯥꯛꯇꯨꯅ ꯃꯃꯥꯗꯨ ꯇꯝꯂꯦ꯫ ꯃꯃꯥꯗꯨ ꯇꯝꯕ ꯃꯇꯝꯗ ꯃꯃꯥꯅ ꯍꯥꯏꯔꯛꯂꯤꯕꯁꯤꯅ, "ꯀꯩꯅꯣ, ꯉꯔꯥꯡ ꯅꯨꯃꯤꯗꯥꯡ ꯐꯥꯎꯕꯗꯤ ꯀꯩꯝꯇ ꯇꯧꯗꯗꯥꯏꯅꯦ?" ꯃꯗꯨꯅ ꯃꯄꯥꯗꯨꯅ ꯍꯥꯏꯔꯛꯂꯤꯕꯁꯤꯅ, "ꯍꯣꯏ, ꯉꯔꯥꯡ ꯅꯨꯃꯤꯗꯥꯡ ꯐꯥꯎꯗꯤ ꯇꯧꯗꯦ, ꯑꯗꯨꯒ ꯉꯔꯥꯡ ꯅꯨꯃꯤꯗꯥꯡ ꯑꯁꯤ ꯃꯍꯥꯛ ꯃꯈꯣꯡ ꯆꯤꯛꯑꯦ, ꯃꯈꯣꯡ ꯅꯥꯏ ꯍꯥꯏꯗꯨꯅ ꯍꯥꯏꯔꯝꯕꯅꯤ꯫ ꯑꯗꯨꯒ ꯃꯁꯥ ꯑꯗꯨꯁꯨ ꯌꯥꯝꯅ ꯆꯣꯛꯊꯕꯅ ꯃꯔꯝ ꯑꯣꯏꯗꯨꯅ ꯇ꯭ꯔꯦꯅꯤꯡ ꯑꯃꯨꯛ ꯆꯠꯄꯗꯨꯗ ꯇꯧꯕ ꯑꯣꯏꯔꯝꯒꯅꯤ, ꯁ꯭ꯀꯨꯜꯒ ꯀꯥꯕꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯃꯃꯥꯗꯨꯅ ꯍꯥꯏꯔꯛꯂꯤꯕꯁꯤꯅ ꯑꯃꯨꯛ, "ꯀꯩꯅꯣ, ꯗꯥꯟꯁ ꯇꯧꯕ ꯃꯇꯝꯗꯗꯤ ꯃꯍꯥꯛꯄꯨ ꯋꯥꯈꯤꯕ꯭ꯔꯅꯦ? ꯋꯥꯗꯗꯥꯏꯅꯦ? ꯃꯈꯣꯡꯒꯁꯨ ꯅꯥꯗꯕꯗꯥꯏꯅꯦ?" ꯃꯗꯨ ꯁꯣꯝ ꯅꯥꯀꯟꯗ ꯕꯤꯔꯥꯅ ꯍꯥꯏꯔꯛꯂꯤꯕꯁꯤꯅ, "ꯅꯪꯅ ꯃꯃꯥꯡꯊꯛꯇ ꯍꯥꯏꯈꯤꯕꯗꯥꯏꯅꯦ, ꯀꯔꯤꯒꯨꯝꯕ ꯊꯃꯣꯏꯅ ꯄꯥꯝꯖꯕ ꯊꯕꯛ ꯑꯃ ꯇꯧꯕ ꯇꯥꯔꯒꯗꯤ ꯋꯥꯕ ꯂꯩꯇꯦ, ꯆꯣꯛꯊꯕ ꯂꯩꯇꯦꯅ?" ꯃꯗꯨꯒꯤꯗꯤ ꯃꯃꯥꯗꯨꯁꯨ ꯀꯣꯆꯤ ꯀꯣꯠꯂꯗꯨꯅ ꯋꯥ ꯑꯃ ꯍꯥꯏꯔꯛꯏ꯫ "ꯑꯣ, ꯑꯗꯨ ꯑꯣꯏꯇꯥꯔꯒꯗꯤ ꯅꯪꯅ ꯍꯥꯏꯅꯤꯡꯉꯤꯁꯤ ꯑꯉꯥꯡꯁꯤ ꯗꯥꯟꯁ ꯇꯧꯕꯗꯤ ꯄꯥꯝꯃꯤ, ꯔꯦꯁꯂꯤꯡ ꯇꯧꯕꯗꯤ ꯄꯥꯝꯗꯦ ꯁꯤ ꯅꯠꯇ꯭ꯔꯥ?" "ꯄꯥꯝꯕ ꯄꯥꯝꯗꯕꯒꯤ ꯋꯥ ꯅꯠꯇꯦꯃꯤ ꯅꯪꯕꯣ꯫ ꯑꯗꯨꯒ ꯑꯉꯥꯡ ꯑꯁꯤ ꯆꯍꯤ 6ꯇ ꯉꯥꯏꯔꯤ, ꯆꯍꯤ 6 ꯑꯁꯤꯗ ꯔꯦꯁꯂꯤꯡ ꯇꯝꯂꯗꯨꯅ ꯃꯍꯥꯛꯄꯨ ꯆꯦꯝꯄꯤꯌꯟ ꯑꯣꯏꯍꯟꯒꯦ ꯍꯥꯏꯔꯤꯕ꯭ꯔꯣ? ꯉꯥꯏꯍꯥꯛ ꯂꯩꯇ ꯉꯥꯏꯍꯥꯛ ꯂꯩꯇ ꯑꯉꯥꯡ ꯑꯁꯤꯗ ꯑꯣꯠꯄꯤ ꯅꯩꯕꯤꯕ ꯇꯧꯔꯤꯁꯤ ꯀꯩꯅꯣ?" ꯃꯗꯨ ꯃꯃꯥꯗꯨꯅ ꯍꯥꯏꯔꯛꯂꯤꯕꯁꯤꯅ, "ꯀꯔꯤꯕ ꯑꯣꯠꯄꯤ ꯅꯩꯕꯤꯕ? ꯆꯦꯝꯄꯤꯌꯟ ꯑꯣꯏꯕꯒ ꯍꯥꯏꯕꯁꯦ ꯌꯥꯝꯅ ꯂꯥꯏꯕ ꯊꯕꯛ ꯅꯠꯇꯦ, ꯆꯍꯤ ꯀꯌꯥꯃꯔꯨꯝ ꯆꯪꯂꯤꯕꯅꯤ꯫ ꯑꯗꯨꯒ ꯆꯥꯏꯅꯥꯗꯒꯗꯤ ꯌꯦꯡꯉꯨ, ꯑꯉꯥꯡꯁꯤꯡ ꯑꯁꯤ ꯆꯍꯤ 4-5ꯗꯒꯤ ꯃꯈꯣꯏꯁꯦ ꯇ꯭ꯔꯦꯅꯤꯡ ꯄꯤꯕ ꯍꯧꯔꯛꯂꯕꯅꯤ꯫ ꯃꯔꯝ ꯑꯗꯨꯅ ꯃꯈꯣꯏꯒꯤ ꯀꯟꯇ꯭ꯔꯤ ꯑꯁꯤ ꯑꯣꯂꯦꯝꯄꯤꯛꯇ ꯇꯣꯞꯇ ꯂꯩꯔꯤꯕꯅꯤ꯫ ꯑꯗꯨꯒ ꯃꯐꯝ ꯑꯁꯤꯗ ꯂꯩꯔꯤꯕ ꯅꯈꯣꯏꯒꯨꯝꯕ ꯃꯃꯥ ꯃꯄꯥꯁꯤꯡ ꯑꯁꯤꯅ ꯑꯉꯥꯡꯁꯤꯡ ꯑꯁꯤ ꯂꯣꯏꯅ ꯃꯥꯡꯍꯜꯂꯦ꯫ ꯑꯉꯥꯡ ꯑꯁꯤꯗꯤ ꯊꯣꯠꯆ ꯅꯧꯖꯕꯅꯤ, ꯃꯈꯣꯏꯗꯤ ꯀꯔꯤꯝꯇ ꯈꯪꯉꯣꯏ ꯍꯥꯏꯗꯨꯅ ꯑꯉꯥꯡꯁꯤꯡ ꯑꯁꯤ ꯑꯩꯈꯣꯏꯅ ꯁꯦꯝꯕꯤꯍꯧꯗꯕꯅ ꯃꯔꯝ ꯑꯣꯏꯗꯨꯅ ꯃꯈꯣꯏꯁꯤ ꯃꯦꯗꯜ ꯑꯃꯠꯇ ꯐꯥꯎꯕ ꯐꯪꯕ ꯉꯝꯗꯕꯅꯤ꯫" ꯁꯣꯝ ꯅꯥꯀꯟꯗ ꯀ꯭ꯔꯤꯇꯤ ꯑꯃꯁꯨꯡ ꯃꯍꯥꯛꯀꯤ ꯅꯨꯄꯥꯒ ꯋꯥꯔꯤ ꯁꯥꯟꯅꯗꯨꯅ ꯃꯔꯩ ꯌꯦꯠꯅꯗꯨꯅ ꯂꯩꯕꯒꯤ ꯃꯑꯣꯡ ꯑꯗꯨ ꯃꯈꯣꯏꯒꯤ ꯀꯣꯆ ꯑꯗꯨꯅ ꯎꯔꯝꯃꯤ ꯑꯃꯁꯨꯡ ꯃꯍꯥꯛꯁꯨ ꯆꯥꯟꯁ ꯑꯃ ꯂꯧꯔꯒꯦ ꯍꯥꯏꯗꯨꯅ ꯈꯜꯂꯝꯃꯤ꯫ ꯃꯗꯨꯒꯤꯗꯤ ꯃꯃꯥꯗꯨꯅ ꯍꯥꯏꯔꯛꯂꯤꯕꯁꯤꯅ, "ꯑꯩꯅ ꯍꯥꯏꯕ ꯋꯥꯁꯦ ꯒ꯭ꯌꯥꯟ ꯇꯥꯅ ꯇꯥꯎ꯫ ꯑꯩꯈꯣꯏꯒꯤ ꯃꯇꯝꯗ ꯊꯣꯛꯈꯤꯕ ꯊꯧꯗꯣꯛ ꯑꯗꯨꯒ ꯍꯧꯖꯤꯛ ꯂꯩꯔꯤꯕ ꯃꯑꯣꯡ ꯑꯁꯤꯒ ꯌꯥꯝꯅ ꯈꯦꯠꯅꯩ꯫ ꯍꯧꯖꯤꯛꯀꯥꯟꯒꯤ ꯃꯇꯝꯒꯤ ꯖꯦꯅꯦꯔꯦꯁꯟꯒꯤ ꯑꯉꯥꯡꯁꯤꯡ ꯑꯁꯤꯗꯤ ꯃꯈꯣꯏꯅ ꯄꯥꯝꯂꯤꯕ ꯄꯣꯠꯁꯤꯡ ꯑꯁꯤ ꯌꯥꯝꯅ ꯂꯥꯏꯅ ꯂꯥꯏꯅ ꯐꯪꯉꯤ꯫ ꯀꯔꯤꯒꯨꯝꯕ ꯌꯥꯝꯅ ꯄꯤꯛꯄ ꯃꯥꯏꯊꯤꯕ ꯑꯃ ꯐꯪꯕ ꯇꯥꯔꯒꯗꯤ ꯃꯈꯣꯏ ꯈꯥꯡꯕ ꯁꯨꯡꯉꯝ ꯉꯝꯗꯕ ꯍꯥꯏꯕꯗꯨ ꯑꯣꯏꯕꯅꯤ꯫ ꯃꯈꯣꯏꯒꯤ will ꯄꯋꯥꯔꯁꯤꯡ ꯑꯁꯤ ꯌꯥꯝꯅ ꯅꯦꯝꯕꯅꯤ꯫ ꯁ꯭ꯄꯣꯔꯠꯇ ꯌꯥꯎꯕꯁꯤꯅ ꯗꯤꯁꯤꯄ꯭ꯂꯤꯟꯗꯒꯤ, will ꯄꯋꯥꯔꯗꯒꯤ ꯂꯣꯏꯅ ꯂꯥꯛꯇꯣꯔꯤꯕꯅꯤ꯫ ꯕꯤꯔꯥ, ꯑꯩ ꯋꯥ ꯑꯃ ꯍꯥꯏꯒꯦ, ꯃꯨꯟꯅ ꯇꯥꯎ꯫ ꯑꯉꯥꯡꯁꯤ ꯅꯪꯅ ꯂꯨꯅ ꯇꯧꯕ ꯍꯦꯟꯃꯟꯕꯅ ꯑꯉꯥꯡ ꯑꯁꯦ ꯃꯥꯡꯉꯕꯅꯤ꯫ ꯑꯩꯅ ꯈ꯭ꯋꯥꯏꯗꯒꯤ ꯀꯤꯔꯤꯕꯁꯤꯅ ꯃꯍꯥꯛ ꯑꯁꯤ ꯅꯪꯒꯨꯝꯅ ꯑꯣꯏꯔꯛꯀꯗ꯭ꯔꯥ ꯍꯥꯏꯕꯁꯤꯅꯤ꯫" ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯕꯤꯔꯥꯒꯤ ꯊꯃꯣꯏꯗ ꯀꯔꯤꯒꯨꯝꯕ ꯑꯃ ꯄꯥꯟꯈꯤ꯫ ꯃꯍꯥꯛ ꯑꯁꯤ ꯀꯔꯤ ꯇꯧꯒꯗꯕꯅꯣ, ꯀꯔꯤ ꯑꯣꯏꯒꯗꯕꯅꯣ, ꯀꯔꯤ ꯄꯥꯒꯗꯕꯅꯣ ꯍꯥꯏꯕꯁꯤ ꯑꯩꯅ ꯂꯣꯏꯅ ꯗꯤꯁꯥꯏꯠ ꯇꯧꯒꯅꯤ꯫ ꯑꯗꯨꯒ ꯅꯪꯅ ꯇꯧꯒꯗꯕ ꯊꯕꯛ ꯍꯥꯏꯇꯥꯔꯒꯗꯤ ꯁꯨꯞꯅꯇꯒꯤ ꯌꯨꯝ ꯑꯁꯤ ꯌꯦꯡꯁꯤꯜꯂꯨ" ꯍꯥꯏꯗꯨꯅ ꯍꯥꯏꯔꯛꯈꯤ꯫ ꯃꯇꯧ ꯑꯁꯨꯝꯅ ꯑꯩꯈꯣꯏꯅ ꯃꯇꯥꯡ ꯑꯁꯤꯗ ꯚꯤꯔꯥꯕꯨ ꯀ꯭ꯔꯤꯇꯤꯅ ꯀꯔꯤꯁꯨ ꯂꯩꯇꯅ ꯈꯜꯂꯛꯄꯒꯤ ꯃꯑꯣꯡ ꯑꯃ ꯎꯕ ꯐꯪꯈꯤ꯫ ꯃꯗꯨꯒꯤꯗꯤ ꯀꯣꯆ ꯑꯗꯨꯁꯨ ꯚꯤꯔꯥꯒꯤ ꯃꯅꯥꯛꯇ ꯂꯥꯛꯏ꯫ ꯑꯗꯨꯒ, "ꯚꯤꯔꯥ, ꯀꯩꯗꯧꯔꯦ? ꯄ꯭ꯔꯣꯕ꯭ꯂꯦꯝꯒ ꯂꯩꯕ꯭ꯔꯣ?" ꯃꯗꯨꯗꯒꯤꯗꯤ ꯃꯈꯣꯏꯅꯤ ꯐꯝꯃꯤꯟꯅꯗꯨꯅ ꯆꯥ ꯑꯃ ꯊꯛꯃꯤꯟꯅꯗꯨꯅ ꯋꯥꯔꯤ ꯁꯥꯟꯅꯕ ꯍꯧꯔꯛꯂꯦ꯫ ꯃꯗꯨꯒꯤꯗꯤ ꯚꯤꯔꯥꯅ ꯍꯥꯏꯔꯛꯂꯤꯕꯁꯤꯅ, "ꯃꯍꯥꯛꯅ ꯑꯩꯉꯣꯟꯗ ꯍꯥꯏꯔꯛꯂꯤꯕꯁꯤ ꯑꯉꯥꯡ ꯑꯁꯤ ꯑꯩꯗꯧꯅ ꯇꯧꯔꯛꯂꯅꯤ ꯀꯥꯏꯅ ꯍꯥꯏꯔꯤꯕꯅꯤꯅꯦ꯫" ꯃꯗꯨ ꯁꯣꯝ ꯅꯥꯀꯟꯗ ꯀꯣꯆ ꯑꯗꯨꯅ ꯍꯥꯏꯔꯛꯂꯤꯕꯁꯤꯅ, "ꯚꯤꯔꯥ, ꯀꯩꯝꯇ ꯈꯜꯂꯨꯅꯨꯁꯦ, ꯃꯍꯥꯛꯀꯤꯁꯦ ꯁ꯭ꯇ꯭ꯔꯦꯁ ꯂꯩꯕꯅ ꯇꯧꯕ ꯑꯣꯏꯔꯝꯒꯅꯤ꯫" "ꯀꯩꯅꯣ ꯍꯥꯏꯁꯤꯕꯣ?" "ꯌꯦꯡꯉꯨ ꯚꯤꯔꯥ, ꯀ꯭ꯔꯤꯇꯤꯗ ꯅꯠꯇꯅ ꯃꯐꯝ ꯑꯁꯤꯗ ꯂꯩꯔꯤꯕ ꯁ꯭ꯄꯣꯔꯠꯇ ꯇꯣꯞ ꯆꯦꯜꯂꯤꯕ ꯃꯤ ꯀꯌꯥꯃꯔꯨꯝꯁꯨ ꯁ꯭ꯇ꯭ꯔꯦꯁ ꯀꯌꯥꯃꯔꯨꯝ ꯂꯩꯔꯤꯕꯅꯤ꯫ ꯑꯗꯨꯕꯨ ꯁ꯭ꯇ꯭ꯔꯦꯁ ꯑꯁꯤ ꯀꯔꯤꯒꯨꯝꯕ ꯍꯦꯟꯗꯜ ꯇꯧꯕ ꯉꯝꯍꯧꯗꯕ ꯇꯥꯔꯒꯗꯤ ꯁ꯭ꯄꯣꯔꯠꯇꯒꯤ ꯃꯥꯡꯈꯤꯕꯁꯨ ꯀꯌꯥꯃꯔꯨꯝ ꯌꯥꯎꯔꯤꯕꯅꯤ꯫" ꯃꯗꯨꯒꯤ ꯁꯣꯝ ꯅꯥꯀꯟꯗ ꯚꯤꯔꯥꯅ, "ꯀꯩꯅꯣ ꯀꯣꯆꯅ ꯍꯥꯏꯕꯤꯔꯤꯕ ꯋꯥꯐꯝ ꯑꯗꯨꯕꯣ?" ꯃꯗꯨꯗꯒꯤꯗꯤ ꯁꯣꯝ ꯅꯥꯀꯟꯗ ꯀꯣꯆꯅ ꯑꯃꯨꯛ ꯍꯥꯏꯔꯛꯂꯤꯕꯁꯤꯅ, "ꯌꯦꯡꯉꯨ ꯚꯤꯔꯥ, ꯀ꯭ꯔꯤꯇꯤꯁꯤ ꯉꯥꯏꯍꯥꯛ ꯂꯩꯇ ꯉꯥꯏꯍꯥꯛ ꯂꯩꯇ ꯌꯥꯝꯅ ꯁꯥꯎꯒꯟꯕ ꯅꯠꯇ꯭ꯔꯥ? ꯑꯗꯨꯒ ꯁꯥꯎꯔꯛꯂꯤꯕꯁꯤ ꯀꯗꯥꯏꯗꯒꯤ ꯁꯥꯎꯔꯛꯂꯤꯕꯅꯣ? ꯁ꯭ꯇ꯭ꯔꯦꯁ ꯂꯥꯛꯄꯗꯒꯤꯅꯤ꯫ ꯁꯥꯎꯔꯛꯄ ꯇꯥꯔꯒꯗꯤ BP ꯋꯥꯡꯈꯠꯂꯛꯂꯅꯤ꯫ ꯑꯗꯨꯒ BP ꯋꯥꯡꯈꯠꯂꯛꯄ ꯇꯥꯔꯒꯗꯤ ꯍꯛꯆꯥꯡ ꯑꯁꯦ ꯑꯁꯨꯝ ꯑꯁꯨꯝ ꯁꯣꯛꯂꯛꯇꯣꯔꯤꯕꯅꯤ꯫ ꯍꯛꯆꯥꯡ ꯁꯣꯛꯂꯛꯄ ꯍꯥꯏꯇꯥꯔꯒꯗꯤ ꯑꯩꯈꯣꯏꯒꯤ ꯍꯛꯆꯥꯡꯗ ꯃꯈꯜ ꯃꯈꯥ ꯀꯌꯥ ꯃꯔꯨꯝꯒꯤ ꯂꯥꯏꯅꯥ ꯀꯌꯥ ꯃꯔꯨꯝ ꯂꯥꯛꯇꯣꯔꯤꯕꯅꯤꯅꯦ꯫ ꯃꯁꯤ ꯑꯣꯏꯕ ꯇꯥꯔꯒꯗꯤ ꯔꯦꯁꯂꯤꯡ ꯑꯁꯤ ꯀꯥꯎꯊꯣꯛꯈꯤꯕ ꯇꯥꯕꯅꯤ꯫" ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯚꯤꯔꯥꯅ, "ꯏꯃꯥꯏ, ꯑꯗꯨꯗꯤ ꯌꯥꯝꯅ ꯁꯥꯊꯤꯕ ꯍꯥꯏꯕꯗꯨ ꯑꯣꯏꯔꯤꯅꯦ꯫" ꯃꯗꯨꯗꯒꯤꯗꯤ ꯁꯣꯝ ꯅꯥꯀꯟꯗ ꯀꯣꯆ ꯑꯗꯨꯅ ꯃꯈꯥ ꯇꯥꯗꯨꯅ ꯍꯥꯏꯔꯛꯂꯤꯕꯁꯤ, "ꯄ꯭ꯂꯦꯌꯔꯒꯤꯗꯤ ꯃꯍꯥꯛꯀꯤ ꯍꯛꯆꯥꯡ ꯑꯁꯤꯅ ꯈ꯭ꯋꯥꯏꯗꯒꯤ ꯃꯔꯨ ꯑꯣꯏꯕ ꯍꯥꯏꯕꯗꯨ ꯑꯣꯏ꯫ ꯑꯗꯨꯒ ꯀꯔꯤꯒꯨꯝꯕ ꯃꯗꯨ ꯃꯉꯣꯟꯗ ꯂꯩꯇꯕ ꯇꯥꯔꯒꯗꯤ ꯀꯃꯥꯏ ꯇꯧꯒꯅꯤ?" ꯃꯗꯨ ꯚꯤꯔꯥꯅ ꯍꯥꯏꯔꯛꯂꯤꯕꯁꯤꯅ, "ꯀꯣꯆ, ꯑꯗꯨ ꯑꯣꯏꯇꯥꯔꯒꯗꯤ ꯀꯩ ꯇꯧꯁꯤꯒꯦ? ꯃꯥꯒꯤꯗꯤ ꯃꯦꯆ ꯀꯌꯥ ꯃꯔꯨꯝ ꯋꯥꯠꯂꯤꯕꯅꯤ꯫ ꯑꯗꯨꯒ ꯃꯍꯥꯛꯀꯤ ꯁ꯭ꯇ꯭ꯔꯦꯁ ꯑꯁꯤꯕꯨ ꯃꯇꯧ ꯀꯔꯝꯅ ꯑꯩꯈꯣꯏꯅ ꯅꯦꯝꯊꯍꯟꯗꯣꯔꯤꯕꯅꯣ?" ꯃꯗꯨ ꯀꯣꯆ ꯑꯗꯨꯅ ꯍꯥꯏꯔꯛꯂꯤꯕꯁꯤꯅ, "ꯐꯔꯦ, ꯑꯗꯨ ꯑꯣꯏꯇꯥꯔꯒꯗꯤ ꯃꯍꯥꯛ ꯑꯁꯤ ꯀꯥꯎꯟꯁꯤꯂꯤꯡ ꯑꯃ ꯇꯧꯍꯜꯂꯣ" ꯍꯥꯏꯗꯨꯅ ꯍꯥꯏꯔꯛꯏ꯫ "ꯀꯥꯎꯟꯁꯤꯂꯤꯡꯗꯤ ꯀꯥꯏ ꯇꯧꯗꯣꯔꯤꯕꯅꯣ?" ꯍꯥꯏꯗꯨꯅ ꯍꯪꯉꯛꯄ ꯃꯇꯝꯗ, "ꯕꯦꯟꯖꯥꯃꯤꯟ ꯀꯨꯇꯤ ꯀꯧꯕ ꯅꯨꯄꯥ ꯑꯃ ꯂꯩ, ꯁꯥꯏꯀꯦꯇ꯭ꯔꯤꯛꯁ ꯑꯃ ꯂꯩꯕꯅꯤ, ꯃꯉꯣꯟꯗ ꯇꯧꯍꯜꯂꯣ" ꯍꯥꯏꯗꯨꯅ ꯍꯥꯏꯔꯛꯈꯤ꯫ ꯀ꯭ꯔꯤꯇꯤꯕꯨ ꯅꯪꯅ ꯃꯐꯝ ꯑꯗꯨꯗ ꯃꯍꯥꯛꯄꯨ ꯂꯥꯌꯦꯡꯕꯅꯤ ꯍꯥꯏꯗꯨꯅ ꯄꯨꯕ ꯇꯥꯔꯒꯗꯤ ꯃꯍꯥꯛ ꯂꯥꯛꯎ ꯍꯥꯏꯕ ꯌꯥꯔꯣꯏ꯫ ꯃꯔꯝ ꯑꯗꯨꯅ ꯑꯉꯥꯡꯒꯤꯅꯤ ꯍꯥꯏꯗꯨꯅ ꯃꯍꯥꯛꯄꯨ ꯄꯨ, ꯃꯗꯨ ꯑꯣꯏꯇꯥꯔꯒꯗꯤ ꯃꯍꯥꯛ ꯂꯥꯛꯀꯅꯤ ꯍꯥꯏꯗꯨꯅ ꯍꯥꯏꯔꯛꯈꯤ꯫ ꯑꯁꯨꯝ ꯇꯧꯗꯨꯅ ꯁꯥꯏꯀ꯭ꯔꯦꯇꯤꯛꯁ ꯑꯗꯨꯒꯤ ꯃꯅꯥꯛꯇ ꯚꯤꯔꯥꯅ ꯃꯐꯝ ꯑꯗꯨꯗ ꯀ꯭ꯔꯤꯇꯤꯕꯨ ꯃꯆꯥ ꯂꯥꯌꯦꯡꯗꯣꯔꯤꯕꯅꯤ ꯍꯥꯏꯗꯨꯅ ꯄꯨꯗꯨꯅ ꯂꯥꯛꯂꯝꯃꯤ꯫ ꯃꯗꯨꯒꯤ ꯗꯣꯛꯇꯔ ꯑꯗꯨꯅ "ꯑꯗꯣꯝ ꯃꯐꯝ ꯑꯁꯤꯗꯒꯤ ꯉꯥꯏꯍꯥꯛꯇꯪ ꯊꯣꯛꯄꯤꯈ꯭ꯔꯣ" ꯍꯥꯏꯗꯨꯅ ꯚꯤꯔꯥꯗ ꯍꯥꯏꯔꯛꯈꯤ꯫ ꯑꯁꯨꯝ ꯇꯧꯗꯨꯅ ꯚꯤꯔꯥꯁꯨ ꯃꯆꯥ ꯄꯨꯗꯨꯅ ꯊꯣꯛꯂꯝꯃꯤ꯫ ꯇꯧꯕꯇꯕꯨ ꯁꯣꯝ ꯅꯥꯀꯟꯗ ꯀ꯭ꯔꯤꯇꯤꯅꯗꯤ "ꯀꯩꯅꯣ ꯃꯈꯣꯏꯅꯤ ꯊꯣꯛꯈ꯭ꯔꯤꯕꯁꯦ? ꯂꯥꯌꯦꯡꯗꯣꯔꯤꯕꯁꯤꯗꯤ ꯑꯩꯒꯤ ꯏꯆꯥꯅꯨꯄꯤꯅꯤ" ꯍꯥꯏꯗꯨꯅ ꯍꯥꯏꯔꯛꯈꯤ꯫ ꯃꯗꯨ ꯗꯣꯛꯇꯔ ꯑꯗꯨꯅ "ꯌꯥꯅꯤ, ꯌꯥꯅꯤ, ꯑꯗꯨꯝ ꯐꯝꯕꯤꯌꯨ" ꯍꯥꯏꯗꯨꯅ ꯍꯥꯏꯔꯛꯈꯤ꯫ ꯃꯗꯨꯗꯒꯤꯗꯤ ꯗꯣꯛꯇꯔ ꯑꯗꯨꯁꯨ ꯁꯣꯝ ꯅꯥꯀꯟꯗ ꯀ꯭ꯔꯤꯇꯤꯕꯨ ꯂꯥꯌꯦꯡꯕ ꯍꯧꯔꯛꯂꯦ꯫ ꯑꯗꯨꯒ ꯃꯍꯥꯛꯅ ꯍꯥꯏꯔꯛꯂꯤꯕꯁꯤ, "ꯃꯨꯟꯅ ꯇꯥꯕꯤꯌꯨ꯫ ꯁꯥꯏꯃꯟ ꯐ꯭ꯔꯦꯗꯅ ꯍꯥꯏꯔꯛꯄꯒꯤ ꯃꯇꯨꯡ ꯏꯟꯅꯗꯤ ꯑꯁꯥꯎꯕ ꯍꯥꯏꯕꯁꯦ ꯑꯩꯈꯣꯏꯗ ꯄꯣꯁꯃꯦꯟ ꯑꯃꯅ ꯆꯤꯊꯤ ꯊꯥꯔꯛꯄꯒꯨꯝꯕꯅꯤꯅꯦ꯫ ꯑꯗꯨꯒ ꯀꯨꯀꯔ ꯃꯅꯨꯡꯗ ꯑꯩꯈꯣꯏꯅ ꯀꯔꯤꯒꯨꯝꯕ ꯑꯆꯥ ꯑꯊꯛ ꯑꯃ ꯊꯣꯡꯕ ꯃꯇꯝꯗ ꯃꯅꯨꯡꯗ ꯌꯥꯎꯔꯤꯕ ꯄ꯭ꯔꯦꯁꯔꯗꯨꯅ ꯃꯅꯨꯡꯗ ꯌꯥꯎꯔꯤꯕ ꯄꯣꯠꯆꯩꯁꯤꯡ ꯑꯗꯨ ꯂꯣꯏꯅ ꯑꯣꯈꯥꯏꯕꯅꯤ꯫ ꯀꯔꯤꯒꯨꯝꯕ ꯅꯨꯡꯁꯤꯠ ꯊꯣꯛꯐꯝ ꯂꯩꯇꯕ ꯇꯥꯔꯒꯗꯤ ꯀꯨꯀꯔ ꯑꯗꯨ ꯄꯣꯈꯥꯏꯗꯣꯔꯤꯕꯅꯤ꯫" ꯃꯗꯨꯗꯒꯤꯗꯤ ꯀ꯭ꯔꯤꯇꯤꯁꯨ ꯁꯥꯎꯔꯛꯇꯨꯅ, "ꯅꯪꯕꯨ ꯉꯥꯎꯔꯕ꯭ꯔꯣ? ꯑꯩꯉꯣꯟꯗ ꯄ꯭ꯔꯣꯕ꯭ꯂꯦꯝ ꯑꯝꯇ ꯂꯩꯇꯦ" ꯍꯥꯏꯗꯨꯅ ꯍꯥꯏꯔꯛꯈꯤ꯫ ꯃꯗꯨꯗꯒꯤꯗꯤ ꯗꯣꯛꯇꯔ ꯑꯗꯨꯁꯨ ꯅꯣꯛꯂꯗꯨꯅ ꯃꯍꯥꯛꯀꯤ ꯑꯦꯁꯤꯁꯇꯦꯟꯠꯁꯤꯡ ꯑꯗꯨ ꯀꯧꯁꯤꯜꯂꯛꯏ ꯑꯃꯁꯨꯡ ꯀ꯭ꯔꯤꯇꯤꯕꯨ ꯐꯥꯅꯕꯒꯤꯗꯃꯛꯇ ꯍꯥꯏꯔꯛꯈꯤ꯫ ꯍꯤꯗꯥꯛꯁꯤꯃ ꯀꯥꯞꯄꯒ ꯌꯥꯅꯤ ꯍꯥꯏꯗꯨꯅ ꯍꯥꯏꯔꯛꯈꯤ꯫ ꯇꯧꯕꯇꯕꯨ ꯁꯣꯝ ꯅꯥꯀꯟꯗ ꯀ꯭ꯔꯤꯇꯤꯗꯤ ꯔꯦꯁꯂꯔ ꯑꯣꯏꯕꯅꯤꯅ ꯃꯍꯥꯛꯄꯨ ꯐꯥꯔꯤꯕ ꯃꯤ ꯑꯗꯨꯕꯨ ꯃꯍꯥꯛꯅ ꯂꯪꯊꯦꯛꯇꯨꯅ ꯇꯦꯕꯜ ꯑꯗꯨꯕꯨ ꯂꯣꯏꯅ ꯊꯨꯒꯥꯏꯕ ꯍꯥꯏꯕꯗꯨ ꯑꯣꯏꯈ꯭ꯔꯦ꯫ ꯃꯇꯧ ꯑꯗꯨꯗ ꯁꯣꯝ ꯅꯥꯀꯟꯗ ꯗꯣꯛꯇꯔ ꯑꯗꯨꯁꯨ ꯇꯔꯪ ꯆꯠꯇꯨꯅ ꯂꯩ ꯑꯃꯁꯨꯡ ꯗꯣꯛꯇꯔ ꯑꯗꯨꯒꯤ ꯁꯤꯔꯤꯟꯖ ꯑꯗꯨ ꯃꯨꯜꯂꯗꯨꯅ ꯗꯣꯛꯇꯔ ꯑꯗꯨꯒꯤ ꯃꯊꯨꯟꯗ ꯑꯣꯏꯅ ꯀꯥꯞꯈꯤ꯫ ꯇꯟꯖꯥꯗꯨꯗ ꯃꯐꯝ ꯑꯗꯨꯗ ꯃꯄꯥ ꯃꯆꯥ ꯆꯪꯉꯛꯏ꯫ ꯃꯄꯥ ꯃꯆꯥꯅ ꯇꯧꯔꯝꯂꯤꯕ ꯃꯑꯣꯡ ꯑꯗꯨ ꯎꯔꯨꯕ ꯃꯇꯝꯗ ꯃꯈꯣꯏꯁꯨ ꯌꯥꯝꯅ ꯉꯛꯄ ꯍꯥꯏꯕꯗꯨ ꯑꯣꯏꯔꯦ꯫ ꯃꯌꯨꯝꯗ ꯍꯜꯂꯛꯄ ꯃꯇꯝꯗ ꯕꯤꯔꯥꯅ ꯃꯍꯥꯛꯀꯤ ꯅꯨꯄꯤꯗ ꯍꯥꯏꯔꯛꯂꯤꯕꯁꯤ, "ꯅꯪꯒꯤ ꯑꯁꯥꯎꯕꯁꯤꯕꯨ ꯍꯟꯊꯍꯟꯅꯕꯒꯤꯗꯃꯛꯇ ꯑꯩꯈꯣꯏꯅ ꯅꯪꯕꯨ ꯁꯥꯏꯀ꯭ꯔꯦꯇꯤꯁꯀꯤ ꯃꯅꯥꯛꯇ ꯄꯨꯗꯨꯅ ꯆꯠꯄꯅꯤ, ꯑꯗꯨꯒ ꯅꯪꯅ ꯃꯐꯝ ꯑꯗꯨꯗ ꯇꯦꯕꯜꯒ ꯂꯣꯏꯅ ꯊꯨꯒꯥꯏꯔꯝꯗꯨꯅ ꯂꯥꯛꯂꯤꯕꯅꯤꯅꯦ꯫" ꯃꯗꯨꯒꯤ ꯁꯣꯝ ꯅꯥꯀꯟꯗ ꯀ꯭ꯔꯤꯇꯤꯅ ꯍꯥꯏꯔꯛꯂꯤꯕꯗꯨꯅ, "ꯀꯔꯤꯕ? ꯑꯩꯒꯤ ꯑꯁꯥꯎꯕ ꯍꯟꯊꯅꯕꯅꯦꯕ? ꯅꯈꯣꯏꯅ ꯅꯄꯥꯝꯆꯥꯅ ꯇꯧꯔꯤꯕ ꯃꯑꯣꯡꯁꯤꯡ ꯑꯁꯤ ꯎꯔꯨꯕ ꯃꯇꯝꯗ ꯑꯩꯕꯨ ꯁꯥꯎꯔꯣꯏꯗꯕ꯭ꯔꯕ?" ꯇꯟꯖꯥꯗꯨꯗ ꯃꯈꯨꯔꯥ ꯑꯗꯨ ꯂꯥꯛꯏ, ꯑꯗꯨꯒ, "ꯏꯕꯦꯝꯃ, ꯅꯪꯕꯨ ꯑꯝꯇ ꯇꯞꯊꯧꯅꯦ꯫" ꯃꯗꯨꯒꯤ ꯃꯍꯥꯛꯀꯤ ꯅꯨꯄꯤꯅ ꯍꯥꯏꯔꯛꯂꯤꯕꯁꯤ, "ꯅꯪꯅ ꯃꯐꯝ ꯑꯗꯨꯗ ꯄꯨꯔꯤꯕꯁꯦ ꯑꯉꯥꯡ ꯑꯗꯨꯕꯨ ꯂꯥꯌꯦꯡꯒꯅꯤ ꯍꯥꯏꯗꯨꯅ ꯄꯨꯔꯤꯕ ꯅꯠꯇ꯭ꯔꯣ?" ꯃꯗꯨ ꯁꯣꯝ ꯅꯥꯀꯟꯗ ꯕꯤꯔꯥꯅ ꯍꯥꯏꯔꯛꯂꯤꯕꯁꯤꯅ, "ꯑꯉꯥꯡꯕꯨ ꯀꯩꯗꯧꯋꯦꯒꯦ? ꯑꯉꯥꯡ ꯀꯩꯝ ꯇꯧꯗꯦ꯫ ꯈ꯭ꯋꯥꯏꯗꯒꯤ ꯁꯥꯎꯒꯜꯂꯤꯕꯁꯦ ꯅꯪꯅꯤ꯫ ꯅꯪꯅ ꯑꯉꯥꯡ ꯑꯁꯤꯗ ꯇꯧꯕꯤꯔꯤꯕ ꯃꯌꯥꯝꯁꯤꯡ ꯑꯁꯤꯕꯨ ꯀꯔꯤꯅꯣ?" ꯃꯗꯨꯒꯤꯗꯤ ꯀ꯭ꯔꯤꯇꯤꯅ ꯍꯥꯏꯔꯛꯂꯤꯕꯁꯤꯅ, "ꯑꯉꯥꯡ ꯑꯃꯒꯤ ꯑꯣꯏꯇꯥꯔꯒꯗꯤ ꯃꯃꯥ ꯃꯄꯥ ꯑꯅꯤꯒꯤ ꯃꯔꯛꯇ ꯑꯃꯗꯤ ꯁ꯭ꯇ꯭ꯔꯤꯛ ꯑꯣꯏꯐꯝ ꯊꯣꯛꯏ꯫ ꯅꯪ ꯁ꯭ꯇ꯭ꯔꯤꯛ ꯑꯣꯏꯗꯕ ꯇꯥꯔꯒꯗꯤ ꯑꯩ ꯁ꯭ꯇ꯭ꯔꯤꯛ ꯑꯣꯏꯐꯝ ꯊꯣꯛꯇꯕ꯭ꯔꯣ?" ꯃꯗꯨꯒꯤꯗꯤ ꯃꯍꯥꯛꯀꯤ ꯅꯨꯄꯥꯅ ꯍꯥꯏꯔꯛꯂꯤꯕꯁꯤꯅ, "ꯅꯪꯅ ꯍꯥꯏꯗꯣ ꯌꯦꯡꯉꯨ, ꯁꯥꯟꯅꯕ ꯍꯥꯏꯕꯁꯤꯒ ꯃꯤꯑꯣꯏꯕꯒꯤ ꯄꯨꯟꯁꯤ ꯍꯥꯏꯕꯁꯤꯒ ꯃꯥꯟꯅꯗꯕꯅꯤ꯫ ꯁꯥꯟꯅꯕꯗꯗꯤ ꯅꯪꯅ ꯍꯥꯏꯔꯤꯕ ꯄꯣꯠ ꯑꯗꯨ ꯆꯠꯅꯕ ꯌꯥꯏ, ꯑꯗꯨꯕꯨ ꯃꯤꯑꯣꯏꯕꯒꯤ ꯄꯨꯟꯁꯤꯗꯗꯤ ꯃꯗꯨ ꯆꯠꯅꯗꯕꯅꯤ꯫" ꯃꯗꯨ ꯁꯣꯝ ꯅꯥꯀꯟꯗ ꯀ꯭ꯔꯤꯇꯤꯅ ꯍꯥꯏꯔꯛꯂꯤꯕꯁꯤꯅ, "ꯑꯩꯒꯤ ꯑꯣꯏꯅꯗꯤ ꯁꯥꯟꯅꯕ ꯑꯃꯁꯨꯡ ꯄꯨꯟꯁꯤ ꯑꯁꯦ ꯆꯞ ꯃꯥꯟꯅꯩ" ꯍꯥꯏꯗꯨꯅ ꯍꯥꯏꯔꯛꯈꯤ꯫ ꯃꯗꯨ ꯁꯣꯝ ꯅꯥꯀꯟꯗ ꯕꯤꯔꯥꯅ ꯑꯃꯨꯛ ꯍꯥꯏꯔꯛꯂꯤꯕꯁꯤꯅ, "ꯑꯩꯅ ꯍꯥꯏꯔꯤꯕꯁꯦ ꯅꯪꯒꯤ ꯀꯔꯤꯌꯔꯒꯤꯗꯃꯛꯇ ꯈꯜꯂꯒ ꯍꯥꯏꯔꯛꯂꯤꯕꯅꯤ꯫ ꯑꯩꯅ ꯍꯥꯏꯔꯤꯕ ꯃꯌꯥꯝꯁꯤꯡ ꯑꯁꯤ ꯅꯪꯅ ꯒ꯭ꯌꯥꯟ ꯑꯁꯨꯛ ꯌꯥꯝꯅ ꯇꯥꯗ꯭ꯔꯤꯕꯁꯤ ꯀꯔꯤꯒꯤꯅꯣ? ꯅꯪ ꯍꯌꯦꯡ ꯃꯥꯏꯊꯤꯔꯀꯥꯟꯗ ꯒ꯭ꯌꯥꯟ ꯇꯥꯗꯣꯔꯤꯕ꯭ꯔꯥ?" ꯃꯗꯨꯗ ꯁꯣꯝ ꯅꯥꯀꯟꯗ ꯃꯍꯥꯛꯀꯤ ꯅꯨꯄꯤꯗꯨꯁꯨ ꯀꯣꯆꯤ ꯑꯃ ꯀꯣꯠꯂꯗꯨꯅ ꯍꯥꯏꯔꯛꯂꯤꯕꯁꯤ, "ꯀꯔꯤꯕ? ꯅꯪꯅ ꯄꯥꯝꯂꯤꯕꯁꯨ ꯑꯩꯕꯨ ꯃꯥꯏꯊꯤꯕꯁꯤꯔꯥ?" ꯃꯗꯨ ꯁꯣꯝ ꯅꯥꯀꯟꯗ ꯕꯤꯔꯥꯅ, "ꯃꯗꯨꯒꯤ ꯋꯥꯗꯨ ꯅꯠꯇꯦꯃꯦ" ꯍꯥꯏꯗꯨꯅ ꯍꯥꯏꯔꯛꯈꯤ꯫ ꯃꯗ ꯁꯣꯝ ꯅꯥꯀꯟꯗ ꯑꯃꯨꯛ ꯃꯈꯨꯔꯥꯗꯨꯗ ꯑꯣꯟꯁꯤꯜꯂꯗꯨꯅ ꯃꯍꯥꯛꯅ ꯍꯥꯏꯔꯛꯂꯤꯕꯁꯤ, "ꯃꯥꯅ ꯑꯩꯕꯨ ꯃꯥꯏꯊꯤꯕ ꯄꯥꯝꯕꯒꯤ ꯃꯑꯣꯡꯅꯤꯅꯦ꯫" ꯃꯗ ꯃꯈꯨꯔꯥꯗꯨꯅ ꯑꯃꯨꯛ ꯍꯥꯏꯔꯛꯂꯤꯕꯁꯤꯅ, "ꯃꯥꯏꯁꯦ ꯋꯥ ꯃꯔꯤ ꯃꯔꯤ ꯉꯥꯡꯕ ꯃꯇꯝꯗ ꯁꯣꯏꯗꯨꯅ ꯌꯥꯎꯈꯤꯕ ꯑꯣꯏꯔꯝꯒꯅꯤ꯫ ꯐ꯭ꯂꯣꯗ ꯉꯥꯡꯕ ꯃꯇꯝꯗ ꯃꯍꯥꯛꯅ ꯉꯥꯡꯅꯤꯡꯕ ꯍꯦꯛꯇ ꯉꯥꯡꯕ ꯌꯥꯕ꯭ꯔꯣ?" ꯍꯥꯏꯗꯨꯅ ꯍꯥꯏꯔꯛꯏ꯫ "ꯃꯥꯒꯤ ꯃꯇꯧ ꯑꯁꯤꯗꯗꯤ ꯑꯩ ꯁꯣꯏꯗꯅ ꯑꯉꯥꯎꯕ ꯍꯥꯏꯕꯗꯨ ꯑꯣꯏꯔꯛꯂꯅꯤ" ꯍꯥꯏꯗꯨꯅ ꯍꯥꯏꯔꯛꯈꯤ꯫ ꯃꯗꯨꯗ ꯁꯣꯝ ꯅꯥꯀꯟꯗ ꯕꯤꯔꯥꯅ ꯑꯃꯨꯛ ꯍꯥꯏꯔꯛꯂꯤꯕꯁꯤꯅ, ꯅꯪ ꯑꯗꯨ ꯇꯧꯔꯅꯤ ꯈꯪꯕꯒꯤꯗꯃꯛꯇ ꯅꯠꯇ꯭ꯔꯣ ꯑꯩꯅ ꯅꯪꯕꯨ ꯁꯥꯏꯀ꯭ꯔꯦꯇꯤꯛꯁ ꯗꯣꯛꯇꯔ ꯑꯃꯒꯤ ꯃꯅꯥꯛꯇ ꯄꯨꯔꯤꯕꯗꯣ?" ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯀ꯭ꯔꯤꯇꯤꯁꯨ ꯁꯥꯎꯕꯅ ꯂꯣꯏꯕ ꯍꯥꯏꯕꯗꯨ ꯑꯣꯏꯈ꯭ꯔꯦ꯫ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯁꯣꯝ ꯅꯥꯀꯟꯗ ꯚꯤꯔꯥꯁꯨ ꯃꯍꯥꯛꯀꯤ ꯀꯣꯆ ꯑꯗꯨꯕꯨ ꯎꯅꯕ ꯂꯥꯛꯂꯝꯃꯤ꯫ ꯑꯗꯨꯒ ꯃꯍꯥꯛꯅ ꯍꯥꯏꯔꯛꯂꯤꯕꯁꯤ, "ꯇꯁꯦꯡꯅ ꯍꯥꯏꯕ ꯇꯥꯔꯒꯗꯤ ꯅꯨꯄꯤꯁꯤ ꯈꯪꯗꯣꯛꯄ ꯃꯇꯝꯗ ꯌꯥꯝꯅ ꯒ꯭ꯌꯥꯟ ꯇꯥꯗꯕ ꯍꯥꯏꯕꯗꯨ ꯑꯣꯏꯔꯤꯅꯤ꯫ ꯅꯨꯄꯤꯅ ꯄꯥꯝꯂꯤꯕꯁꯤꯕꯨ ꯀꯔꯤꯅꯣ ꯍꯥꯏꯕꯁꯤ ꯒ꯭ꯌꯥꯟ ꯇꯥꯗꯦ꯫" ꯃꯗꯨꯒꯤꯗꯤ ꯀꯣꯆ ꯑꯗꯨꯅ ꯍꯥꯏꯔꯛꯂꯤꯕꯁꯤꯅ, "ꯃꯋꯥ ꯑꯣꯏꯕꯁꯦ ꯌꯥꯝꯅ ꯋꯥꯕ ꯊꯕꯛꯅꯤ, ꯑꯗꯨꯒ ꯃꯗꯨꯁꯨ ꯁ꯭ꯄꯣꯔꯠꯁꯃꯦꯟ ꯑꯃꯒꯤ ꯅꯨꯄꯥ ꯑꯣꯏꯕꯁꯤ ꯌꯥꯝꯅ ꯐꯔꯛ ꯇꯥꯕ ꯍꯥꯏꯕꯗꯨ ꯑꯣꯏꯕꯅꯤ꯫ ꯑꯗꯨ ꯐꯔꯦ, ꯑꯇꯣꯞꯄ ꯂꯝꯕꯤ ꯄꯥꯝꯕꯩ ꯑꯃ ꯌꯦꯡꯂꯁꯤ꯫ ꯑꯥꯌꯨꯔꯕꯦꯗꯥ ꯍꯥꯏꯔꯤꯕꯁꯤꯅ ꯑꯁꯥꯎꯕ ꯑꯃꯁꯨꯡ ꯁ꯭ꯇ꯭ꯔꯦꯁ ꯂꯩꯕꯁꯦ ꯍꯟꯊꯅꯕꯒꯤꯗꯃꯛꯇ ꯍꯤꯗꯥꯛ ꯂꯩꯕꯅꯤ" ꯍꯥꯏꯗꯨꯅ ꯍꯥꯏꯔꯛꯈꯤ꯫ ꯃꯗꯨꯗ ꯁꯣꯝ ꯅꯥꯀꯟꯗ ꯚꯤꯔꯥꯅ ꯍꯥꯏꯔꯛꯂꯤꯕꯁꯤꯅ ꯃꯍꯥꯛ ꯑꯃꯨꯛ ꯍꯟꯅ ꯃꯐꯝ ꯑꯃꯠꯇꯗ ꯆꯠꯁꯤ ꯍꯥꯏꯕ ꯌꯥꯔꯔꯣꯏ ꯍꯥꯏꯗꯨꯅ ꯍꯥꯏꯔꯛꯈꯤ꯫ ꯃꯗꯨꯗ ꯁꯣꯝ ꯅꯥꯀꯟꯗ ꯀꯣꯆ ꯑꯗꯨꯅ ꯍꯥꯏꯔꯛꯂꯤꯕꯁꯤꯅ ꯃꯍꯥꯛꯄꯨ ꯃꯐꯝ ꯑꯃꯠꯇꯗ ꯄꯨꯗ꯭ꯔꯁꯨ ꯌꯥꯒꯅꯤ, ꯍꯤꯗꯥꯛ ꯑꯗꯨ ꯂꯧꯔꯒ ꯃꯉꯣꯟꯗ ꯄꯤꯖꯔꯒ ꯂꯣꯏꯔꯦ ꯍꯥꯏꯗꯨꯅ ꯍꯥꯏꯔꯛꯈꯤ꯫ ꯃꯇꯧ ꯑꯁꯨꯝꯅ ꯁꯣꯝ ꯅꯥꯀꯟꯗ ꯚꯤꯔꯥꯁꯨ ꯗꯥꯛꯇꯔ ꯖꯤ ꯍꯔꯤ ꯒꯣꯕꯤꯟ ꯍꯥꯏꯕ ꯑꯥꯌꯨꯔꯕꯦꯗꯥꯒꯤ ꯗꯣꯛꯇꯔ ꯑꯃꯒꯤ ꯃꯅꯥꯛꯇ ꯂꯥꯛꯂꯝꯃꯤ ꯑꯃꯁꯨꯡ ꯃꯥꯅ ꯃꯐꯝ ꯑꯗꯨꯗꯒꯤ ꯍꯤꯗꯥꯛꯁꯤꯡ ꯑꯗꯨ ꯂꯧꯔꯝꯃꯤ꯫ "ꯂꯨꯄꯥ 3,500 ꯄꯤꯔꯣ" ꯍꯥꯏꯗꯨꯅ ꯍꯥꯏꯔꯛꯈꯤ꯫ ꯑꯗꯨꯒ ꯃꯁꯤ ꯀꯝꯗꯧꯅ ꯆꯥꯗꯣꯔꯤꯕꯅꯣ ꯍꯥꯏꯗꯨꯅ ꯍꯪꯂꯛꯄ ꯃꯇꯝꯗ ꯃꯍꯥꯛꯅ ꯆꯥꯒꯗꯕ ꯀꯔꯤꯒꯨꯝꯕ ꯑꯆꯥꯄꯣꯠꯄꯨ ꯑꯣꯏꯔꯣ, ꯆꯥꯛꯄꯨ ꯑꯣꯏꯔꯣ, ꯃꯗꯨ ꯍꯦꯛꯇ ꯍꯥꯞꯄꯒ ꯄꯤꯖꯧ ꯍꯥꯏꯗꯨꯅ ꯍꯥꯏꯔꯛꯈꯤ꯫ ꯑꯗꯣ ꯗꯣꯛꯇꯔ, ꯃꯁꯤꯒꯤ ꯍꯤꯗꯥꯛ ꯑꯁꯤ ꯃꯇꯧ ꯀꯔꯝꯅ ꯊꯕꯛ ꯇꯧꯏ ꯍꯥꯏꯗꯨꯅ ꯍꯪꯂꯛꯄ ꯃꯇꯝꯗ ꯃꯗꯨꯒꯤꯗꯃꯛꯇ ꯆꯍꯤ 5ꯃꯨꯛꯇꯤ ꯂꯥꯏꯔꯤꯛ ꯇꯝꯗꯕ ꯌꯥꯔꯣꯏ ꯍꯥꯏꯗꯨꯅ ꯍꯥꯏꯔꯛꯏ꯫ ꯂꯥꯏꯔꯤꯛ ꯇꯝꯒꯦꯔꯣ ꯍꯥꯏꯗꯨꯅ ꯍꯪꯂꯛꯄ ꯃꯇꯝꯗ ꯌꯥꯅꯤ, ꯌꯥꯅꯤ ꯍꯥꯏꯗꯨꯅ ꯍꯥꯏꯔꯛꯏ꯫ ꯑꯁꯨꯝ ꯇꯧꯗꯨꯅ ꯃꯍꯥꯛꯅ ꯊꯣꯛꯂꯛꯄ ꯃꯇꯝꯗ ꯗꯣꯛꯇꯔ ꯑꯗꯨ ꯃꯤꯁꯛ ꯑꯃꯒ ꯋꯥꯔꯤ ꯁꯥꯟꯅꯩ꯫ ꯑꯗꯨꯒ ꯃꯤꯁꯛ ꯑꯗꯨꯅ ꯍꯥꯏꯔꯛꯂꯤꯕꯁꯤ, "ꯗꯣꯛꯇꯔꯁꯦ ꯑꯩ ꯉꯁꯤ ꯎꯏꯅꯤ" ꯍꯥꯏꯗꯨꯅ ꯍꯥꯏꯔꯛꯏ꯫ "ꯀꯥꯏꯗꯅꯣ?" ꯍꯥꯏꯗꯨꯅ ꯍꯪꯂꯛꯄ ꯃꯇꯝꯗ "ꯂꯥꯏꯁꯪꯗꯅꯤ" ꯍꯥꯏꯗꯨꯅ ꯍꯥꯏꯔꯛꯈꯤ꯫ ꯃꯗꯨ ꯗꯣꯛꯇꯔ ꯑꯗꯨꯅ ꯍꯥꯏꯔꯛꯂꯤꯕꯁꯤꯅ, "ꯑꯩꯗꯤ ꯅꯨꯡꯇꯤꯒꯤ ꯊꯕꯛ ꯑꯃ ꯍꯧꯔꯝꯗꯥꯏ ꯃꯇꯝ ꯈꯨꯗꯤꯡꯃꯛꯇ ꯂꯥꯏ ꯈꯨꯔꯨꯝꯕ ꯑꯗꯨꯃꯛ ꯆꯠꯄꯅꯤ" ꯍꯥꯏꯗꯨꯅ ꯍꯥꯏꯔꯛꯈꯤ꯫ ꯃꯇꯥꯡ ꯑꯁꯤ ꯃꯌꯥꯝ ꯃꯨꯟꯅ ꯅꯤꯡꯁꯤꯡꯍꯧꯕꯤꯌꯨ, ꯃꯔꯝꯗꯤ ꯃꯁꯤ ꯋꯥꯔꯤ ꯂꯥꯛꯇꯣꯔꯤꯕꯅꯤ꯫ ꯃꯇꯧ ꯑꯁꯨꯝꯅ ꯚꯤꯔꯥꯁꯨ ꯃꯐꯝ ꯑꯗꯨꯗ ꯍꯤꯗꯥꯛ ꯑꯗꯨ ꯄꯨꯗꯨꯅ ꯂꯥꯛꯂꯤ, ꯑꯗꯨꯒ ꯃꯌꯨꯝꯗ ꯃꯍꯥꯛꯀꯤ ꯅꯨꯄꯤꯅ ꯆꯥꯅ ꯊꯛꯅꯕꯁꯤꯡ ꯑꯗꯨꯗ ꯍꯤꯗꯥꯛ ꯑꯗꯨ ꯍꯥꯞꯂ ꯍꯥꯞꯂꯗꯨꯅ ꯄꯤꯖꯕ ꯍꯧꯔꯛꯈ꯭ꯔꯦ꯫ ꯃꯗꯨꯒꯤꯗꯤ ꯁꯣꯝ ꯅꯥꯀꯟꯗꯅ ꯑꯣꯐꯤꯁꯇꯅ ꯃꯍꯥꯛꯀꯤ ꯀꯣꯆ ꯑꯗꯨ ꯂꯥꯛꯇꯨꯅ ꯍꯥꯏꯔꯛꯂꯤꯕꯁꯤ, "ꯀ꯭ꯔꯤꯇꯤ, ꯑꯩꯅ ꯍꯥꯏꯔꯤꯕꯁꯤ ꯂꯥꯟꯅꯗꯤ ꯈꯟꯒꯅꯨ, ꯑꯗꯨꯒ ꯑꯉꯥꯡ ꯑꯁꯤ ꯍꯧꯖꯤꯛꯀꯤ ꯆꯍꯤ ꯃꯇꯥꯡ ꯑꯁꯤꯗ ꯇ꯭ꯔꯦꯅꯤꯡ ꯄꯤꯕꯁꯤꯅ ꯌꯥꯝꯅ ꯐꯩ" ꯍꯥꯏꯗꯨꯅ ꯍꯥꯏꯔꯛꯏ꯫ ꯃꯗꯨ ꯁꯣꯝ ꯅꯥꯀꯟꯗ ꯀ꯭ꯔꯤꯇꯤꯅ ꯑꯃꯨꯛ ꯍꯥꯏꯔꯛꯂꯤꯕꯁꯤꯅ, "ꯑꯩꯒꯤ ꯅꯨꯄꯥꯅꯗꯤ ꯃꯁꯤ ꯋꯥꯐꯝ ꯑꯁꯤ ꯌꯥꯗꯦ" ꯍꯥꯏꯗꯨꯅ ꯍꯥꯏꯔꯛꯈꯤ꯫ "ꯑꯩꯅ ꯍꯥꯏꯔꯤꯁꯦ ꯂꯥꯟꯅꯗꯤ ꯂꯧꯒꯅꯨ, ꯑꯗꯨꯕꯨ ꯅꯪꯒꯤ ꯅꯨꯄꯥꯗꯨ ꯂꯥꯏꯔꯤꯛ ꯂꯥꯏꯁꯨ ꯍꯩꯇꯕꯅ ꯃꯔꯝ ꯑꯣꯏꯗꯨꯅ ꯃꯁꯤꯒꯤ ꯋꯥꯐꯝ ꯑꯁꯤ ꯃꯍꯥꯛꯄꯨ ꯅꯤꯡꯊꯤꯅ ꯒ꯭ꯌꯥꯟ ꯇꯥꯍꯟꯕ ꯗꯔꯀꯥꯔ ꯑꯣꯏ" ꯍꯥꯏꯗꯨꯅ ꯍꯥꯏꯔꯛꯏ꯫ ꯑꯁꯨꯝ ꯇꯧꯗꯅ ꯃꯍꯥꯛꯀꯤ ꯗꯥꯏꯠꯁꯤꯡ ꯑꯗꯨꯗ ꯍꯤꯗꯥꯛ ꯑꯗꯨ ꯑꯁꯨꯝ ꯑꯁꯨꯝ ꯌꯥꯜꯂꯗꯨꯅ ꯄꯤꯊꯛꯄꯅ ꯃꯔꯝ ꯑꯣꯏꯗꯨꯅ ꯁꯪꯒꯣꯝ ꯊꯛꯄ ꯃꯇꯝꯗꯁꯨ ꯁꯪꯒꯣꯝ ꯑꯗꯨ ꯃꯍꯥꯎ ꯑꯃ ꯆꯦꯟꯖ ꯇꯧꯔꯛꯈꯤ꯫ ꯑꯣꯔꯒꯥꯅꯤꯛ ꯑꯣꯏꯕꯒꯤ ꯇꯧꯔꯤ ꯑꯣꯏꯔꯝꯒꯅꯤ ꯍꯥꯏꯗꯨꯅ ꯁꯣꯝ ꯅꯥꯀꯟꯗ ꯕꯤꯔꯥꯖꯁꯨ ꯑꯗꯨꯃꯛ ꯍꯥꯏꯖꯔꯝꯃꯤ꯫ ꯑꯗꯨꯒ ꯁꯣꯝ ꯅꯥꯀꯟꯗ ꯇ꯭ꯔꯦꯅꯤꯡ ꯇꯧꯕ ꯃꯇꯝꯗꯁꯨ ꯀ꯭ꯔꯤꯇꯤꯁꯤ ꯃꯁꯥꯁꯤ ꯏꯅꯨꯡ ꯅꯨꯡꯉꯥꯏꯇꯕ, ꯏꯆꯣꯛ ꯆꯣꯛꯊꯕꯒꯤ ꯃꯑꯣꯡ ꯑꯃ ꯃꯉꯣꯟꯗ ꯑꯦꯛꯁꯄꯤꯔꯤꯌꯦꯟꯁ ꯇꯧꯕ ꯍꯧꯔꯛꯈꯤ꯫ ꯃꯈꯣꯏꯒꯤ ꯃꯈꯨꯔꯥ ꯑꯗꯨꯗ ꯆꯥꯛ ꯄꯤꯖꯕ ꯃꯇꯝꯗꯁꯨ ꯄꯨꯈꯝ ꯑꯣꯟꯅꯔꯦ ꯍꯥꯏꯗꯨꯅ ꯄꯨꯈꯝ ꯑꯗꯨ ꯁꯦꯟꯗꯣꯛꯏ꯫ ꯀꯔꯤꯒꯤꯅꯣ ꯍꯥꯏꯗꯨꯅ ꯍꯪꯉꯛꯄ ꯃꯇꯝꯗ, ꯃꯁꯤꯒꯤ ꯄꯨꯈꯝ ꯑꯁꯤꯗꯤ ꯑꯩꯈꯣꯏ ꯏꯃꯨꯡ ꯃꯅꯨꯡꯒꯤ ꯄꯨꯈꯝꯅꯤ ꯍꯥꯏꯗꯨꯅ ꯋꯥ ꯑꯗꯨꯕꯨ ꯊꯩꯗꯣꯛꯂꯝꯃꯤ꯫ ꯇꯁꯦꯡꯅ ꯍꯥꯏꯕ ꯇꯥꯔꯒꯗꯤ, ꯑꯥꯌꯨꯔꯕꯦꯗꯤꯛꯀꯤ ꯗꯣꯛꯇꯔ ꯑꯗꯨꯅ ꯀꯣꯆ ꯑꯗꯨꯅ ꯍꯤꯗꯥꯛ ꯑꯗꯨꯕꯨ ꯕꯤꯔꯥꯗ ꯄꯤꯈꯤꯅꯕꯒꯤꯗꯃꯛꯇ ꯁꯤꯟꯅꯈꯤꯕꯅꯤ꯫ ꯃꯍꯥꯛꯀꯤ ꯂꯥꯡ ꯉꯥꯛꯇꯅꯤ ꯊꯥꯛꯂꯤꯕꯁꯤ꯫ ꯑꯁꯨꯝ ꯇꯧꯗꯨꯅ ꯅꯨꯃꯤꯗꯥꯡꯗ ꯍꯤꯗꯥꯛ ꯑꯗꯨ ꯍꯥꯞꯀꯦ ꯇꯧꯕ ꯃꯇꯝ ꯑꯗꯨꯗ ꯇꯟꯖꯥꯗꯨꯗ ꯃꯈꯨꯔꯥ ꯑꯗꯨ ꯂꯥꯛꯈꯤ꯫ ꯑꯗꯨꯒ ꯀꯔꯤ ꯊꯛꯂꯤꯕꯅꯣ ꯍꯥꯏꯗꯨꯅ ꯍꯪꯉꯛꯄ ꯃꯇꯝꯗ, ꯄꯨꯛ ꯅꯨꯡꯉꯥꯏꯇꯕꯒꯤ ꯊꯛꯀꯦ ꯇꯧꯕꯅꯤ ꯍꯥꯏꯗꯨꯅ ꯍꯥꯏꯔꯛꯈꯤ꯫ ꯃꯗꯨꯗ ꯃꯍꯥꯛꯀꯤ ꯃꯈꯨꯔꯥ ꯑꯗꯨꯁꯨ ꯑꯩꯁꯨ ꯄꯨꯛ ꯌꯥꯝꯅ ꯅꯨꯡꯉꯥꯏꯇꯦꯅꯦ ꯍꯥꯏꯗꯨꯅ ꯃꯍꯥꯛꯅ ꯁꯪꯒꯣꯝ ꯑꯗꯨ ꯑꯃꯨꯛ ꯊꯛꯈꯤ꯫ ꯀ꯭ꯔꯤꯇꯤꯁꯨ ꯂꯝꯖꯦꯟ ꯆꯦꯟꯕ ꯃꯇꯝꯗ ꯃꯍꯥꯛ ꯌꯥꯝꯅ ꯇꯣꯏꯅ ꯇꯣꯏꯅ ꯋꯥꯔꯛꯈꯤ ꯑꯃꯁꯨꯡ ꯁꯣꯝ ꯅꯥꯀꯟꯗ ꯔꯥꯖꯤꯗ ꯇ꯭ꯔꯦꯅꯤꯡ ꯄꯤꯕ ꯃꯇꯝꯗ ꯔꯥꯖꯤꯅ ꯋꯥꯔꯦ ꯍꯥꯏꯕ ꯃꯇꯝꯗ ꯃꯍꯥꯛꯀꯤ ꯀꯣꯆ ꯑꯗꯨ ꯌꯥꯝꯅ ꯁꯥꯎꯈꯤ꯫ ꯃꯇꯧꯗꯨꯗ ꯔꯥꯖꯤꯅ ꯍꯥꯏꯔꯛꯂꯤꯕꯁꯤ, ꯇ꯭ꯔꯦꯅꯤꯡ ꯑꯁꯤ ꯅꯨꯄꯥꯒ ꯇꯧꯕꯅ ꯃꯔꯝ ꯑꯣꯏꯗꯨꯅ ꯑꯩꯁꯦ ꯌꯥꯝꯅ ꯀꯟꯅ ꯄꯥꯡꯒꯜ ꯄꯨꯊꯣꯛꯄ ꯉꯝꯗꯕꯅꯤ ꯍꯥꯏꯗꯨꯅ ꯍꯥꯏꯔꯛꯏ꯫ ꯑꯗꯨꯒ ꯁꯣꯝ ꯅꯥꯀꯟꯗ ꯀꯣꯆ ꯑꯗꯨꯅ ꯍꯥꯏꯔꯛꯂꯤꯕꯁꯤꯅ, ꯀ꯭ꯔꯤꯇꯤꯅ ꯃꯍꯥꯛꯀꯤ ꯄ꯭ꯔꯦꯛꯇꯤꯁ ꯇꯧꯕꯁꯤ ꯃꯍꯥꯛꯀꯤ ꯅꯨꯄꯥꯒ ꯂꯣꯏꯅꯅ ꯇꯧꯕꯅꯤꯅ, ꯅꯨꯄꯥꯒ ꯇꯧꯕꯅ ꯃꯔꯝ ꯑꯣꯏꯗꯨꯅ ꯃꯍꯥꯛ ꯑꯁꯤ ꯌꯥꯝꯅ ꯀꯜꯂꯤꯕꯅꯤ ꯍꯥꯏꯗꯨꯅ ꯍꯥꯏꯔꯛꯏ꯫ ꯅꯪ ꯗꯤꯜꯂꯤꯗ ꯆꯠꯅꯤꯡꯂꯤꯕ꯭ꯔꯥ ꯅꯠꯇ꯭ꯔꯒꯅ ꯆꯠꯅꯤꯡꯗ꯭ꯔꯤꯕ꯭ꯔꯥ ꯍꯥꯏꯗꯨꯅ ꯃꯥꯅ ꯃꯍꯥꯛꯀꯤ ꯁꯥꯇ꯭ꯔꯗꯨꯕꯨ ꯊꯧꯖꯤꯜꯂꯝꯃꯤ꯫ ꯃꯗꯨꯒꯤꯗꯤ ꯁꯣꯝ ꯅꯥꯀꯟꯗ ꯅꯣꯡꯃꯗꯤ ꯕꯤꯔꯥꯅ ꯆꯥꯛ ꯊꯣꯡꯗꯨꯅ ꯗꯤꯜꯂꯤꯒꯤ ꯃꯇꯝ ꯑꯗꯨꯗ ꯃꯐꯝ ꯑꯗꯨꯗ ꯃꯍꯥꯛꯀꯤ ꯅꯨꯄꯤꯗꯨ ꯂꯥꯛꯈꯤ꯫ ꯃꯍꯥꯛꯀꯤ ꯅꯨꯄꯤꯅ ꯑꯆꯥ ꯂꯩꯕ꯭ꯔꯥ, ꯃꯍꯥꯛ ꯑꯁꯤ ꯆꯥꯛꯀ ꯆꯥꯎ ꯌꯥꯗꯦꯅꯦ ꯍꯥꯏꯗꯨꯅ ꯆꯪꯉꯛꯈꯤ꯫ ꯃꯗꯨꯒꯤꯗꯤ ꯀꯧꯇꯥ ꯑꯃꯗ ꯆꯦ ꯃꯆꯦꯠ ꯃꯆꯦꯠꯇ ꯀꯔꯤ ꯀꯔꯤꯅꯣ ꯃꯌꯥꯝ ꯑꯃ ꯌꯣꯝꯗꯨꯅ ꯂꯩꯕꯒꯤ ꯃꯇꯧ ꯑꯗꯨ ꯎꯔꯨꯕ ꯃꯇꯝꯗ, ꯃꯁꯤꯕꯨ ꯀꯩꯅꯣ ꯍꯥꯏꯗꯨꯅ ꯍꯪꯉꯛꯈꯤ꯫ ꯇꯁꯦꯡꯅ ꯍꯥꯏꯕ ꯇꯥꯔꯒꯗꯤ ꯍꯤꯗꯥꯛ ꯑꯗꯨꯅꯤ꯫ ꯃꯗꯨ ꯃꯍꯥꯛꯀꯤ ꯅꯨꯄꯥꯅ ꯍꯥꯏꯔꯛꯂꯤꯕꯁꯤ, ꯃꯁꯤ ꯍꯤꯗꯥꯛꯅꯤ, ꯑꯉꯥꯡ ꯑꯁꯤ ꯌꯥꯝꯅ ꯇꯣꯏꯅ ꯇꯣꯏꯅ ꯅꯥꯒꯟꯕꯅ ꯃꯔꯝ ꯑꯣꯏꯗꯨꯅ ꯏꯝꯃ꯭ꯌꯨꯅꯤꯇꯤꯒꯤꯗꯃꯛꯇ ꯑꯩꯅ ꯍꯤꯗꯥꯛ ꯑꯁꯤ ꯂꯧꯔꯛꯈꯤꯕꯅꯤ ꯍꯥꯏꯗꯨꯅ ꯍꯥꯏꯔꯛꯏ꯫ ꯑꯗꯨꯕꯨ ꯃꯁꯤꯒꯤ ꯆꯐꯨ ꯑꯁꯤꯗ ꯊꯝꯃꯤꯁꯦ ꯀꯩꯒꯤꯅꯣ ꯍꯥꯏꯗꯨꯅ ꯍꯪꯉꯛꯄ ꯃꯇꯝꯗ, ꯃꯄꯥꯟꯗꯗꯤ ꯀꯛꯆꯦꯡ ꯏꯟꯒꯅꯤꯅ ꯊꯝꯂꯤꯕꯅꯤ ꯍꯥꯏꯗꯨꯅ ꯃꯥꯅ ꯃꯍꯥꯛꯀꯤ ꯅꯨꯄꯤꯗꯨꯗ ꯍꯥꯏꯖꯤꯜꯂꯝꯃꯤ꯫ ꯇꯧꯕꯇꯕꯨ ꯃꯍꯥꯛꯀꯤ ꯅꯨꯄꯤꯗꯨꯁꯨ ꯊꯥꯖꯔꯗꯨꯅ ꯑꯗꯨꯃꯛ ꯆꯠꯈꯤ꯫ ꯃꯗꯨꯒꯤꯗꯤ ꯁꯣꯝ ꯅꯥꯀꯟꯗ ꯃꯍꯥꯛꯅ ꯆꯪꯉꯛꯄ ꯃꯇꯝꯗ ꯃꯆꯥꯅꯨꯄꯤꯒ ꯃꯍꯥꯛꯀ ꯍꯔꯥꯎ ꯇꯌꯥꯝꯅ ꯃꯃꯥꯗꯨꯒ ꯁꯥꯟꯅꯗꯨꯅ ꯂꯩꯕꯒꯤ ꯃꯇꯧ ꯑꯗꯨ ꯎꯔꯨꯕ ꯃꯇꯝꯗ, ꯃꯍꯥꯛꯅ ꯀꯣꯆꯇ ꯐꯣꯟ ꯇꯧꯗꯨꯅ, "ꯀꯣꯆ, ꯅꯪꯒꯤ ꯍꯤꯗꯥꯛ ꯑꯗꯨ ꯃꯊꯧ ꯇꯧꯔꯦ" ꯍꯥꯏꯗꯨꯅ ꯍꯥꯏꯔꯛꯈꯤ꯫